Good morning. North East ꯋꯤꯟꯗꯣꯒꯤ news ꯑꯦꯅꯥꯂꯤꯁꯤꯁꯇ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯅꯈꯤꯕ ꯄꯥꯎꯆꯦꯁꯤꯡꯗ ꯌꯥꯎꯕ ꯃꯔꯨꯑꯣꯏꯕ ꯄꯥꯎ ꯈꯔ ꯈꯟꯅ ꯅꯩꯅꯖꯅꯕꯒꯤꯗꯃꯛꯇ ꯑꯩꯈꯣꯏꯒꯤ ꯁ꯭ꯇꯨꯗꯤꯑꯣꯁꯤꯗ ꯂꯦꯡꯁꯤꯟꯗꯨꯅ ꯂꯩꯕꯤꯔꯤꯕꯁꯤ ꯑꯣꯖꯥ ꯋꯥꯡꯈꯦꯝꯆꯥ ꯁ꯭ꯌꯥꯝꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥꯅꯤ꯫ ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ, ꯑꯣꯖꯥ꯫ ꯊꯥꯒꯠꯆꯔꯤ꯫ ꯑꯣꯖꯥ, ꯑꯍꯥꯟꯕꯗ ꯂꯥꯛꯆꯅꯤꯡꯕꯁꯦ ꯑꯩꯈꯣꯏꯒꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯤꯇꯤꯡ ꯇꯔꯦꯠ ꯂꯩꯒꯗꯕ ꯕꯖꯦꯠ ꯃꯤꯐꯝ ꯍꯧꯗꯣꯛꯈ꯭ꯔꯦ ꯍꯥꯏꯕꯁꯤꯅ ꯉꯁꯤꯒꯤ ꯄꯥꯎꯆꯦ ꯑꯌꯥꯝꯕꯒꯤ ꯍꯦꯗꯂꯥꯏꯟ ꯑꯣꯏꯅꯔꯤ꯫ ꯄꯥꯎ ꯑꯁꯤꯒ ꯃꯔꯤ ꯂꯩꯅꯅ, ꯑꯩꯈꯣꯏꯒꯤ ꯕꯖꯦꯠ ꯁꯦꯁꯟ ꯑꯁꯤꯒ ꯃꯔꯤ ꯂꯩꯅꯅ ꯇꯣꯉꯥꯟ ꯇꯣꯉꯥꯟꯕ ꯋꯥꯐꯝ, CMꯅ ꯐꯣꯡꯗꯣꯛꯈꯤꯕ ꯋꯥꯐꯝꯗ ꯁꯦꯟꯇꯔꯅ ꯀ꯭ꯔꯣꯔ 2,198ꯒꯤ ꯁ꯭ꯄꯦꯁꯦꯜ ꯄꯦꯀꯦꯖ ꯄꯤꯔꯛꯈꯤ, ꯑꯗꯨꯒ IDPꯁꯤꯡꯒꯤ ꯔꯤꯍꯦꯕꯤꯂꯤꯇꯦꯁꯟ ꯃꯊꯧ ꯇꯥꯕꯁꯤꯡ ꯃꯇꯦꯡ ꯄꯤꯅꯅꯕ ꯂꯨꯄꯥ ꯀꯣꯇꯤ 734 ꯍꯥꯞꯂꯦ ꯍꯥꯏꯕ ꯋꯥꯐꯝꯁꯨ ꯐꯣꯡꯗꯣꯛꯂꯤ꯫ ꯑꯗꯨꯒ ꯑꯩꯈꯣꯏꯒꯤ ꯃꯔꯨꯑꯣꯏꯅ ꯗꯤꯄ꯭ꯌꯨꯇꯤ CM Nemcha Kipgen ꯌꯥꯎꯅ ꯀꯨꯀꯤꯒꯤ MLA ꯇꯔꯨꯛ ꯚꯔꯆꯨꯋꯦꯜ ꯑꯣꯏꯅ ꯑꯦꯁꯦꯝꯕ꯭ꯂꯤ ꯁꯦꯁꯟ ꯑꯁꯤꯗ ꯁꯔꯨꯛ ꯌꯥꯈ꯭ꯔꯦ ꯍꯥꯏꯕ ꯇꯣꯉꯥꯟ ꯇꯣꯉꯥꯟꯕ ꯋꯥꯐꯝꯁꯨ ꯌꯥꯎꯔꯦ, ꯑꯣꯖꯥ꯫ ꯑꯩꯈꯣꯏꯒꯤ ꯕꯖꯦꯠ ꯁꯦꯁꯟ ꯑꯁꯤꯗ ꯑꯩꯈꯣꯏꯒꯤ ꯇꯣꯉꯥꯟ ꯇꯣꯉꯥꯟꯕ ꯄꯦꯀꯦꯖ ꯀꯌꯥ ꯂꯥꯎꯊꯣꯛꯄ, ꯑꯗꯨꯒ ꯑꯩꯈꯣꯏꯒꯤ ꯗꯤꯄ꯭ꯌꯨꯇꯤ CMꯅ ꯑꯩꯈꯣꯏꯒꯤ ꯅꯦꯝꯆꯥ ꯀꯤꯞꯒꯦꯟ ꯈꯣꯏ, ꯑꯗꯨꯒ MLA ꯇꯔꯨꯛ ꯌꯥꯎꯅ ꯚꯔꯆꯨꯋꯦꯜ ꯑꯣꯏꯅ ꯑꯦꯁꯦꯝꯕ꯭ꯂꯤ ꯁꯦꯁꯟꯁꯤꯗ ꯌꯥꯎꯈꯤꯕꯁꯦ, ꯑꯣꯖꯥ, ꯀꯃꯥꯏꯅ ꯌꯦꯡꯕ ꯌꯥꯏ? ꯑꯣꯖꯥꯒꯤ ꯑꯣꯏꯅ ꯑꯍꯥꯟꯕ ꯐꯣꯡꯗꯣꯛꯄꯤꯌꯨ, ꯑꯣꯖꯥ꯫ ꯑꯩ ꯅꯣꯔꯠ ꯏꯁ ꯋꯤꯟꯗꯣꯒꯤ ꯑꯩꯈꯣꯏꯒꯤ ꯑꯦꯅꯥꯂꯥꯏꯁꯤꯁ ꯇꯥꯕꯤꯔꯕ ꯄꯨꯝꯅꯃꯛ ꯀꯣꯛ ꯅꯣꯟꯖꯔꯤ꯫ ꯑꯩ ꯊꯝꯖꯒꯦ꯫ ꯀꯩꯅꯣꯅꯤ, ꯑꯩꯈꯣꯏꯒꯤ ꯕꯖꯦꯠ ꯁꯦꯁꯟꯒꯤ ꯃꯤꯐꯝ ꯀꯣ, ꯑꯩꯈꯣꯏꯒꯤ ꯃꯥꯒꯤ ꯁꯨꯝ ꯑꯩꯈꯣꯏꯒꯤ ꯆꯠꯊꯔꯛꯄꯒꯤ ꯑꯩꯈꯣꯏ ꯀꯥꯜꯂꯒ ꯆꯠꯄ ꯌꯥꯗꯕꯅꯤ꯫ ꯑꯗꯨꯅ ꯑꯗꯨꯒꯤ ꯕꯖꯦꯠ ꯁꯦꯁꯟ ꯑꯁꯤ ꯑꯩꯈꯣꯏ ꯐꯝꯕ ꯍꯧꯈ꯭ꯔꯦ꯫ ꯑꯗꯨꯗ ꯌꯥꯝ ꯅꯨꯡꯉꯥꯏꯇꯕ ꯑꯃꯗꯤ ꯀꯔꯤꯅꯣ ꯍꯥꯏꯕꯗ, ꯑꯩꯈꯣꯏꯒꯤ ꯃꯅꯤꯄꯨꯔꯗ ꯑꯩꯈꯣꯏꯒꯤ ꯄꯣꯄꯨꯂꯔ ꯑꯩꯈꯣꯏꯒꯤ ꯒꯚꯔꯟꯃꯦꯟ ꯑꯃ ꯑꯩꯈꯣꯏꯒꯤ ꯐꯣꯔꯝ ꯇꯧꯕ ꯇꯥꯔꯒꯁꯨ, ꯑꯗꯨꯒ ꯑꯩꯈꯣꯏꯒꯤ ꯏꯟꯗꯤꯌꯥꯟ ꯀꯟꯁꯇꯤꯇ꯭ꯌꯨꯁꯟꯅ ꯄꯤꯔꯤꯕ ꯃꯥꯒꯤ ꯆꯠꯅ ꯄꯊꯥꯞ ꯀꯩꯀꯩ ꯃꯇꯨꯡ ꯏꯟꯅ ꯃꯁꯤꯒꯤ ꯑꯩꯈꯣꯏꯒꯤ ꯃꯥꯒꯤ ꯏꯟꯗꯤꯌꯥꯟ ꯀꯟꯁꯇꯤꯇ꯭ꯌꯨꯁꯟꯒꯤ ꯑꯥꯔꯇꯤꯀꯜ 164 ꯀ꯭ꯂꯣꯖ Aꯒꯤ ꯃꯇꯨꯡ ꯏꯟꯅ ꯑꯩꯈꯣꯏꯒꯤ ꯃꯥꯅ ꯁꯔꯀꯥꯔ ꯑꯁꯤꯒꯤ ꯑꯩꯈꯣꯏꯒꯤ ꯃꯥꯒꯤ ꯂꯩꯐꯝ ꯊꯣꯛꯄꯁꯤ ꯑꯩꯈꯣꯏꯒꯤ ꯁ꯭ꯇꯔꯦꯡꯁꯤ ꯑꯩꯈꯣꯏꯒꯤ 12ꯅꯦꯕ꯫ ꯑꯗꯨꯕꯨ ꯑꯗꯨ ꯁꯨꯗꯅ ꯍꯦꯛꯇ ꯑꯩꯈꯣꯏꯒꯤ ꯃꯤꯅꯤꯁꯇꯔ ꯑꯩꯈꯣꯏꯒꯤ ꯃꯣꯏꯒꯤ ꯃꯉꯥꯈꯛ ꯑꯩꯈꯣꯏꯒꯤ ꯋꯥꯁꯛ ꯂꯧꯔꯒ ꯆꯤꯐ ꯃꯤꯅꯤꯁꯇꯔ ꯌꯥꯎꯅ ꯑꯇꯩ ꯂꯦꯝꯍꯧꯔꯤꯕ ꯑꯩꯈꯣꯏꯒꯤ ꯇꯔꯦꯠꯀꯁꯦ ꯑꯩꯈꯣꯏꯒꯤ ꯂꯧꯗꯅ, ꯑꯩꯈꯣꯏꯒꯤ ꯍꯥꯞꯇꯅꯀꯣ, ꯑꯗꯨꯝ ꯂꯩꯉꯥꯛ ꯑꯃ ꯁꯦꯝꯖꯤꯟꯈꯤꯕꯅꯦꯕ꯫ ꯑꯗꯨꯅ ꯃꯁꯤꯃꯛꯅ ꯑꯩꯈꯣꯏꯒꯤ ꯄꯣꯄꯨꯂꯔ ꯒꯚꯔꯟꯃꯦꯟ ꯍꯥꯏꯕꯁꯤꯗꯤ ꯑꯩꯈꯣꯏꯒꯤ ꯃꯥꯒꯤ ꯂꯩꯉꯥꯛ ꯑꯗꯨꯒꯤ ꯑꯩꯈꯣꯏ ꯀꯩꯅꯣꯁꯤꯒꯤ ꯑꯩꯈꯣꯏ ꯃꯅꯤꯄꯨꯔꯒꯤ ꯑꯩꯈꯣꯏ ꯉꯥꯛ ꯁꯦꯟꯕ ꯂꯩꯕꯥꯛ ꯊꯕꯛ ꯇꯧꯕꯒꯤ ꯄꯨꯗꯣꯔꯤꯕꯅꯦꯕ꯫ ꯑꯗꯨꯒꯨꯝꯕ ꯏꯟꯗꯤꯌꯥꯟ ꯀꯟꯁꯇꯤꯇ꯭ꯌꯨꯁꯟꯅ ꯄꯤꯔꯤꯕ ꯑꯩꯈꯣꯏꯒꯤ ꯄꯨꯝꯅꯃꯛꯁꯦ ꯑꯩꯈꯣꯏꯒꯤ ꯅꯥꯊꯩꯕ ꯍꯥꯏꯔꯀꯥꯟꯗ ꯂꯩꯉꯥꯛ ꯑꯃ ꯃꯃꯤꯡꯗꯒꯤ ꯁꯦꯝꯕ ꯀꯥꯟꯗ ꯑꯦꯁꯦꯝꯕ꯭ꯂꯤ ꯑꯩꯈꯣꯏ ꯁꯦꯁꯟ ꯑꯁꯦ ꯑꯩꯈꯣꯏꯒꯤ ꯃꯥꯒꯤ ꯃꯇꯝ ꯃꯥꯒꯤ ꯁꯦꯗꯨꯜꯗꯨ ꯃꯥꯒꯤ ꯀꯥꯏꯗꯅ ꯂꯥꯛꯄꯅꯤꯅ ꯄꯥꯡꯊꯣꯛꯇ ꯌꯥꯗ ꯄꯥꯡꯊꯣꯛꯄꯅꯦꯕ꯫ ꯑꯗ ꯍꯧꯖꯤꯛꯇꯤ ꯑꯩꯈꯣꯏꯒꯤ ꯃꯤꯅꯤꯁꯇꯔ ꯃꯣꯏꯒꯤ ꯆꯤꯐ ꯃꯤꯅꯤꯁꯇꯔ ꯌꯥꯎꯅ ꯃꯣꯏꯒꯤ ꯃꯉꯥꯗꯨꯗ ꯑꯩꯈꯣꯏ ꯄꯣꯔꯠꯐꯣꯂꯤꯑꯣ ꯌꯦꯟꯊꯣꯛꯈ꯭ꯔꯦ꯫ ꯂꯦꯝꯍꯧꯔꯕ ꯃꯌꯥꯝ ꯑꯗꯨ ꯆꯤꯐ ꯃꯤꯅꯤꯁꯇꯔꯅ ꯄꯣꯔꯠꯐꯣꯂꯤꯑꯣꯗꯨ ꯄꯥꯏꯔꯦ꯫ ꯑꯗꯨꯅꯗꯤ ꯆꯤꯐ ꯃꯤꯅꯤꯁꯇꯔꯗꯨꯁꯨ ꯑꯩꯈꯣꯏ ꯑꯋꯥꯕ ꯑꯃ ꯑꯣꯏꯔꯦ꯫ ꯑꯗꯨ ꯁꯤꯒꯤ ꯃꯔꯛꯁꯤꯗ ꯑꯦꯁꯦꯝꯕ꯭ꯂꯤ ꯁꯦꯁꯟ ꯑꯁꯤ ꯐꯝꯗ ꯌꯥꯗꯅ ꯑꯩꯈꯣꯏꯒꯤ ꯁꯦꯗꯨꯜꯒꯤ ꯃꯥꯒꯤ ꯑꯩꯈꯣꯏ ꯐꯝꯃꯤꯅꯤ꯫ ꯑꯗꯩꯗ ꯌꯥꯝꯅ ꯑꯩꯈꯣꯏ ꯁꯤꯗ ꯑꯩꯈꯣꯏꯒꯤ ꯅꯨꯡꯉꯥꯏꯇꯕ ꯑꯃ ꯍꯥꯏꯔꯒꯗꯤ ꯑꯩꯈꯣꯏꯒꯤ ꯁꯨꯝꯕ ꯁꯦꯁꯟ ꯑꯁꯤꯗ ꯑꯩꯈꯣꯏꯒꯤ ꯃꯤꯌꯥꯝꯒꯤ ꯃꯤꯍꯨꯠ MLA ꯍꯥꯏꯕꯁꯤꯗꯤ ꯃꯥꯒꯤ ꯑꯦꯁꯦꯝꯕ꯭ꯂꯤ ꯍꯥꯏꯕꯁꯤ ꯑꯩꯈꯣꯏꯒꯤ ꯁꯦꯡꯉꯕ ꯂꯥꯏꯁꯪꯅꯤ, ꯗꯦꯃꯣꯀ꯭ꯔꯦꯁꯤꯒꯤ ꯇꯦꯝꯄꯜꯅꯤ꯫ ꯑꯗꯨꯒꯨꯝꯕ ꯑꯩꯈꯣꯏꯒꯤ ꯁꯦꯁꯟ ꯑꯁꯤ ꯂꯥꯛꯄ ꯃꯇꯝꯗ ꯑꯩꯈꯣꯏ ꯃꯤꯌꯥꯝꯒꯤ ꯃꯤꯍꯨꯠ ꯑꯣꯏꯔꯤꯕ ꯑꯩꯈꯣꯏꯒꯤ MLAꯁꯤꯡ ꯑꯁꯤꯗꯅ ꯃꯥꯅ ꯑꯩꯈꯣꯏꯒꯤ ꯁꯨꯡꯁꯣꯏ ꯁꯣꯏꯗꯅ ꯃꯥꯅ ꯑꯗꯨ ꯄ꯭ꯔꯖꯦꯟ ꯇꯧꯔꯀꯥꯟꯗ ꯑꯩꯈꯣꯏꯒꯤ ꯑꯦꯁꯦꯝꯕ꯭ꯂꯤ ꯁꯦꯁꯟ ꯑꯗꯨꯒꯤ ꯈꯟꯅꯕ ꯅꯩꯅꯕ ꯄꯨꯝꯅꯃꯛꯇꯣ ꯑꯗꯨ ꯌꯥꯒꯗꯕꯅꯦꯕ꯫ ꯑꯗꯨꯕꯨ ꯑꯗꯨ ꯍꯧꯖꯤꯛꯇꯤ ꯀꯨꯀꯤꯒꯤ MLA 10 ꯂꯩꯕꯁꯤꯒꯤ ꯃꯅꯨꯡꯗ ꯑꯩꯈꯣꯏ ꯕꯨꯡꯖꯥꯜꯇꯦ, ꯀꯩꯅꯣꯒꯤ ꯕꯥꯜꯇꯦꯗꯤ ꯍꯟꯗꯛ ꯃꯥꯒꯤ ꯂꯩꯈꯤꯗ꯭ꯔꯦꯀꯣ꯫ ꯂꯩꯈꯤꯗ꯭ꯔꯕꯅꯤꯅ ꯃꯣꯏ ꯃꯥꯄꯜ ꯂꯩꯍꯧꯔꯦ꯫ ꯃꯥꯄꯜ ꯂꯩꯍꯧꯔꯤꯕꯒꯤ ꯃꯅꯨꯡꯗꯨꯗ ꯑꯩꯈꯣꯏꯒꯤ ꯃꯣꯏ ꯇꯔꯨꯛ ꯑꯃꯅ ꯗꯤꯄꯨꯇꯤ ꯆꯤꯐ ꯃꯤꯅꯤꯁꯇꯔ ꯏꯕꯦꯝ ꯃꯅꯤꯁꯥ ꯀ꯭ꯌꯨꯖꯦꯟ ꯌꯥꯎꯅ ꯃꯣꯏ ꯇꯔꯨꯛ ꯑꯃꯅ ꯚꯔꯆꯨꯋꯦꯜꯒꯤ ꯈꯨꯠꯊꯥꯡꯗ ꯑꯩꯈꯣꯏꯀꯣ ꯂꯧꯔꯦ꯫ ꯑꯩꯈꯣꯏ ꯑꯦꯁꯦꯝꯕ꯭ꯂꯤ ꯁꯦꯁꯟꯁꯤ ꯌꯥꯎꯔꯦ꯫ ꯑꯇꯣꯞꯄ ꯂꯦꯝꯍꯧꯔꯤꯕꯁꯤꯡ ꯑꯗꯨꯅ ꯑꯩꯈꯣꯏ ꯑꯦꯁꯦꯝꯕ꯭ꯂꯤ ꯁꯦꯁꯟ ꯌꯥꯎꯕ ꯉꯝꯗ꯭ꯔꯦ꯫ ꯑꯗꯒꯤ ꯑꯗꯨꯒꯤ ꯃꯔꯛꯇꯨꯗ ꯑꯩꯈꯣꯏꯒꯤ ꯀꯩꯅꯣꯒꯤ ꯑꯩꯈꯣꯏꯒꯤ ꯂꯦꯠꯄꯥꯎ ꯍꯥꯎꯀꯤꯞ ꯃꯥ ꯃꯊꯟꯇꯗꯤ ꯃꯥꯅ ꯃꯥꯒꯤ ꯃꯁꯥ ꯉꯝꯗꯦ, ꯑꯗꯨꯒ ꯃꯥ ꯂꯩ ꯍꯥꯏꯅ ꯍꯥꯟꯅ ꯃꯥꯡꯖꯧꯅꯅ ꯃꯥꯒꯤ ꯑꯦꯁꯦꯝꯕ꯭ꯂꯤꯒꯤꯗ ꯑꯩꯈꯣꯏꯒꯤ ꯁ꯭ꯄꯤꯀꯔꯗ ꯁꯨꯇꯤ ꯅꯤꯔꯛꯄꯗꯒꯤ ꯑꯗꯨꯕꯨꯗꯤ ꯃꯌꯥꯝ ꯍꯥꯎꯁ ꯃꯥꯅ ꯄꯨꯊꯣꯛꯑꯀꯥꯟꯗ ꯑꯌꯥꯕ ꯄꯤꯈ꯭ꯔꯦꯀꯣ꯫ ꯑꯗꯨꯃꯥꯏꯅ ꯇꯧꯗꯅ ꯑꯩꯈꯣꯏꯒꯤ ꯚꯔꯆꯨꯋꯦꯜꯒꯤ ꯈꯨꯠꯊꯥꯡꯗ ꯑꯩꯈꯣꯏꯒꯤ ꯀꯩꯅꯣ ꯑꯦꯁꯦꯝꯕ꯭ꯂꯤ ꯁꯦꯁꯟ ꯌꯥꯎꯕ, ꯑꯗꯩ ꯑꯇꯩ ꯂꯦꯝꯍꯧꯔꯤꯕ ꯃꯣꯏ ꯇꯔꯨꯛꯇꯨ ꯅꯠꯇꯕ ꯑꯇꯩ ꯑꯩꯈꯣꯏꯒꯤ ꯀꯩꯅꯣꯗꯨꯒꯤ ꯂꯦꯠꯄꯥꯎ ꯅꯠꯇꯕ ꯃꯣꯏꯒꯤ ꯑꯇꯩ MLAꯁꯤꯡꯗꯣ, ꯑꯗꯨꯅꯁꯨ ꯃꯣꯏꯒꯤ ꯀꯔꯤꯒꯤꯅꯣ ꯑꯦꯁꯦꯝꯕ꯭ꯂꯤ ꯃꯤꯐꯝ ꯌꯥꯎꯕ ꯌꯥꯎꯗ꯭ꯔꯤꯕꯅꯣ ꯍꯥꯏꯕꯒꯤ ꯋꯥꯐꯝꯗꯣ ꯍꯥꯟꯅ ꯃꯥꯡꯖꯧꯅꯅ ꯁ꯭ꯄꯤꯀꯔꯗ ꯑꯩꯈꯣꯏ ꯄꯤꯔꯛꯇꯅ ꯑꯩꯈꯣꯏꯒꯤ ꯃꯥꯒꯤ ꯁꯨꯇꯤꯅ ꯅꯤꯒꯗꯕꯗꯣ, ꯑꯗꯨ ꯄꯨꯝꯅꯃꯛꯁꯦ ꯑꯩꯈꯣꯏꯒꯤ ꯑꯃꯠꯇ ꯆꯠꯅ ꯄꯊꯥꯞꯁꯦ ꯀꯥꯡ ꯈꯣꯡ ꯆꯥꯏꯔꯀꯥꯟꯗ ꯑꯩꯈꯣꯏꯒꯤ ꯑꯦꯁꯦꯝꯕ꯭ꯂꯤꯁꯦ ꯑꯩꯈꯣꯏꯒꯤ ꯃꯣꯏꯒꯤ ꯌꯥꯝꯅ ꯑꯩꯈꯣꯏꯒꯤ ꯏꯀꯥꯏ ꯈꯨꯝꯅꯕ ꯎꯠꯇꯕ, ꯑꯦꯁꯦꯝꯕ꯭ꯂꯤꯒꯤ ꯄ꯭ꯔꯣꯁꯤꯗꯤꯡ ꯉꯥꯛꯅ ꯆꯠꯇꯕ ꯑꯗꯨꯒꯤ ꯐꯤꯕꯝ ꯑꯃꯗ ꯂꯥꯛꯑꯦꯕ꯫ ꯁꯤꯃꯛꯇꯤ ꯑꯩꯈꯣꯏꯒꯤ ꯌꯥꯝ ꯂꯥꯏꯕꯛ ꯊꯤꯕꯅꯤ ꯍꯥꯏꯅ ꯈꯜꯂꯤ꯫ ꯑꯗꯨ ꯐꯔꯦ, ꯉꯔꯥꯡꯗꯒꯤ ꯍꯧꯅ ꯃꯈꯣꯏꯒꯤ ꯁꯤ ꯑꯩꯈꯣꯏꯒꯤ ꯕꯖꯦꯠ ꯁꯦꯁꯟ ꯃꯤꯐꯝ ꯑꯁꯤ ꯑꯩꯈꯣꯏ ꯐꯝꯕ ꯍꯧꯈ꯭ꯔꯦ꯫ ꯑꯗꯨ ꯄꯨꯟꯅ ꯃꯁꯤꯗ ꯑꯩꯈꯣꯏꯒꯤ 2026-27ꯒꯤ ꯑꯣꯏꯅ ꯂꯨꯄꯥ ꯀꯣꯇꯤ ꯑꯩꯈꯣꯏꯒꯤ 30 ꯑꯗꯒꯤ 356ꯇꯒꯤ ꯕꯖꯦꯠ ꯄꯨꯊꯣꯛꯈ꯭ꯔꯦ꯫ ꯑꯗꯣ ꯁꯤꯒꯤ ꯕꯖꯦꯠ ꯄꯨꯊꯣꯛꯄ ꯑꯁꯤꯗ ꯑꯩꯈꯣꯏ ꯆꯤꯐ ꯃꯤꯅꯤꯁꯇꯔꯅ ꯐꯣꯡꯗꯣꯛꯈꯤꯕꯁꯤꯡꯁꯤ ꯌꯥꯝ ꯅꯨꯡꯉꯥꯏ꯫ ꯃꯥꯅ ꯁ꯭ꯇꯦꯠ ꯑꯁꯤꯒꯤ ꯂꯣ ꯑꯦꯟ ꯑꯣꯔꯗꯔꯒꯤ ꯑꯩꯈꯣꯏꯒꯤ ꯐꯒꯠꯂꯛꯇꯨꯅ ꯍꯤꯔꯝ ꯈꯨꯗꯤꯡꯃꯛꯇ ꯑꯐꯕ ꯃꯥꯏꯀꯩꯗ ꯆꯪꯁꯤꯜꯂꯛꯂꯤ ꯍꯥꯏꯅ ꯆꯤꯐ ꯃꯤꯅꯤꯁꯇꯔꯅ ꯑꯗꯨꯝ ꯑꯩꯈꯣꯏꯒꯤ ꯐꯣꯡꯗꯣꯛꯏꯀꯣ꯫ ꯁꯤꯃꯛꯇꯤ ꯑꯩꯈꯣꯏ, ꯍꯣꯏ, ꯐꯔꯦ, ꯅꯣꯡꯃꯩ ꯀꯥꯞꯅꯕ ꯂꯦꯞꯈ꯭ꯔꯦ꯫ ꯑꯗꯒꯤ ꯁꯤ ꯇꯧꯕꯗ ꯑꯩꯈꯣꯏꯒꯤ ꯃꯍꯧꯁꯥꯒꯤ ꯐꯤꯕꯝꯗꯒꯤꯗꯤ ꯑꯐꯕ ꯂꯩꯉꯥꯛ ꯑꯃ ꯅꯠꯇ꯭ꯔꯒ ꯑꯣꯏꯕ ꯅꯠꯇ꯭ꯔꯒꯁꯨ ꯁꯥꯟꯇꯤ ꯍꯥꯏꯕꯗꯨ ꯈꯔ ꯂꯥꯛꯑꯦꯀꯣ꯫ ꯑꯗꯨ ꯑꯣꯏꯔꯤꯕ ꯐꯤꯕꯝ ꯑꯁꯤꯗ ꯍꯧꯖꯤꯛ ꯍꯧꯖꯤꯛ ꯐꯥꯎꯕꯗ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯃꯌꯥꯝ ꯄꯨꯝꯅꯃꯛꯁꯤꯒꯤ ꯃꯔꯛꯇ ꯑꯩꯈꯣꯏꯒꯤ ꯃꯩꯇꯩ ꯍꯥꯏꯔꯤꯕ ꯄꯨꯝꯅꯃꯛꯁꯦ ꯑꯩꯈꯣꯏꯒꯤ ꯅꯦꯁꯅꯦꯜ ꯍꯥꯏꯋꯦꯅꯆꯤꯡꯕ ꯃꯌꯥꯝꯗꯀꯣ ꯐ꯭ꯔꯤ ꯃꯨꯚꯃꯦꯟ ꯇꯧꯕ ꯉꯝꯗ꯭ꯔꯤ꯫ ꯑꯗꯨꯒꯤ ꯃꯔꯛꯇ ꯑꯩꯈꯣꯏꯒꯤ ꯑꯣꯏꯔꯤꯕ MLA ꯄꯨꯟꯅ ꯂꯩꯃꯤꯟꯅꯕ MLAꯁꯤꯡ ꯑꯁꯦ, ꯃꯁꯤꯗ ꯀꯨꯀꯤꯒꯤ MLAꯁꯤꯡ ꯑꯁꯤꯅ ꯃꯅꯤꯄꯨꯔꯗꯨꯗ ꯑꯩꯈꯣꯏ ꯁꯥꯟꯇꯤ ꯄꯨꯔꯛꯑꯦ, ꯏꯪ ꯇꯞꯄ ꯍꯟꯖꯤꯜꯂꯛꯂꯦ, ꯍꯤꯔꯝ ꯈꯨꯗꯤꯡꯃꯛ ꯑꯐꯕ ꯑꯣꯏꯔꯦꯅ ꯆꯤꯐ ꯃꯤꯅꯤꯁꯇꯔꯅ ꯄꯤꯔꯤꯕ ꯑꯩꯈꯣꯏꯒꯤ ꯃꯦꯁꯦꯖꯁꯦ, ꯃꯁꯤꯒꯤ ꯃꯇꯨꯡ ꯏꯟꯅ ꯃꯈꯣꯏꯅ ꯑꯦꯁꯦꯝꯕ꯭ꯂꯤꯗ ꯂꯥꯛꯑꯀꯥꯟꯗ ꯑꯩꯈꯣꯏꯒꯤ ꯑꯦꯁꯦꯝꯕ꯭ꯂꯤ ꯁꯦꯁꯟ ꯌꯥꯎꯕꯗꯤ ꯉꯝꯗ꯭ꯔꯤꯕ꯫ ꯑꯗꯣ ꯉꯝꯗ꯭ꯔꯤꯕ꯫ ꯆꯤꯐ ꯃꯤꯅꯤꯁꯇꯔꯗꯤ ꯁꯥꯟꯇꯤ ꯄꯨꯔꯛꯑꯦ, ꯑꯩꯈꯣꯏꯒꯤ ꯃꯍꯧꯁꯥꯒꯤ ꯐꯤꯕꯝꯗ ꯑꯩꯈꯣꯏ ꯍꯟꯖꯤꯜꯂꯦ, ꯂꯣ ꯑꯦꯟ ꯑꯣꯔꯗꯔꯒꯤ ꯐꯤꯕꯝ ꯐꯔꯛꯑꯦ ꯍꯥꯏꯕꯁꯤꯗꯤ ꯑꯩꯈꯣꯏ ꯌꯥꯔꯦ ꯀꯣ, ꯈꯔ ꯐꯔꯦ, ꯅꯨꯃꯤꯠ ꯑꯗꯨꯝ ꯁꯨꯝ ꯂꯩꯔꯦ꯫ ꯑꯗꯣ ꯑꯗꯨ ꯑꯣꯏꯔꯕꯁꯨ ꯉꯔꯥꯡꯃꯨꯛꯇꯗ ꯑꯩꯈꯣꯏ IMꯒ ꯖꯨꯞꯀ ꯀꯣ, ꯃꯣꯏ ꯑꯩꯈꯣꯏ ꯅꯣꯡꯃꯩ ꯀꯥꯞꯅꯔꯤ꯫ ꯅꯣꯡꯃꯩ ꯀꯥꯞꯅꯔꯤꯑꯕ꯫ ꯑꯦꯁꯦꯝꯕ꯭ꯂꯤ ꯁꯦꯁꯟ ꯍꯧꯕ ꯅꯨꯃꯤꯠꯇ, ꯑꯗꯨ ꯉꯔꯥꯡꯃꯨꯛꯇ ꯕꯣꯔꯗꯔ ꯂꯥꯏ ꯇꯝꯕꯒꯤ ꯅꯣꯡꯃꯩ ꯀꯥꯞꯅꯔꯤꯑꯕ꯫ ꯑꯗꯒꯤ ꯑꯦꯁꯦꯝꯕ꯭ꯂꯤ ꯁꯦꯁꯟ ꯍꯧꯕ ꯃꯇꯝꯗ ꯁꯔꯨꯛ ꯌꯥꯒꯗꯕ ꯀꯨꯀꯤꯒꯤ MLA, ꯑꯗꯒꯤ ꯌꯥꯝ ꯃꯔꯨ ꯑꯣꯏꯔꯕ ꯅꯦꯝꯆꯥ ꯀꯤꯖꯣ ꯍꯥꯏꯅ ꯑꯩꯈꯣꯏꯒꯤ ꯗꯤꯄꯨꯇꯤ ꯆꯤꯐ ꯃꯤꯅꯤꯁꯇꯔꯅꯦ ꯍꯥꯏꯅꯦꯕ꯫ ꯃꯁꯥꯃꯛ ꯚꯥꯔꯠꯀꯤ ꯑꯣꯏꯔꯕ ꯑꯩꯈꯣꯏꯒꯤ ꯚꯥꯔꯠꯀꯤ ꯁꯪꯕꯤꯙꯥꯟꯁꯤꯕꯨ ꯀꯔꯤꯅꯣ ꯍꯥꯏꯗꯨ ꯃꯥꯅ ꯈꯪꯉꯤꯅꯤ꯫ ꯑꯗꯨ ꯃꯁꯥꯃꯛ ꯃꯣꯏ ꯂꯣꯏꯅ ꯂꯥꯛꯑꯒ ꯏꯝꯐꯥꯜꯗ ꯀꯦꯄꯤꯇꯦꯜꯁꯤ, ꯃꯅꯤꯄꯨꯔ ꯀꯦꯄꯤꯇꯦꯜ ꯏꯝꯐꯥꯜ ꯂꯥꯛꯑꯒꯅ ꯑꯦꯁꯦꯝꯕ꯭ꯂꯤ ꯍꯥꯏꯕ ꯗꯦꯃꯣꯀ꯭ꯔꯦꯁꯤꯒꯤ ꯁꯦꯡꯉꯕ ꯀꯣ ꯂꯥꯏꯁꯪꯅꯤꯀꯣ ꯍꯥꯏꯁꯦ꯫ ꯃꯁꯤ ꯑꯗꯨꯝ ꯃꯁꯤꯅ ꯂꯥꯛꯇꯅ ꯌꯥꯎꯕ ꯉꯝꯗ꯭ꯔꯤꯑꯕ꯫ ꯑꯗꯣ ꯃꯁꯤ ꯀꯔꯤꯒꯤꯅꯣ ꯍꯥꯏꯕꯒꯤ ꯋꯥꯈꯜ ꯑꯃ ꯂꯩꯔꯤꯕ꯫ ꯑꯗꯨꯕꯨ ꯄꯨꯊꯣꯛꯈ꯭ꯔꯤꯕ ꯑꯩꯈꯣꯏꯒꯤ ꯕꯖꯦꯠꯀꯤ ꯁꯦꯟꯐꯝ ꯑꯁꯤꯒꯤ ꯃꯇꯥꯡꯗ ꯑꯩꯈꯣꯏ ꯑꯁꯤ ꯈꯪ ꯍꯩꯕ ꯀꯌꯥꯅꯗꯤ ꯑꯩꯈꯣꯏ ꯑꯗꯨꯝ ꯅꯩꯅꯔꯤ꯫ ꯃꯁꯤꯗ ꯑꯩꯈꯣꯏ ꯃꯅꯤꯄꯨꯔ ꯌꯨꯅꯤꯚꯔꯁꯤꯇꯤꯒꯤ ꯑꯩꯈꯣꯏꯒꯤ ꯄ꯭ꯔꯣꯐꯦꯁꯥꯔ ꯑꯣꯏꯔꯤꯕꯀꯣ, ꯑꯩꯈꯣꯏ ꯏꯀꯅꯣꯃꯤꯛꯁꯀꯤ ꯑꯣꯏꯔꯤꯕ ꯑꯩꯈꯣꯏ ꯑꯣꯖꯥ ꯆꯤꯡꯂꯦꯟꯅ ꯃꯥꯅ ꯍꯥꯏꯔꯛꯏꯁꯤꯗꯤ ꯀꯩꯅꯣ ꯍꯥꯏꯕ ꯃꯇꯝꯗ, ꯆꯍꯤ 2023-24ꯒꯤ ꯕꯖꯦꯠ ꯑꯦꯁꯇꯤꯃꯦꯠꯀꯤ ꯁꯦꯟꯐꯝꯗ ꯂꯨꯄꯥ ꯀꯣꯇꯤ ꯑꯁꯤ ꯑꯩꯈꯣꯏ 35, ꯑꯁꯤ 35000 ꯌꯨꯔꯣ 2021 ꯑꯁꯤ ꯌꯥꯝꯅ ꯍꯟꯊꯔꯤ ꯍꯥꯏꯔꯤꯕꯀꯣ꯫ ꯑꯗꯒꯤ ꯃꯁꯤꯅ ꯑꯦꯛꯁꯄꯦꯟꯗꯤꯆꯔꯒꯤ ꯆꯥꯡ ꯌꯥꯝ ꯋꯥꯡꯅ ꯍꯟꯊꯅꯕ ꯍꯣꯠꯅꯔꯦ ꯍꯥꯏꯕ ꯇꯥꯛꯂꯤ꯫ ꯑꯄꯨꯟꯕ ꯑꯦꯛꯁꯄꯦꯟꯗꯤꯆꯔꯒꯤ, ꯀꯩꯅꯣ, GSDPꯒꯤ ꯆꯥꯡ ꯑꯁꯤ ꯆꯥꯗ 44 ꯑꯣꯏꯗꯨꯅ ꯃꯄꯨꯡ ꯐꯥꯅ ꯍꯟꯊꯔꯛꯑꯦ ꯍꯥꯏꯅ ꯍꯥꯏꯔꯤꯑꯕ꯫ ꯁꯨꯃꯥꯏꯅ ꯑꯩꯈꯣꯏꯒꯤ ꯁꯦꯟꯃꯤꯠꯂꯣꯟꯒꯤ ꯃꯔꯝꯗ ꯅꯩꯅꯕ ꯈꯪꯅꯕ ꯈꯨꯗꯤꯡꯃꯛꯇꯤ ꯑꯩꯈꯣꯏꯒꯤ ꯍꯧꯖꯤꯛ ꯕꯖꯦꯠꯀꯤ ꯄꯨꯊꯣꯛꯏꯕ ꯕꯖꯦꯠꯀꯤ ꯁꯦꯟꯐꯝ ꯑꯁꯤ ꯑꯩꯈꯣꯏꯒꯤ ꯑꯐꯕ ꯑꯃꯗꯤ ꯑꯣꯏꯗꯦ, ꯍꯟꯊꯔꯤ ꯍꯥꯏꯕꯁꯤ ꯇꯥꯛꯏꯕ꯫ ꯑꯗꯨꯅꯤ꯫ ꯑꯗꯨꯅ ꯃꯅꯤꯄꯨꯔꯗ ꯍꯧꯖꯤꯛ ꯑꯩꯈꯣꯏꯅ ꯍꯥꯏꯖꯅꯤꯡꯕꯗꯤ ꯀꯔꯤꯅꯣ ꯍꯥꯏꯕ ꯃꯇꯝꯗ, ꯑꯦꯁꯦꯝꯕ꯭ꯂꯤꯒꯤ ꯑꯩꯈꯣꯏꯒꯤ ꯕꯖꯦꯠ ꯁꯦꯁꯟ ꯑꯇꯦꯟꯁꯟ ꯐꯝꯕ ꯃꯇꯝꯗ ꯃꯤꯌꯥꯝꯒꯤ ꯃꯤꯍꯨꯠ ꯑꯃ ꯑꯣꯏꯅ ꯃꯥꯒꯤ ꯑꯦꯁꯦꯝꯕ꯭ꯂꯤꯒꯤ ꯑꯩꯈꯣꯏꯒꯤ ꯀꯟꯁꯇꯤꯇ꯭ꯌꯨꯁꯟ ꯑꯃꯗꯒꯤ ꯃꯤꯌꯥꯝꯒꯤ ꯃꯤꯍꯨꯠ ꯑꯣꯏꯅ ꯊꯥꯒꯠꯂꯤꯕ ꯃꯌꯥꯝ ꯄꯨꯝꯅꯃꯛꯇꯣ, ꯃꯗꯨꯅ ꯁꯨꯡꯁꯣꯏ ꯁꯣꯏꯗꯅ ꯃꯥꯅ ꯑꯗꯨꯒꯤ ꯃꯣꯏꯅ ꯁꯔꯨꯛ ꯌꯥꯗꯨꯅ ꯃꯥꯅ ꯁꯤ ꯑꯩꯈꯣꯏ ꯈꯟꯅ ꯅꯩꯅꯕ ꯃꯌꯥꯝ ꯄꯨꯝꯅꯃꯛꯀꯤꯗ ꯁꯔꯨꯛ ꯌꯥꯒꯗꯕꯅꯦꯕ꯫ ꯑꯗꯨꯕꯨ ꯃꯅꯤꯄꯨꯔꯗꯗꯤ ꯑꯗꯨꯒꯨꯝꯕ ꯑꯩꯈꯣꯏꯒꯤ ꯃꯅꯤꯄꯨꯔ ꯊꯣꯛꯏꯕ ꯏꯔꯥꯡ ꯑꯁꯤꯅ ꯍꯧꯖꯤꯛ ꯐꯥꯎꯕ ꯑꯩꯈꯣꯏꯒꯤ ꯂꯣꯏꯁꯤꯟꯕ ꯉꯝꯗꯕꯗꯒꯤ ꯂꯩꯉꯥꯛ ꯁꯦꯝꯃꯦ, ꯃꯃꯤꯡꯗꯒꯤ ꯑꯣꯏꯅ ꯂꯩꯉꯥꯛ ꯁꯦꯝꯃꯦ꯫ ꯑꯗꯨꯒ ꯑꯩꯈꯣꯏ ꯂꯩꯉꯥꯛ ꯑꯗꯨꯒꯤ ꯂꯩꯒꯗꯕ ꯏꯁꯇ꯭ꯔꯦꯡ ꯑꯩꯈꯣꯏꯒꯤ ꯃꯤꯅꯤꯁꯇꯔꯒꯤ ꯑꯣꯏꯕ 12 ꯑꯗꯨ ꯁꯨꯅ ꯍꯧꯖꯤꯛ ꯍꯥꯞꯄ ꯉꯝꯗ꯭ꯔꯦ꯫ ꯃꯉꯥ ꯈꯛꯇꯪ ꯍꯥꯟꯅ ꯆꯤꯐ ꯃꯤꯅꯤꯁꯇꯔ ꯌꯥꯎꯔꯒ ꯍꯥꯟꯅ ꯈꯜꯂꯦ꯫ ꯑꯗꯨꯒꯤ ꯃꯣꯏ ꯃꯔꯤꯒꯤ ꯄꯣꯔꯠꯐꯣꯂꯤꯑꯣ ꯄꯤꯊꯣꯛꯈ꯭ꯔꯦ꯫ ꯑꯔꯦꯝꯕ ꯃꯌꯥꯝꯗꯨꯅ, ꯂꯩꯍꯧꯔꯤꯕ ꯃꯌꯥꯝꯗꯨꯅ ꯆꯤꯐ ꯃꯤꯅꯤꯁꯇꯔꯅ ꯄꯥꯏꯔꯦ꯫ ꯑꯗ ꯀꯔꯝꯕ ꯃꯇꯝꯗ ꯑꯩꯈꯣꯏ ꯑꯇꯣꯞꯄ ꯋꯥꯠꯍꯧꯔꯤꯕ ꯃꯣꯏ ꯇꯔꯦꯠꯇꯣ ꯍꯥꯞꯀꯗꯒꯦ ꯍꯥꯏꯕꯗꯨ ꯈꯪꯕ ꯉꯝꯗꯨꯅ ꯂꯩꯔꯤ꯫ ꯕꯖꯦꯠ ꯁꯦꯁꯟꯒꯤ ꯃꯇꯨꯡꯗ ꯍꯥꯞꯄ ꯌꯥꯏꯅ ꯄꯥꯅꯔꯤ꯫ ꯁꯨꯃꯥꯏꯅ ꯇꯧꯗꯅ ꯃꯅꯤꯄꯨꯔꯁꯤꯗ ꯑꯩꯈꯣꯏꯒꯤ ꯁꯔꯀꯥꯔ ꯑꯃ ꯁꯦꯝꯃꯤ ꯍꯥꯏꯔꯁꯨ ꯃꯄꯨꯡ ꯐꯥꯕ ꯁꯔꯀꯥꯔ ꯑꯣꯏꯍꯟꯗ꯭ꯔꯒ ꯃꯃꯤꯡꯗꯒꯤ ꯑꯣꯏꯅ ꯁꯔꯀꯥꯔ ꯁꯤ ꯁꯦꯝꯃꯒ ꯊꯝꯕꯁꯦ, ꯁꯤꯗ ꯑꯦꯁꯦꯝꯕ꯭ꯂꯤ ꯁꯦꯁꯟꯁꯦ ꯑꯃꯨꯛ ꯇꯥꯕ꯫ ꯑꯗꯣ ꯑꯣꯅꯔꯦꯕꯜ ꯆꯤꯐ ꯃꯤꯅꯤꯁꯇꯔꯒꯤꯗꯤ ꯑꯋꯥꯕꯒꯤ ꯃꯊꯛꯇ ꯑꯋꯥꯕ ꯄꯣꯠꯂꯨꯝ ꯑꯃ ꯄꯨꯗꯣꯔꯤꯅꯤ꯫ ꯃꯌꯥꯝ ꯂꯦꯝꯍꯧꯔꯤꯕ ꯄꯣꯔꯠꯐꯣꯂꯤꯑꯣ ꯃꯌꯥꯝꯗꯨ ꯃꯥꯅ ꯄꯥꯏꯗꯣꯔꯤꯕꯅꯤ꯫ ꯃꯥꯁꯨ ꯂꯥꯏ ꯅꯠꯇꯦ ꯀꯣ꯫ ꯃꯥ ꯁ꯭ꯔꯤ ꯀ꯭ꯔꯤꯁꯅ ꯅꯠꯇꯦ, ꯇꯥꯏꯕꯪ ꯃꯄꯨ ꯅꯠꯇꯦ, ꯂꯣꯏꯅ ꯊꯣꯔꯣꯂꯤ ꯈꯪꯕ ꯑꯣꯏꯔꯣꯏꯗꯣꯔꯤꯅꯤꯀꯣ꯫ ꯑꯗꯨꯅ ꯃꯗꯨꯅ ꯑꯅꯧꯕ ꯆꯤꯐ ꯃꯤꯅꯤꯁꯇꯔꯁꯦ ꯌꯥꯝ ꯑꯐꯕ ꯆꯤꯐ ꯃꯤꯅꯤꯁꯇꯔꯅꯤ꯫ ꯃꯔꯩꯕꯥꯛ ꯅꯤꯡꯕ ꯅꯦꯁꯅꯦꯂꯤꯖꯝꯗ, ꯑꯗꯒꯤ ꯗꯦꯗꯤꯀꯦꯁꯟꯗꯀꯣ, ꯁꯤꯟꯁꯔꯤꯇꯤꯗꯀꯣ, ꯑꯣꯅꯦꯁꯇꯤꯗ ꯌꯨꯝꯐꯝ ꯑꯣꯏꯅ ꯍꯥꯏꯔꯤꯅꯤꯀꯣ꯫ ꯑꯗꯨꯅ ꯃꯥꯒꯤ ꯃꯀꯣꯛꯇꯁꯨ ꯑꯆꯧꯕ ꯄꯣꯠꯂꯨꯝ ꯑꯃ ꯍꯦꯛꯇ ꯄꯨꯁꯜꯂꯦꯕ꯫ ꯑꯗꯨꯅ ꯕꯥꯏ ꯍꯨꯛ ꯕꯥꯏ ꯀ꯭ꯔꯨꯛ ꯉꯝꯅꯕ ꯍꯦꯛꯇ ꯍꯣꯠꯅꯍꯟꯕꯒꯤ ꯐꯤꯕꯝ ꯑꯃꯗ ꯂꯥꯛꯇꯣꯔꯤꯅꯦꯕ꯫ ꯑꯗꯨꯅ ꯑꯆꯨꯝꯕ ꯇꯧꯖꯒꯦ, ꯑꯁꯦꯡꯕ ꯇꯧꯖꯒꯦ ꯍꯥꯏꯕ ꯑꯃꯗꯐꯥꯎꯗ ꯀꯟꯗꯤꯁꯟ ꯀꯣ ꯑꯣꯏꯔꯤꯕ ꯐꯤꯕꯝ ꯑꯁꯤꯅ ꯍꯦꯛꯇ ꯑꯩꯈꯣꯏꯒꯤ ꯑꯋꯥꯕ ꯐꯤꯕꯝ ꯑꯃ ꯇꯥꯍꯟꯅꯕ ꯍꯣꯠꯅꯩꯌꯦꯕ꯫ ꯑꯗꯨ ꯀꯔꯤꯒꯤꯗꯃꯛꯇꯅꯣ? ꯀꯨꯀꯤꯒꯤ MLAꯁꯤꯡꯅ ꯏꯝꯐꯥꯜꯗ ꯂꯥꯛꯑꯀꯥꯟꯗ ꯑꯦꯁꯦꯝꯕ꯭ꯂꯤꯗ ꯃꯥꯒꯤ ꯃꯥꯒꯤ ꯂꯥꯏꯁꯪ ꯑꯣꯏꯔ ꯃꯣꯏꯒꯤ ꯑꯦꯁꯦꯝꯕ꯭ꯂꯤꯗꯐꯥꯎ ꯆꯪꯉꯀꯥꯟꯗ ꯕꯖꯦꯠ ꯁꯦꯁꯟ ꯀꯩꯒꯤ ꯌꯥꯎꯕ ꯉꯝꯗꯕꯁꯤ ꯀꯔꯤꯒꯤꯅꯣ? ꯃꯁꯤꯅ ꯃꯅꯤꯄꯨꯔꯒꯤ ꯑꯩꯈꯣꯏꯒꯤ ꯂꯣ ꯑꯦꯟ ꯑꯣꯔꯗꯔꯒꯤ ꯐꯤꯕꯝ ꯐꯒꯠꯂꯦ, ꯁꯥꯟꯇꯤ ꯑꯣꯏꯔꯦ ꯍꯥꯏꯕꯁꯤꯒꯤ ꯃꯌꯦꯛ ꯁꯦꯡꯕ ꯐꯤꯕꯝ ꯇꯥꯛꯇꯣꯔꯤꯕ꯭ꯔꯥ? ꯑꯅꯧꯕ ꯂꯩꯉꯥꯛ ꯑꯁꯤꯒꯤ ꯈꯨꯗꯣꯜ ꯑꯗꯨ ꯃꯁꯤ ꯑꯣꯏꯗꯣꯔꯤꯕ꯭ꯔꯥ ꯍꯥꯏꯕꯁꯨꯅꯦꯕ꯫ ꯑꯩꯈꯣꯏꯅ ꯉꯁꯤ ꯐꯥꯎꯕ ꯂꯥꯛꯄꯗꯒꯤ ꯚꯔꯆꯨꯋꯦꯜꯒꯤ ꯈꯨꯠꯊꯥꯡꯗ ꯌꯥꯎꯕ ꯀꯥꯏ, ꯆꯥꯎꯈꯠꯂꯕꯅꯤꯅ ꯃꯇꯝꯗꯨꯀꯣ ꯑꯣꯏꯔꯕꯅꯤꯅ ꯚꯔꯆꯨꯋꯦꯜ ꯈꯨꯠꯊꯥꯡ ꯌꯥꯎꯕꯗꯨ ꯑꯣꯏꯔꯣ, ꯑꯗꯨ ꯑꯇꯣꯞꯄ ꯈꯔꯅ ꯌꯥꯎꯗꯣꯏꯅ ꯀꯔꯤꯒꯤꯅꯣ? ꯑꯗꯨꯒ ꯑꯦꯁꯦꯝꯕ꯭ꯂꯤꯒꯤ ꯑꯣꯏꯔꯕ ꯃꯦꯝꯕꯔ ꯑꯃꯅ ꯑꯦꯁꯦꯝꯕ꯭ꯂꯤ ꯁꯦꯁꯟꯗ ꯂꯥꯛꯇꯕ ꯇꯥꯔꯒꯗꯤ ꯃꯥꯡꯖꯧꯅꯅ ꯃꯥꯅ ꯑꯩꯈꯣꯏ ꯑꯣꯅꯔꯦꯕꯜ ꯑꯩꯈꯣꯏꯒꯤ ꯁ꯭ꯄꯤꯀꯔꯗ ꯃꯥꯅ ꯂꯥꯛꯄ ꯉꯝꯗꯕꯒꯤ ꯍꯛꯆꯥꯡ ꯅꯥꯏ, ꯑꯩ ꯃꯔꯝ ꯁꯤ ꯂꯩꯅ ꯆꯤꯊꯤ ꯏꯔꯒ ꯑꯌꯥꯕ ꯄꯤꯒꯗꯕꯅꯤ꯫ ꯑꯗꯣ ꯍꯥꯎꯁꯇꯨꯒꯤ ꯃꯃꯥꯡꯗ ꯁ꯭ꯄꯤꯀꯔꯅ ꯍꯥꯟꯅ ꯄꯨꯊꯣꯛꯑꯀꯥꯟꯗ ꯁꯨꯃꯥꯏꯅ ꯇꯧꯅ ꯃꯦꯝꯕꯔꯁꯤ ꯂꯥꯛꯇ꯭ꯔꯦ, ꯁꯤ ꯄꯤꯔꯛꯑꯦꯅ ꯍꯥꯏꯔꯦ, ꯍꯥꯎꯁꯀꯤ ꯃꯦꯝꯕꯔꯅ ꯌꯥꯔꯦ ꯍꯥꯏꯒꯗꯕꯅꯦꯕ꯫ ꯑꯗꯨ ꯂꯦꯠꯄꯥꯎꯗꯤ ꯄꯤꯔꯛꯑꯦ, ꯑꯗꯨ ꯑꯅꯤ ꯑꯃ ꯃꯣꯏ ꯑꯍꯨꯝꯗꯤ ꯃꯣꯏꯗꯤ ꯄꯤꯔꯛꯇ꯭ꯔꯦ꯫ ꯁꯤ ꯀꯔꯤꯅꯣꯕ? ꯑꯗꯨꯅꯗꯤ ꯃꯣꯏꯅ ꯁꯤ ꯗꯦꯃꯣꯀ꯭ꯔꯦꯁꯤꯒꯤ ꯑꯁꯤ ꯃꯣꯏ ꯈꯣꯡꯒꯥꯎꯅꯕ ꯑꯃꯗ ꯑꯩꯈꯣꯏ ꯂꯩꯔꯦꯕ, ꯚꯥꯔꯠ ꯁꯪꯕꯤꯙꯥꯟꯁꯦ ꯈꯣꯡꯒꯥꯎꯅꯕ ꯂꯩꯔꯦꯕ꯫ ꯑꯗꯨ ꯃꯁꯤ ꯌꯥꯝꯅ ꯆꯨꯝꯗꯕꯅꯤ꯫ ꯑꯗꯨꯅ ꯃꯁꯤꯅ ꯚꯥꯔꯠ ꯁꯔꯀꯥꯔꯅ ꯑꯩꯈꯣꯏꯗ ꯄꯤꯔꯤꯕ ꯈꯨꯗꯣꯜ ꯑꯁꯦ, ꯃꯁꯤ ꯀꯔꯤ ꯈꯨꯗꯣꯜꯅꯣ ꯌꯦꯡꯉꯨ꯫ ꯁꯤ ꯀꯔꯤ ꯈꯨꯗꯣꯜꯅꯣ ꯌꯦꯡꯉꯣꯕ꯫ ꯑꯗꯨꯅ ꯁꯤ ꯑꯥꯏꯟ ꯈꯪꯕ ꯃꯌꯥꯝ, ꯑꯇꯩ ꯈꯪꯕ ꯃꯌꯥꯝ ꯄꯨꯝꯅꯃꯛꯀꯤ ꯂꯣꯏꯅꯃꯛ ꯅꯤꯡꯕ ꯀꯥꯏꯅ ꯑꯣꯏꯅ ꯂꯩꯔꯤ꯫ ꯑꯗꯨ ꯃꯃꯤꯡꯇꯒꯤ ꯑꯣꯏꯅ ꯂꯩꯉꯥꯛ ꯊꯝꯕꯗꯤ ꯆꯨꯝꯃꯣꯏ꯫ ꯃꯄꯨꯡ ꯐꯥꯕ ꯂꯩꯉꯥꯛ ꯑꯃ ꯑꯣꯏꯍꯟꯒꯗꯕꯅꯤ꯫ ꯋꯥꯠꯍꯧꯔꯤꯕ ꯑꯩꯈꯣꯏꯒꯤ ꯃꯥꯒꯤ ꯑꯩꯈꯣꯏꯒꯤ ꯃꯟꯇ꯭ꯔꯤ ꯃꯟꯗꯣꯟ ꯃꯌꯥꯝꯗꯣ ꯑꯊꯨꯕ ꯃꯇꯝꯗ ꯍꯥꯞꯄꯒꯅ ꯃꯣꯏꯅ ꯄꯤꯐꯝ ꯊꯣꯛꯄ ꯄꯣꯔꯠꯐꯣꯂꯤꯑꯣꯗꯣ ꯄꯤꯔꯒꯅꯦ, ꯊꯥ 6ꯇ ꯑꯣꯏꯔꯁꯨ, ꯊꯥ 5ꯗ ꯑꯣꯏꯔꯁꯨ, ꯇꯤꯛ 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 ꯂꯥꯎꯅꯅꯦ ꯄꯥꯜꯂꯒ ꯃꯣꯏꯅ ꯃꯟꯇ꯭ꯔꯤ ꯑꯃ ꯑꯣꯏꯕꯒꯤ ꯃꯣꯏ ꯑꯦꯛꯁꯔꯁꯥꯏꯁ ꯐꯖꯅ ꯇꯧꯗꯅ ꯏꯪ ꯇꯞꯄ ꯁꯥꯟꯇꯤ ꯑꯣꯏꯕ ꯄꯨꯔꯛꯅꯕ ꯃꯅꯤꯄꯨꯔꯗ ꯂꯧꯐꯝ ꯊꯧꯗꯥꯡꯗꯣ ꯆꯞ ꯆꯥꯅ ꯂꯧꯕ ꯑꯩꯈꯣꯏꯒꯤ ꯃꯣꯏ ꯉꯝꯍꯟꯒꯗꯕꯅꯦꯕ꯫ ꯑꯗꯨꯒ ꯃꯃꯤꯡꯇꯒꯤ ꯅꯦꯝꯁꯦꯛ ꯑꯣꯏꯅ ꯇꯧꯕꯗꯤ ꯂꯥꯟꯒꯅꯤ꯫ ꯑꯗꯣ ꯑꯅꯧꯕ ꯆꯤꯐ ꯃꯤꯅꯤꯁꯇꯔ ꯈꯦꯝꯁꯥꯜꯁꯤꯗ ꯑꯩꯈꯣꯏ ꯃꯌꯥꯝ ꯊꯥꯖꯕ ꯊꯝꯃꯤꯅꯦ꯫ ꯑꯩ ꯍꯥꯏꯖꯕꯗꯣ, ꯃꯥꯅ ꯏꯍꯥꯟꯕꯗ ꯅꯦꯁꯅꯦꯂꯤꯖꯝ ꯀꯣ, ꯃꯔꯩꯕꯥꯛ ꯅꯤꯡꯕꯗ ꯑꯣꯅꯦꯁꯇꯤ, ꯄꯨꯛꯆꯦꯜ ꯁꯦꯡꯕ, ꯗꯦꯗꯤꯀꯦꯠ, ꯁꯤꯟꯁꯤꯌꯔꯤꯇꯤꯁꯤꯗꯤ ꯌꯣꯝꯃꯒ ꯂꯩ ꯍꯥꯏꯅ ꯇꯧꯔꯤꯅꯦꯕꯀꯣ꯫ ꯑꯗꯨꯅ ꯑꯁꯨꯃꯥꯏꯅ ꯑꯩꯈꯣꯏꯒꯤ ꯂꯩꯉꯥꯛ ꯑꯣꯏꯍꯟꯅꯤꯡꯉꯤ꯫ ꯑꯗꯨꯅ ꯑꯦꯁꯦꯝꯕ꯭ꯂꯤ ꯁꯦꯁꯟ ꯉꯔꯥꯡꯗꯒꯤ ꯍꯧꯈ꯭ꯔꯦ꯫ ꯑꯗꯨ ꯄꯨꯊꯣꯛꯏꯕ ꯕꯖꯦꯠ ꯁꯦꯁꯟ ꯑꯁꯦ ꯑꯩꯈꯣꯏꯒꯤ ꯏꯀꯅꯣꯃꯤꯛꯁ, ꯑꯩꯈꯣꯏꯒꯤ ꯄ꯭ꯔꯣꯐꯦꯁꯔ ꯆꯤꯔꯦꯟ ꯃꯩꯁꯥꯝꯅꯗꯤ ꯍꯟꯊꯕ, ꯑꯗꯒꯤ ꯅꯠꯇ꯭ꯔꯥ, ꯃꯄꯨꯡ ꯐꯥꯕꯗꯤ ꯅꯠꯇꯦ ꯍꯥꯏꯅ ꯑꯩꯈꯣꯏꯒꯤ ꯅꯩꯅꯔꯛꯏꯀꯣ꯫ ꯅꯩꯅꯔꯤꯕ ꯁꯛꯇꯨꯅ ꯁꯦꯟ ꯊꯨꯝꯒꯤ ꯁꯦꯟꯃꯤꯠꯂꯣꯟꯒꯤ ꯃꯔꯝꯗꯁꯨ ꯑꯩꯈꯣꯏꯗꯤ ꯌꯥꯝ ꯃꯨꯟꯅ ꯈꯪꯕ ꯅꯠꯇꯦ꯫ ꯑꯗ ꯑꯈꯪꯕ ꯀꯥꯡꯕꯨꯅ ꯅꯩꯅꯔꯤꯕꯁꯦ ꯄꯕ꯭ꯂꯤꯛ ꯗꯣꯃꯦꯟꯗ ꯒꯚꯔꯟꯃꯦꯟꯠꯀꯤ ꯃꯃꯥꯡꯗ ꯊꯝꯃꯛꯏꯕꯅꯤꯅ ꯀꯔꯤ ꯂꯩꯒꯦ ꯍꯥꯏꯕꯗꯣ ꯑꯩꯈꯣꯏꯅ ꯌꯦꯡꯕꯤꯔꯒ ꯈꯟꯊꯔꯒꯅ ꯍꯦꯟꯅ ꯐꯤꯕꯝ ꯐꯒꯠꯅꯕ ꯑꯃ ꯇꯧꯅꯕ ꯍꯣꯠꯅꯕ ꯐꯩ ꯍꯥꯏꯕꯁꯦ ꯑꯩ ꯊꯝꯖꯒꯦ꯫ ꯍꯣꯏ, ꯊꯥꯒꯠꯆꯔꯤ ꯑꯣꯖꯥ꯫ ꯑꯣꯖꯥ, ꯐꯣꯡꯗꯣꯛꯄꯤꯕꯗ ꯑꯩꯈꯣꯏꯒꯤ ꯍꯧꯖꯤꯛ ꯍꯧꯖꯤꯛ ꯂꯩꯔꯤꯕ ꯂꯩꯉꯥꯛ ꯑꯁꯤ ꯃꯃꯤꯡ ꯈꯛꯇꯒꯤ ꯑꯣꯏꯍꯟꯕꯤꯒꯅꯨ ꯍꯥꯏꯕ ꯋꯥꯐꯝꯗꯤ ꯍꯥꯏꯕꯤꯔꯦ꯫ ꯑꯗꯨꯕꯨ ꯃꯈꯥ ꯇꯥꯅ ꯑꯩꯈꯣꯏꯒꯤ ꯔꯤꯄꯣꯔꯠ ꯑꯃꯒꯤ ꯃꯇꯨꯡ ꯏꯟꯅ ꯑꯅꯧꯕ ꯂꯩꯉꯥꯛ ꯑꯁꯤꯅ ꯃꯥꯏ ꯄꯥꯛꯂꯦ, ꯑꯗꯨꯒ MLA ꯇꯔꯨꯛꯁꯨ ꯚꯔꯆꯨꯋꯦꯜꯒꯤ ꯃꯣꯠꯇ ꯁꯔꯨꯛ ꯌꯥꯔꯦ꯫ ꯑꯗꯨꯕꯨ ꯃꯅꯤꯄꯨꯔꯤ ꯂꯣꯜꯅ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯟꯗꯕꯒꯤꯗꯤ ꯃꯌꯦꯛ ꯏꯁꯦꯡ ꯁꯦꯡꯈꯤꯗ꯭ꯔꯦ ꯍꯥꯏꯕ ꯑꯩꯈꯣꯏꯒꯤ ꯕꯖꯦꯠ ꯁꯦꯁꯟꯁꯤꯒ ꯃꯔꯤ ꯂꯩꯅꯕ ꯄꯥꯎ ꯃꯈꯥ ꯇꯥꯅ ꯑꯅꯧꯕ ꯂꯩꯉꯥꯛꯅ ꯃꯥꯏ ꯄꯥꯛꯂꯦ ꯍꯥꯏꯕꯗꯨꯅꯤ꯫ ꯐꯣꯡꯗꯣꯔꯛꯂꯤꯕ ꯋꯥꯐꯝꯁꯤꯗꯗꯤ ꯀꯔꯤꯗꯤ ꯍꯥꯏꯕꯤꯅꯤꯡꯉꯤ, ꯑꯣꯖꯥ? ꯍꯣꯏ, ꯆꯨꯝꯃꯤ꯫ ꯑꯩꯈꯣꯏꯒꯤ ꯃꯅꯤꯄꯨꯔ ꯂꯣꯟ, ꯑꯩꯈꯣꯏ ꯃꯅꯤꯄꯨꯔ ꯂꯣꯟ ꯑꯁꯤ ꯑꯩꯈꯣꯏ ꯚꯥꯔꯠꯀꯤ ꯑꯩꯈꯣꯏꯒꯤ ꯅꯤꯄꯥꯟꯁꯨꯕ ꯁꯦꯗꯨꯜꯗ ꯆꯟꯈ꯭ꯔꯕ ꯑꯗꯨꯒꯨꯝꯕ ꯑꯩꯈꯣꯏ ꯂꯣꯜ ꯑꯃꯅꯤ꯫ ꯑꯗꯣ ꯂꯣꯜ ꯑꯁꯤꯒꯤ ꯐꯪꯐꯝ ꯊꯣꯛꯄ ꯃꯥꯒꯤ ꯐꯤꯗꯥ ꯀꯣ, ꯄꯨꯝꯅꯃꯛꯁꯦ ꯐꯪꯅꯕꯁꯦ ꯑꯩꯈꯣꯏꯅ ꯍꯣꯠꯅꯒꯗꯕꯅꯤ꯫ ꯑꯩꯈꯣꯏꯅ ꯑꯗꯨꯅ ꯃꯥꯒꯤ ꯀ꯭ꯂꯥꯁꯤꯀꯦꯜ ꯂꯦꯡꯒ꯭ꯋꯦꯖꯇ ꯆꯟꯅꯕꯒꯤ ꯑꯩꯈꯣꯏ ꯃꯁꯤꯒꯤ ꯊꯧꯔꯥꯡꯁꯤ ꯑꯩꯈꯣꯏ ꯂꯧꯈꯠꯂꯛꯄ ꯃꯇꯝꯗ ꯑꯩꯈꯣꯏꯒꯤ ꯂꯩꯉꯥꯛ ꯑꯁꯤꯅ ꯑꯩꯈꯣꯏꯒꯤ ꯂꯧꯐꯝ ꯊꯣꯛꯄ ꯃꯥꯒꯤ ꯀꯩꯅꯣꯁꯦ, ꯊꯧꯗꯥꯡꯁꯦ ꯂꯧꯒꯗꯕꯅꯤ꯫ ꯃꯇꯥꯡ ꯆꯥꯅ ꯃꯔꯤ ꯂꯩꯅꯕꯗ ꯃꯥ ꯔꯤꯀꯣꯃꯦꯟꯗꯦꯁꯟ ꯊꯥꯗꯅ, ꯄꯨꯈꯠꯇꯅ ꯑꯥꯗ ꯍꯣꯠꯅꯒꯗꯕꯅꯦꯕ꯫ ꯑꯗꯨꯕꯨ ꯑꯗꯨꯗꯤ ꯍꯧꯖꯤꯛ ꯐꯥꯎꯗꯤ ꯑꯩꯈꯣꯏꯒꯤ ꯊꯥꯔꯝꯗ꯭ꯔꯦ꯫ ꯊꯥꯔꯝꯗꯕꯁꯤꯒꯤ ꯃꯔꯝ ꯑꯣꯏꯔꯒ ꯃꯁꯤ ꯑꯩꯈꯣꯏꯒꯤ ꯆꯟꯗꯕꯒꯤ ꯃꯔꯝ, ꯊꯦꯡꯊꯍꯟꯕꯒꯤ ꯃꯔꯝ ꯑꯃ ꯑꯣꯏꯔꯦ꯫ ꯑꯗꯨꯅ ꯂꯩꯉꯥꯛꯅ ꯑꯁꯤꯒꯤ ꯍꯤꯔꯝꯗꯗꯤ ꯑꯩꯈꯣꯏ ꯊꯧ ꯁꯥꯗꯕꯗ ꯅꯠꯇ꯭ꯔꯒꯁꯨ ꯀꯩꯅꯣ ꯃꯤꯔꯥꯏꯕ ꯑꯃ ꯂꯩꯔꯕ꯭ꯔꯥ ꯍꯥꯏꯕꯁꯤꯒꯤ ꯑꯣꯏꯕꯒꯤ ꯋꯥꯍꯪꯁꯤ ꯑꯩꯈꯣꯏꯒꯤ ꯑꯣꯄꯣꯖꯤꯁꯟꯒꯤ ꯂꯤꯗꯔ ꯑꯣꯏꯔꯤꯕꯀꯣ ꯒꯤ ꯃꯥꯏꯀꯩꯗꯒꯤꯁꯨ ꯑꯩꯈꯣꯏꯒꯤ ꯍꯥꯎꯁꯇ ꯊꯝꯂꯛꯄꯅꯤ꯫ ꯑꯗꯨꯒꯤ ꯁꯣꯝ ꯅꯥꯀꯟꯗ ꯑꯩꯈꯣꯏꯒꯤ ꯔꯨꯂꯤꯡꯒꯤ ꯁꯥꯏꯠꯇꯒꯤꯁꯨ ꯑꯩꯈꯣꯏꯒꯤ ꯍꯥꯎꯁꯀꯤ ꯂꯤꯗꯔ ꯑꯣꯏꯔꯤꯕ ꯑꯩꯈꯣꯏ ꯆꯤꯐ ꯃꯤꯅꯤꯁꯇꯔꯅꯁꯨ ꯑꯗꯨꯒꯤ ꯄꯥꯎꯈꯨꯝꯕꯨꯗꯤ ꯄꯤꯔꯤꯀꯣ꯫ ꯄꯤꯔꯤꯕ ꯊꯦꯡꯊꯕꯒꯤ ꯃꯔꯝꯁꯤꯅꯤ, ꯁꯨꯃꯥꯏꯅ ꯇꯧꯕꯅꯤ ꯄꯤꯔꯤꯀꯣ꯫ ꯑꯗꯨ ꯑꯣꯏꯔꯒꯁꯨ ꯑꯩꯈꯣꯏꯒꯤ ꯂꯩꯉꯥꯛ ꯑꯗꯨꯁꯨ ꯉꯔꯥꯡ ꯅꯍꯥꯟ ꯁꯦꯝꯅ ꯉꯥꯏꯔꯛꯏꯀꯣ꯫ ꯑꯗꯨ ꯂꯩꯉꯥꯛ ꯁꯦꯝꯕꯒꯤ ꯃꯔꯝꯁꯤꯗꯒꯤ ꯍꯥꯠꯇꯣꯛ ꯃꯥꯒꯤ ꯇꯧꯗ ꯌꯥꯗꯕꯒꯤ ꯃꯥꯒꯤ ꯁꯦꯗꯨꯜꯗꯒꯤ ꯕꯖꯦꯠ ꯁꯦꯁꯟꯁꯤ ꯂꯥꯛꯄꯅꯤ꯫ ꯑꯩ ꯍꯥꯏꯁꯦ, ꯑꯗꯨꯗ ꯀꯥꯡꯈꯣꯡ ꯆꯥꯏꯕ ꯃꯅꯤꯄꯨꯔ ꯑꯃꯁꯨ ꯑꯣꯏꯔꯤꯕꯅꯤ꯫ ꯑꯗꯩ ꯃꯅꯤꯄꯨꯔ ꯃꯌꯥꯝ ꯑꯩꯈꯣꯏꯒꯤ ꯂꯩꯇꯥꯗ꯭ꯔꯤꯕꯅꯤ꯫ ꯃꯁꯥꯒꯤ ꯃꯔꯝꯗꯝꯗ ꯆꯠꯄ ꯉꯝꯗꯅ ꯂꯩꯔꯕ ꯑꯗꯨꯒꯨꯝꯕ ꯑꯃꯅꯦꯕꯀꯣ꯫ ꯑꯁꯤ ꯑꯣꯏꯕꯅꯤꯅ ꯑꯗꯨꯅ ꯑꯅꯧꯕ ꯂꯩꯉꯥꯛꯁꯤ ꯂꯥꯛꯑꯃꯤꯅ ꯍꯧꯖꯤꯛꯀꯤ ꯉꯔꯥꯡ ꯑꯩꯈꯣꯏꯒꯤ ꯑꯦꯁꯦꯝꯕ꯭ꯂꯤ ꯁꯦꯁꯟꯗ ꯄꯨꯊꯣꯛꯄꯤꯔꯤꯕ ꯑꯗꯨꯒꯤ ꯑꯩꯈꯣꯏꯒꯤ ꯃꯅꯤꯄꯨꯔ ꯂꯣꯟꯅ ꯅꯤꯄꯥꯟꯁꯨꯕ ꯁꯦꯗꯨꯜꯗ ꯆꯟꯈ꯭ꯔꯕꯅꯤ꯫ ꯑꯗꯨ ꯃꯥꯅ ꯀ꯭ꯂꯥꯁꯤꯀꯦꯜ ꯂꯦꯡꯒ꯭ꯋꯦꯖꯀꯤ ꯃꯥꯒꯤ ꯑꯗꯨꯁꯨꯀꯣ ꯆꯟꯅ ꯐꯪꯐꯝ ꯊꯣꯛꯄ ꯐꯪꯅꯕ ꯍꯣꯠꯅꯕꯗꯣ ꯑꯗꯨ ꯃꯇꯝ ꯆꯥꯅ ꯑꯩꯈꯣꯏꯒꯤ ꯑꯗꯨꯒꯤ ꯂꯩꯉꯥꯛꯅ ꯀꯔꯤꯗ ꯀꯔꯤ ꯋꯥꯠꯂꯤ, ꯀꯩꯗꯧꯔꯤ ꯈꯣꯠꯂꯤ ꯍꯥꯏꯕꯗꯨ ꯃꯇꯝ ꯆꯥꯅ ꯑꯩꯈꯣꯏꯒꯤ ꯊꯥꯐꯝ ꯊꯣꯛꯄ ꯃꯥꯒꯤ ꯔꯤꯀꯣꯃꯦꯟꯗꯦꯁꯟꯗꯣ ꯊꯥꯅꯕ ꯍꯣꯠꯅꯔꯒ ꯍꯣꯠꯅꯐꯝꯁꯦ ꯊꯣꯛꯑꯦ ꯍꯥꯏꯕꯁꯦ ꯃꯁꯤ ꯊꯝꯖꯒꯦ꯫ ꯍꯥꯟꯅꯒꯤ ꯁꯣꯏꯈꯤꯕ ꯒꯦꯞ ꯂꯩꯕ ꯀꯩꯒꯤ ꯂꯩꯕ ꯑꯣꯏꯔꯒꯁꯨ ꯍꯧꯖꯤꯛꯇꯤ ꯀꯣ ꯑꯦꯁꯦꯝꯕ꯭ꯂꯤ ꯁꯦꯁꯟ ꯐꯥꯎꯗ ꯄꯨꯊꯣꯛꯇꯅ ꯍꯥꯏꯅꯔꯛꯑꯕꯅꯤꯅ ꯁꯣꯏꯗꯅꯕꯒꯤ ꯊꯕꯛꯁꯦ ꯇꯧꯕꯤꯌꯨ꯫ ꯑꯗꯨꯒ ꯃꯅꯤꯄꯨꯔ ꯂꯣꯟꯅ ꯅꯤꯄꯥꯟꯁꯨꯕ ꯁꯦꯗꯨꯜꯗ ꯆꯟꯈ꯭ꯔꯦ, ꯑꯗꯨꯒ ꯀ꯭ꯂꯥꯁꯤꯀꯦꯜ ꯂꯦꯡꯒ꯭ꯋꯦꯖꯀꯤ ꯐꯪꯐꯝ ꯊꯣꯛꯄ ꯃꯥꯒꯤ ꯍꯛ ꯃꯌꯥꯝꯗꯣ ꯐꯪꯅꯕ ꯍꯣꯠꯅꯕꯤꯌꯨ ꯍꯥꯏꯕꯁꯦ ꯑꯩ ꯊꯝꯖꯒꯦ꯫ ꯍꯣꯏ, ꯊꯥꯒꯠꯆꯔꯤ ꯑꯣꯖꯥ꯫ ꯃꯈꯥ ꯇꯥꯅ ꯂꯥꯛꯆꯅꯤꯡꯕꯗ, ꯑꯦꯁꯦꯝꯕ꯭ꯂꯤ ꯁꯦꯁꯟ ꯍꯧꯕ ꯅꯨꯃꯤꯠꯇ IMꯒ ZUFꯀ ꯄꯨꯡ 2ꯔꯣꯝ ꯀꯥꯞꯅꯈ꯭ꯔꯦ꯫ ꯈꯨꯟꯖꯥ ꯑꯍꯨꯝꯒꯤ ꯌꯨꯝ ꯀꯩꯁꯤꯡ ꯅꯣꯡꯃꯩ ꯃꯔꯨ ꯑꯃꯁꯨꯡ ꯕꯣꯝ ꯃꯆꯦꯠꯅ ꯄꯥꯟꯗꯨꯅ ꯑꯀꯥꯏ ꯑꯇꯣꯏ ꯊꯣꯛꯂꯦ ꯍꯥꯏꯕ ꯄꯥꯎꯁꯤꯅꯤ꯫ ꯑꯣꯖꯥ, ꯄꯥꯎꯁꯤꯗ ꯍꯥꯏꯖꯅꯤꯡꯂꯤꯕꯗꯤ ꯑꯩꯈꯣꯏꯒꯤ ꯑꯁꯨꯃꯥꯏꯅ ꯑꯦꯁꯦꯝꯕ꯭ꯂꯤ ꯁꯦꯁꯟ ꯍꯦꯛ ꯍꯧꯕꯒ ꯁꯨꯃꯥꯏꯅ ꯊꯣꯛꯂꯛꯄꯁꯦ ꯀꯔꯤꯗꯒꯤꯅꯤ ꯍꯥꯏꯅ ꯑꯣꯖꯥꯅ ꯈꯟꯕꯤꯒꯦ? ꯀꯔꯤ ꯍꯥꯏꯕꯤꯅꯤꯡꯉꯤ, ꯑꯣꯖꯥ? ꯍꯣꯏ, ꯑꯩꯈꯣꯏꯒꯤ ꯁꯤ ꯑꯩꯈꯣꯏꯒꯤ ꯀꯩꯅꯣ, ꯅꯥꯒꯥꯂꯦꯟꯒꯤ ꯂꯥꯜꯍꯧꯕ ꯂꯨꯞ ꯑꯃ ꯑꯣꯏꯔꯤꯕ NSCN-IM ꯀꯣ, ꯍꯣꯏ꯫ ꯍꯧꯖꯤꯛ ꯍꯧꯖꯤꯛ ꯃꯣꯏꯒꯤ ꯑꯩꯈꯣꯏꯒꯤ ꯁꯥꯟꯇꯤꯒꯤ ꯋꯥꯔꯤ ꯁꯥꯕꯒꯤ ꯈꯣꯡꯖꯪ ꯆꯪꯁꯤꯟꯗꯨꯅ ꯂꯩꯔꯤꯕꯅꯤꯀꯣ꯫ ꯍꯣꯏ꯫ ꯂꯩꯔꯤꯕꯅꯤ꯫ ꯑꯗꯒꯤ ꯍꯧꯖꯤꯛꯀꯤ ꯑꯗꯨꯒꯤ ꯖꯦꯂꯤꯔꯣꯡ ꯌꯨꯅꯥꯏꯇꯦꯗ ꯐ꯭ꯔꯟꯠ, ZUF ꯀꯣ, ꯂꯩꯔꯤꯕ ꯍꯧꯖꯤꯛꯁꯤ ꯂꯩꯔꯤ꯫ ꯑꯗꯨꯅ ꯑꯩꯈꯣꯏꯒꯤ ꯃꯔꯛꯁꯤꯗ ꯑꯩꯈꯣꯏꯒꯤ ꯃꯅꯤꯄꯨꯔꯗ ꯑꯩꯈꯣꯏꯒꯤ ꯈꯨꯠꯂꯥꯏ ꯄꯥꯏꯕꯁꯤ ꯌꯥꯝꯅ ꯑꯗꯨꯛꯀꯤ ꯃꯇꯤꯛ ꯌꯥꯝꯈꯠꯂꯛꯈ꯭ꯔꯦꯕ꯫ ꯈꯨꯠꯂꯥꯏ ꯄꯥꯏꯕ ꯂꯨꯞ ꯀꯌꯥ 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 ꯂꯩꯈꯠꯂꯛꯄ, ꯑꯩꯈꯣꯏ ꯈꯨꯗꯝ ꯑꯣꯏꯅ ꯍꯥꯏꯔꯕ ꯃꯇꯝꯗ ꯑꯩꯈꯣꯏ ꯀꯨꯀꯤꯒꯤ ꯑꯣꯏꯔꯤꯕ ꯈꯨꯠꯂꯥꯏ ꯄꯥꯏꯕ ꯑꯩꯈꯣꯏꯒꯤ ꯁꯁꯄꯦꯟꯁꯟ ꯑꯣꯐ ꯑꯣꯄꯔꯦꯁꯟ SoO ꯆꯠꯅꯔꯤꯕꯁꯦ ꯃꯣꯏ 25ꯃꯨꯛꯅꯤ ꯌꯦꯡꯉꯨ꯫ ꯀꯌꯥꯝ ꯌꯥꯝ ꯂꯩꯔꯝꯈ꯭ꯔꯒꯦ ꯌꯦꯡꯉꯣꯕ꯫ ꯀꯌꯥꯝ ꯌꯥꯝ ꯂꯩꯔꯝꯈ꯭ꯔꯒꯦ ꯌꯦꯡꯉꯣꯕ꯫ ꯑꯗꯨꯅ ꯃꯅꯤꯄꯨꯔꯗ ꯑꯩꯈꯣꯏꯒꯤ ꯈꯨꯠꯂꯥꯏ ꯄꯥꯏꯕꯁꯤ ꯄꯪꯂꯤꯡꯗ ꯍꯦꯛꯇ ꯑꯩꯈꯣꯏꯒꯤ ꯂꯤꯡꯈꯠꯄ ꯌꯥꯕ, ꯀꯃꯥꯏꯅ ꯇꯧꯅ ꯂꯤꯡꯈꯠꯈ꯭ꯔꯤꯒꯅꯣ? ꯃꯣꯏꯒꯤ ꯃꯈꯨꯠꯇ ꯈꯨꯠꯂꯥꯏ ꯀꯥꯏꯗꯒꯤ ꯑꯩꯈꯣꯏꯒꯤ ꯄꯥꯏꯔꯤꯕꯅꯣ? ꯀꯅꯥꯅ ꯁꯦꯟ ꯄꯨꯊꯣꯛꯑꯒ ꯑꯗꯨ ꯈꯨꯠꯂꯥꯏ ꯄꯥꯏꯔꯒ ꯇꯧꯔꯤꯕꯅꯣ ꯍꯥꯏꯕꯒꯤ ꯃꯔꯝꯁꯤꯃ ꯑꯩꯈꯣꯏꯒꯤ ꯃꯗꯨꯃ ꯊꯤꯖꯤꯟꯕ ꯈꯣꯠꯆꯤꯟꯕ ꯋꯥꯠꯄ, ꯑꯗꯒꯤ ꯂꯣ ꯑꯦꯟ ꯑꯣꯔꯗꯔꯒꯤ ꯉꯥꯛꯄ ꯌꯥꯝ ꯊꯤꯅ ꯋꯥꯠꯂꯦꯕ꯫ ꯑꯗꯨꯅ ꯂꯣ ꯑꯦꯟ ꯑꯣꯔꯗꯔ, ꯃꯌꯥꯝꯒꯤ ꯄꯨꯟꯁꯤ ꯂꯟꯊꯨꯝꯁꯦ ꯐꯖꯅ ꯉꯥꯛꯄ ꯉꯝꯗ꯭ꯔꯕ, ꯔꯨꯜꯁ ꯑꯣꯐ ꯂꯣ ꯑꯩꯈꯣꯏꯒꯤ ꯐꯖꯅ ꯃꯄꯨꯡ ꯐꯥꯅ ꯆꯠꯄ ꯂꯩꯕꯥꯛ ꯑꯃ ꯑꯣꯏꯗꯕ ꯇꯥꯔꯒꯗꯤ ꯁꯨꯃꯥꯏꯅ ꯇꯧꯗꯅꯅꯦ, ꯑꯟꯋꯥꯟꯇꯦꯠ ꯑꯩꯈꯣꯏ ꯁꯨꯃꯥꯏꯅ ꯑꯦꯂꯤꯃꯦꯟ ꯃꯌꯥꯝ ꯑꯃ, ꯑꯩꯈꯣꯏ ꯈꯨꯠꯂꯥꯏ ꯄꯥꯏꯕ ꯃꯌꯥꯝ ꯑꯁꯦ ꯄꯪꯗ ꯑꯩꯈꯣꯏꯒꯤ ꯂꯤꯡꯈꯠꯂꯛꯀꯅꯦꯕ꯫ ꯍꯣꯏ꯫ ꯑꯗꯨꯗ ꯅꯠꯇꯅ ꯑꯩꯈꯣꯏꯒꯤ ꯃꯅꯤꯄꯨꯔꯒꯤ ꯑꯣꯏꯔꯤꯕ ꯑꯩꯈꯣꯏꯒꯤ ꯁꯛꯇꯤ ꯂꯩꯔꯦ, ꯑꯗꯨ ꯂꯩꯔꯦ, ꯅꯨꯡꯉꯥꯏꯔꯦ ꯍꯥꯏꯔꯤꯕ ꯀꯥꯡꯕꯨꯁꯤꯡꯁꯤꯅ ꯃꯁꯥ ꯃꯁꯥꯒꯤ ꯑꯣꯏꯅ ꯄ꯭ꯔꯥꯏꯚꯦꯠ ꯑꯥꯔꯃꯤ ꯐꯥꯎꯕ ꯂꯤꯡꯈꯠꯂꯒ ꯊꯝꯅꯔꯛꯑꯦꯕ, ꯑꯔꯣꯟꯕꯗ ꯃꯑꯣꯡꯗ꯫ ꯍꯣꯏ꯫ ꯃꯣꯏꯗ ꯁꯤꯡꯅꯔꯛꯄ, ꯃꯣꯏꯗ ꯍꯥꯏꯔꯛꯄꯗꯣ ꯂꯣꯟꯅ ꯀꯥꯞꯊꯠꯂꯨꯆꯣ, ꯂꯣꯟꯅ ꯕꯣꯝ ꯊꯝꯖꯤꯜꯂꯨꯆꯣ ꯍꯥꯏꯕ ꯂꯩꯔꯦꯕ꯫ ꯑꯗꯨꯅ ꯃꯅꯤꯄꯨꯔꯗ ꯌꯦꯡꯉꯨ, NSCN-IM ꯍꯥꯏꯔꯤꯕꯁꯤ ꯍꯧꯖꯤꯛ ꯍꯧꯖꯤꯛ ꯚꯥꯔꯠ ꯁꯔꯀꯥꯔꯒ ꯁꯥꯟꯇꯤꯒꯤ ꯋꯥꯔꯤ ꯁꯥꯔꯒ ꯑꯩꯈꯣꯏ ꯆꯠꯅꯔꯤꯕ ꯑꯃꯅꯤ꯫ ꯂꯨꯆꯤꯡꯕ ꯑꯩꯈꯣꯏꯒꯤ ꯃꯨꯏꯚꯥ ꯀꯣ, ꯑꯩꯈꯣꯏ ꯌꯥꯝꯅ ꯂꯨꯆꯤꯡꯕ ꯑꯃꯅꯤ, ꯌꯥꯝ ꯁꯤꯡꯊꯥꯅꯤꯡꯉꯥꯏ ꯑꯣꯏꯕ, ꯑꯗꯨꯒꯤ ꯇꯝꯖꯅꯤꯡꯉꯥꯏꯅꯤ ꯍꯥꯏꯔꯤꯅꯦꯕ꯫ ꯑꯗꯨ ꯉꯔꯥꯡ ZUFꯀ ꯑꯩꯈꯣꯏꯒꯤ ꯑꯦꯁꯦꯝꯕ꯭ꯂꯤ ꯁꯦꯁꯟ ꯍꯧꯕꯃꯛꯇꯗ ꯅꯣꯡꯃꯩ ꯃꯈꯣꯟ ꯇꯥꯗꯅ ꯗꯣꯡ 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 ꯀꯥꯞꯅꯗꯅ ꯈꯨꯜꯒꯤ ꯌꯨꯝꯅꯆꯤꯡꯕ ꯃꯌꯥꯝꯗ ꯑꯩꯈꯣꯏ ꯅꯣꯡꯃꯩ ꯃꯔꯨꯅ ꯄꯥꯟꯗꯅ ꯈꯨꯟꯖꯥꯁꯤꯡ ꯈꯔꯗꯤ ꯂꯥꯟꯖꯦꯟꯅꯔꯦ ꯀꯣ, ꯁꯥꯐꯕ ꯃꯐꯝꯗ ꯂꯥꯟꯖꯦꯟꯅꯕ ꯐꯥꯎꯕ ꯌꯥꯎꯗꯨꯅ ꯂꯩꯔꯦꯕꯀꯣ꯫ ꯑꯗꯨꯅ ꯑꯁꯨꯃꯥꯏꯅ ꯇꯧꯕꯁꯤ ꯑꯩꯈꯣꯏꯒꯤ ꯀꯅꯥꯅꯅꯣ ꯍꯥꯏꯕꯗ ꯃꯅꯤꯄꯨꯔꯗ ꯂꯣ ꯑꯦꯟ ꯑꯣꯔꯗꯔ, ꯃꯤꯌꯥꯝꯒꯤ ꯄꯨꯟꯁꯤ ꯂꯟꯊꯨꯝꯁꯦ ꯉꯥꯛꯄ ꯐꯖꯅ ꯉꯝꯗ꯭ꯔꯦ꯫ ꯀꯗꯥꯏ ꯀꯗꯥꯏꯗ ꯑꯩꯈꯣꯏꯒꯤ ꯈꯨꯠꯂꯥꯏ ꯄꯥꯏꯕꯁꯤꯡ ꯃꯌꯥꯝꯅ ꯑꯩꯈꯣꯏꯒꯤ ꯁꯧ ꯁꯥꯗꯨꯅ ꯈꯨꯅꯤꯡꯗꯨꯅ ꯂꯩꯔꯤ꯫ ꯃꯣꯏꯅ ꯀꯔꯤ ꯀꯔꯤ ꯑꯥꯏꯟ ꯌꯥꯗꯕ ꯊꯕꯛ ꯆꯠꯊꯔꯤ, ꯃꯤꯆꯝ ꯄ꯭ꯔꯖꯥꯁꯤꯡꯅ ꯀꯩꯗꯧꯔꯤ ꯍꯥꯏꯕꯁꯤꯡ ꯑꯁꯦ ꯃꯅꯤꯄꯨꯔꯒꯤ ꯂꯩꯉꯥꯛ ꯑꯁꯤꯅ ꯆꯞ ꯆꯥꯅ ꯑꯩꯈꯣꯏꯒꯤ ꯑꯗꯨ ꯉꯥꯛ ꯁꯦꯟꯕ ꯉꯝꯗ꯭ꯔꯦꯕ꯫ ꯍꯥꯏꯗꯤ ꯐꯠꯇꯕ ꯍꯥꯎꯊꯤ ꯃꯌꯥꯝ ꯄꯨꯝꯅꯃꯛ ꯑꯃ ꯈꯟꯗꯣꯛꯇꯅ ꯑꯐꯕ ꯑꯃ ꯑꯣꯏꯍꯟꯕꯗꯨ ꯉꯝꯗ꯭ꯔꯦꯕ꯫ ꯑꯣꯏꯔꯤꯕ ꯐꯤꯕꯝ ꯑꯁꯦ ꯚꯥꯔꯠꯀꯤ ꯂꯩꯉꯥꯛ, ꯃꯄꯥꯡꯒꯜ ꯀꯜꯂꯕ ꯚꯥꯔꯠ ꯂꯩꯉꯥꯛ, ꯄ꯭ꯔꯤꯊꯤꯕꯤꯗ ꯂꯥꯟꯃꯤꯒꯤ ꯁꯛꯇꯤꯗ ꯃꯔꯤꯁꯨꯕꯗ ꯂꯩ ꯍꯥꯏꯔꯤꯕ ꯚꯥꯔꯠ ꯂꯩꯉꯥꯛꯁꯦ, ꯃꯁꯤ ꯂꯣꯏꯅ ꯈꯪꯉꯝꯒꯅꯤ ꯃꯣꯏꯅ꯫ ꯂꯣꯏꯅ ꯈꯪꯉꯀꯥꯟꯗ ꯃꯣꯏꯅꯁꯨ ꯑꯩꯈꯣꯏ ꯀꯥꯎ ꯊꯥꯕꯒꯨꯝ ꯊꯥꯗꯣꯛꯄ ꯊꯝꯕꯒꯤ ꯃꯑꯣꯡ ꯑꯃ ꯂꯩꯔꯦꯕ꯫ ꯑꯗꯨꯅꯅꯤ ꯉꯔꯥꯡ ꯑꯦꯁꯦꯝꯕ꯭ꯂꯤ ꯕꯖꯦꯠ ꯁꯦꯁꯟ ꯍꯦꯛ ꯍꯧꯕ ꯅꯨꯃꯤꯠꯃꯛꯇꯗ ꯕ꯭ꯔꯣꯗ ꯗꯦ ꯂꯥꯏꯠ ꯀꯣ, ꯅꯨꯡꯊꯤꯜ ꯄꯨꯡꯕꯣꯞꯇꯅꯦ, ꯗꯣꯡ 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 ꯅꯣꯡꯃꯩ ꯀꯥꯞꯅꯕꯒꯤ ꯈꯣꯟꯖꯦꯜꯅ ꯑꯩꯈꯣꯏ ꯏꯟꯗꯤꯌꯥ ꯄꯨꯝꯕ, ꯃꯅꯤꯄꯨꯔ ꯄꯨꯝꯕ ꯅꯤꯜꯂꯒ ꯇꯥꯍꯜꯂꯤꯕꯁꯦ꯫ ꯃꯁꯤ ꯌꯦꯡꯉꯨ, ꯑꯁꯤꯗ ꯀꯃꯥꯏꯅ ꯇꯧꯗꯅ ꯃꯅꯤꯄꯨꯔ ꯂꯣ ꯑꯦꯟ ꯑꯣꯔꯗꯔ ꯐꯤꯕꯝ ꯐꯔꯦ, ꯍꯥ? ꯁꯥꯟꯇꯤ ꯑꯣꯏꯕ ꯂꯩꯕꯥꯛ ꯑꯃ, ꯁ꯭ꯇꯦꯠ ꯑꯃ ꯑꯣꯏꯔꯦꯅ ꯍꯥꯏꯗꯣꯔꯤꯕꯅꯣꯕ? ꯆꯤꯜ ꯑꯃ ꯄꯥꯜꯂꯦꯅ ꯑꯩꯈꯣꯏ ꯄꯪꯍꯥꯏ ꯍꯥꯏꯕꯗꯤ ꯌꯥꯏꯑꯕ꯫ ꯑꯗꯨ ꯍꯥꯏꯗꯣꯛꯈꯤꯕꯗꯨꯒ ꯇꯧꯊꯣꯛꯏꯕ ꯊꯕꯛꯁꯤꯒꯗꯤ ꯌꯦꯡꯉꯣꯕ꯫ ꯑꯗꯨꯅ ꯃꯔꯝ ꯆꯞ ꯆꯥꯅ ꯊꯤꯗꯣꯛꯀꯗꯕꯅꯤ꯫ ꯍꯣꯏ꯫ ꯖꯨꯞꯀ NSCN-IMꯒꯤ ꯅꯣꯡꯃꯩ ꯃꯈꯣꯡ ꯍꯦꯛ ꯀꯥꯞꯅꯔꯛꯄ ꯍꯥꯏꯁꯦ ꯃꯔꯝ ꯂꯩꯔꯝꯒꯅꯤ, ꯃꯣꯏ ꯃꯔꯝ ꯂꯩꯔꯝꯒꯅꯦꯕ꯫ ꯁꯤꯒꯤ ꯑꯩꯈꯣꯏꯅ ꯊꯤꯗꯣꯛꯀꯗꯕꯅꯦꯕ꯫ ꯑꯗꯨꯅ ꯑꯁꯤꯒꯨꯝꯕ ꯑꯩꯈꯣꯏ ꯄꯥꯝꯗꯕ ꯊꯧꯗꯣꯛ ꯃꯌꯥꯝ, ꯃꯤꯌꯥꯝꯕꯨ ꯆꯔꯥꯡꯅꯍꯟꯕ, ꯃꯤꯄꯥꯏꯅꯍꯟꯕ, ꯃꯌꯨꯝ ꯊꯥꯗꯣꯛꯅ ꯆꯦꯟꯅꯍꯟꯕ, ꯂꯩꯇꯥꯅ ꯂꯩꯍꯟꯗꯕ ꯍꯥꯏꯕꯁꯦ ꯂꯩꯉꯥꯛ ꯑꯁꯤꯒꯤ ꯃꯃꯥꯡꯗ ꯊꯣꯛꯏꯕꯅꯤꯅꯦ꯫ ꯑꯗꯣ ꯃꯁꯤ ꯊꯣꯛꯍꯟꯗꯅꯕ ꯍꯣꯠꯅꯒꯗꯕꯅꯤ꯫ ꯂꯩꯉꯥꯛ ꯂꯩꯔꯤ, ꯁꯥꯁꯟ ꯂꯩꯔꯤ, ꯍꯥ? ꯂꯩꯕꯥꯛ ꯑꯁꯦ ꯔꯨꯜꯁ ꯑꯣꯐ the ꯂꯣ ꯆꯠꯄ ꯂꯩꯕꯥꯛ ꯑꯃꯅꯤ ꯍꯥꯏꯕꯁꯦ ꯃꯌꯦꯛ ꯁꯦꯡꯅ ꯈꯪꯅꯕ ꯂꯩꯉꯥꯛꯅ ꯍꯣꯠꯅꯐꯝ ꯊꯣꯛꯏ꯫ ꯍꯣꯠꯅꯕ ꯉꯝꯅꯕꯁꯨ ꯍꯣꯠꯅꯕꯤꯌꯨ ꯍꯥꯏꯕꯁꯦ ꯑꯩ ꯊꯝꯖꯒꯦ꯫ ꯍꯣꯏ, ꯊꯥꯒꯠꯆꯔꯤ ꯑꯣꯖꯥ꯫ ꯃꯈꯥ ꯇꯥꯅ ꯑꯃꯨꯛ ꯂꯥꯛꯆꯒꯦ꯫ ꯑꯩꯈꯣꯏꯒꯤ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈꯤꯕ ꯋꯥꯐꯝꯗ, ꯑꯩꯈꯣꯏꯒꯤ ꯃꯔꯛꯇ ꯑꯃꯒ ꯑꯃꯒ ꯊꯥꯖꯅꯕ ꯂꯩꯇ꯭ꯔꯒꯗꯤ ꯁꯦꯟꯇ꯭ꯔꯦꯜ ꯐꯣꯔꯁꯁꯤꯡ ꯗꯤꯄ꯭ꯂꯣꯏ ꯇꯧꯔꯒꯁꯨ ꯁꯣꯂꯨꯁꯟ ꯄꯨꯔꯛꯄ ꯉꯝꯂꯣꯏ ꯍꯥꯏꯅ ꯃꯍꯥꯛꯅ ꯐꯣꯡꯗꯣꯛꯄ ꯋꯥꯐꯝ ꯑꯁꯤ ꯑꯩꯈꯣꯏꯒꯤ ꯍꯧꯈꯤꯕ ꯆꯍꯤ 2023ꯒꯤ ꯃꯦ 3ꯗꯒꯤ ꯂꯥꯛꯏꯕ ꯊꯧꯗꯣꯛ ꯑꯗꯨꯗꯒꯤ ꯉꯁꯤ ꯐꯥꯎꯕꯗ ꯑꯩꯈꯣꯏꯒꯤ ꯃꯔꯛꯇ ꯊꯥꯖꯅꯗ꯭ꯔꯤꯕꯁꯤ, ꯑꯃꯒ ꯑꯃꯒ ꯊꯥꯖꯅꯕ ꯂꯩꯇ꯭ꯔꯒꯗꯤ ꯁꯦꯟꯇ꯭ꯔꯦꯜ ꯐꯣꯔꯁ ꯐꯅ ꯌꯥꯝꯅ ꯗꯤꯄ꯭ꯂꯣꯏ ꯇꯧꯔꯕꯁꯨ ꯃꯍꯧꯁꯥꯒꯤ ꯄꯨꯟꯁꯤꯗ ꯍꯟꯖꯤꯜꯂꯛꯄ ꯉꯝꯂꯣꯏ ꯍꯥꯏꯅ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯁꯦꯁꯟꯗ ꯐꯦꯕ꯭ꯔꯨꯋꯥꯔꯤ 5ꯗ ꯒꯕꯔꯅꯔꯅ ꯄꯤꯈꯤꯕ ꯑꯦꯗ꯭ꯔꯦꯁꯀꯤ ꯃꯇꯥꯡꯗ ꯃꯤꯅꯤꯁꯇꯔ ꯒꯣꯕꯤꯟꯗꯥꯁ ꯀꯣꯟꯊꯧꯖꯝꯅ ꯃꯣꯁꯟ ꯃꯨꯚ ꯇꯧꯗꯨꯅ thanks ꯇꯧꯈꯤꯕ ꯑꯃꯗꯤ ꯗꯤꯄ꯭ꯌꯨꯇꯤ CM ꯂꯣꯁꯤ ꯗꯤꯈꯣꯅ ꯁꯦꯀꯦꯟ ꯇꯧꯈꯤꯕꯒꯤ ꯈꯟꯅꯔꯛꯄꯒꯤ ꯃꯇꯥꯡꯗ ꯑꯩꯈꯣꯏꯒꯤ ꯍꯥꯟꯅꯒꯤ ꯆꯤꯐ ꯃꯤꯅꯤꯁꯇꯔ ꯏꯕꯣꯕꯤꯁꯤꯅ ꯑꯩꯈꯣꯏꯒꯤ ꯑꯩꯈꯣꯏꯒꯤ ꯃꯔꯛꯇ ꯑꯃꯒ ꯑꯃꯒ ꯊꯥꯖꯅꯕ ꯂꯩꯇ꯭ꯔꯒꯗꯤ ꯁꯦꯟꯇ꯭ꯔꯦꯜ ꯐꯣꯔꯁꯁꯤꯡ ꯗꯤꯄ꯭ꯂꯣꯏ ꯇꯧꯔꯒꯁꯨ ꯁꯣꯂꯨꯁꯟ ꯄꯨꯔꯛꯄ ꯉꯝꯂꯣꯏ ꯍꯥꯏꯕ ꯋꯥꯐꯝ ꯑꯁꯤ ꯐꯣꯡꯗꯣꯛꯈꯤꯕꯅꯦ ꯑꯣꯖꯥ꯫ ꯋꯥꯐꯝ ꯑꯁꯤꯗꯗꯤ ꯀꯔꯤ ꯋꯥꯐꯝ ꯊꯝꯕꯤ? ꯌꯥꯝꯅ ꯑꯩꯈꯣꯏꯒꯤ ꯉꯔꯥꯡꯗꯒꯤ ꯍꯧꯈꯤꯕ ꯀꯣ, ꯑꯩꯈꯣꯏꯒꯤ ꯑꯦꯁꯦꯝꯕ꯭ꯂꯤ ꯁꯦꯁꯟ ꯑꯁꯤꯗ ꯑꯩꯈꯣꯏꯒꯤ ꯑꯣꯄꯣꯖꯤꯁꯟꯒꯤ ꯂꯨꯆꯤꯡꯕ, ꯍꯣꯏ꯫ ꯀꯪꯒ꯭ꯔꯦꯁꯀꯤ ꯑꯩꯈꯣꯏꯒꯤ ꯀꯩꯅꯣꯒꯤ ꯑꯩꯈꯣꯏꯒꯤ MPCCIꯒꯤ ꯄ꯭ꯔꯁꯤꯗꯦꯟꯁꯨ ꯑꯣꯏꯔꯤꯕꯀꯣ, ꯍꯣꯏ꯫ ꯍꯥꯟꯅꯁꯨ ꯃꯅꯤꯄꯨꯔꯒꯤ ꯆꯤꯐ ꯃꯤꯅꯤꯁꯇꯔ ꯀꯌꯥꯔꯛ ꯑꯣꯏꯕꯤꯔꯛꯂꯕ, ꯑꯍꯟ ꯑꯣꯏꯔꯕ ꯑꯗꯨꯒꯨꯝꯕ ꯑꯩꯈꯣꯏꯒꯤ ꯑꯣꯏꯕꯤꯅ ꯐꯣꯡꯗꯣꯛꯈꯤꯕ ꯋꯥꯐꯝ ꯑꯁꯦ ꯑꯩꯈꯣꯏꯒꯤ ꯌꯥꯝꯅ ꯑꯩꯈꯣꯏꯒꯤ ꯅꯩꯅꯅꯤꯡꯉꯥꯏꯅꯤ꯫ ꯑꯗꯣ ꯃꯥꯅ ꯍꯥꯏꯔꯤꯁꯤ ꯃꯅꯤꯄꯨꯔꯗ ꯁꯥꯟꯇꯤ ꯄꯨꯔꯛꯄ ꯄꯥꯝꯃꯤ, ꯑꯗꯨꯕꯨ ꯑꯩꯈꯣꯏꯒꯤ ꯃꯅꯤꯄꯨꯔ ꯑꯁꯦ ꯇꯣꯉꯥꯟ ꯇꯣꯉꯥꯟꯕ ꯑꯩꯈꯣꯏ ꯀꯥꯡꯂꯨꯞ ꯐꯨꯔꯨꯞ 36ꯅ ꯑꯩꯈꯣꯏꯒꯤ ꯑꯗꯨꯝꯕ ꯂꯩꯔꯤꯕꯅꯤ, ꯈꯨꯟꯗꯥꯔꯤꯕꯅꯤ꯫ ꯑꯗꯨꯒꯤ ꯁꯤ ꯃꯔꯛꯁꯤꯗ ꯑꯩꯈꯣꯏ ꯏꯟꯗꯤꯖꯤꯅꯁ ꯄꯤꯄꯜꯁ ꯑꯣꯏꯅ ꯂꯩꯔꯤꯕꯀꯣ, ꯃꯔꯛ ꯑꯁꯤꯗꯒꯤ ꯑꯣꯏꯅ ꯑꯩꯈꯣꯏꯒꯤ ꯃꯅꯤꯄꯨꯔꯒꯤ ꯁꯤꯠ 60 ꯂꯩꯔꯤꯕ ꯁꯦ, ꯃꯁꯤꯗꯒꯤ MLAꯁꯤꯡꯁꯦ ꯑꯩꯈꯣꯏꯒꯤ ꯀꯥꯡꯂꯨꯞꯁꯤꯡ ꯑꯁꯤꯒꯤ ꯃꯔꯛꯇꯒꯤ ꯂꯣꯏꯅꯃꯛ ꯊꯥꯒꯠꯂꯛꯏꯅꯦꯕ, MLA ꯑꯣꯏꯅ ꯏꯂꯦꯛꯁꯟꯒꯤ ꯃꯇꯝꯗ ꯚꯣꯠ ꯇꯧꯔꯒ ꯊꯥꯒꯠꯂꯛꯏꯅꯦꯕ꯫ ꯑꯗꯨꯒꯨꯝꯕ ꯀꯥꯡꯂꯨꯞ ꯐꯨꯔꯨꯞꯁꯤꯡꯁꯤꯒꯤ ꯑꯩꯈꯣꯏꯒꯤ ꯂꯨꯆꯤꯡꯕ ꯑꯣꯏꯔꯤꯕ ꯑꯩꯈꯣꯏꯒꯤ MLAꯁꯤꯡ, ꯑꯗꯒꯤ ꯃꯌꯥꯝ ꯄꯨꯝꯅꯃꯛꯇꯣ, ꯑꯗꯨꯒꯤ ꯃꯔꯛꯇ ꯑꯃꯒ ꯑꯃꯒ ꯊꯥꯖꯅꯕ ꯑꯩꯈꯣꯏꯒꯤ ꯐꯖꯅ ꯑꯩꯈꯣꯏꯒꯤ ꯄꯨꯔꯛꯄ ꯃꯁꯤ ꯉꯝꯗ ꯇꯥꯔꯒꯗꯤ ꯑꯩꯈꯣꯏꯒꯤ ꯃꯅꯤꯄꯨꯔꯗꯤ ꯁꯥꯟꯇꯤ ꯑꯣꯏꯕꯁꯤ ꯉꯝꯃꯣꯏ ꯍꯥꯏꯕꯅꯦꯕ꯫ ꯍꯣꯏ꯫ ꯍꯥꯏꯕꯁꯤ ꯌꯥꯝ ꯆꯨꯝꯕ ꯄꯣꯠ ꯑꯃꯅꯤ꯫ ꯃꯤꯌꯥꯝꯒꯤ ꯂꯨꯆꯤꯡꯕ ꯑꯣꯏꯔꯤꯕ, ꯃꯤꯌꯥꯝꯒꯤ ꯏꯂꯦꯛꯁꯟꯗ ꯀꯥꯔꯒ, ꯚꯣꯠ ꯀꯥꯔꯒ ꯊꯥꯗꯔ ꯀꯥꯔꯛꯏꯕ MLA 60 ꯑꯁꯤꯒꯤ ꯃꯅꯨꯡꯗ ꯑꯃꯗꯤ ꯂꯩꯈꯤꯗ꯭ꯔꯦꯀꯣ꯫ ꯂꯦꯝꯍꯧꯔꯤꯕ ꯑꯩꯈꯣꯏꯒꯤ 59ꯁꯦ, ꯁꯤꯐꯥꯎꯗ ꯑꯩꯈꯣꯏꯒꯤ ꯐꯖꯅ ꯑꯩꯈꯣꯏꯁꯦ ꯃꯤꯌꯥꯝꯒꯤ ꯃꯤꯍꯨꯠꯅꯤ, ꯃꯤꯌꯥꯝꯒꯤ ꯍꯥꯏꯕꯅꯤꯅ ꯚꯥꯔꯠ ꯁꯪꯕꯤꯙꯥꯟꯅ ꯄꯤꯔꯤꯕ ꯑꯩꯈꯣꯏꯒꯤ ꯃꯊꯧ ꯃꯉꯝꯁꯦ ꯑꯩꯈꯣꯏ ꯃꯁꯛ ꯈꯪꯅ ꯇꯧꯅꯦꯅ ꯑꯩꯈꯣꯏ ꯃꯁꯦꯟ ꯄꯨꯟꯅ ꯇꯥꯁꯟꯅꯔꯕ ꯉꯝꯗ꯭ꯔꯤꯕ ꯆꯦꯠꯅꯗꯤ ꯂꯣꯏꯔꯦꯅꯦ꯫ ꯃꯤꯌꯥꯝꯒꯤ ꯏꯃꯨꯡ ꯑꯃꯗ ꯃꯃꯥꯒ ꯃꯄꯥꯒ ꯅꯨꯡꯁꯤꯅ ꯇꯥꯁꯤꯟ ꯈꯣꯠꯃꯤꯟꯅꯔꯒ ꯃꯆꯥ ꯃꯁꯨ ꯁꯦꯝꯅꯕ ꯈꯣꯠꯅꯕ ꯇꯧꯅꯕ ꯍꯣꯠꯅꯕꯗꯣ, ꯃꯃꯥꯒ ꯃꯄꯥꯒꯗꯨ ꯈꯠꯅꯗꯅ ꯎꯅꯕ ꯌꯥꯗꯅ ꯂꯩꯔꯒꯗꯤ ꯃꯆꯥ ꯃꯁꯨꯁꯤꯡꯗꯣ ꯀꯥꯡꯈꯣꯡ ꯆꯥꯏꯔꯦꯅꯦ꯫ ꯑꯗꯨꯃꯥꯏꯅ ꯇꯧꯗꯅ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯂꯦꯝꯍꯧꯔꯤꯕ ꯑꯩꯈꯣꯏꯒꯤ MLA 59 ꯑꯃꯗꯤ ꯂꯩꯈꯤꯗ꯭ꯔꯦ꯫ ꯑꯗ ꯍꯥꯏ ꯁꯤꯐꯥꯎꯁꯦ ꯑꯃꯠꯇ ꯑꯩꯈꯣꯏꯒꯤ ꯑꯃꯠꯇ ꯑꯣꯏꯅ ꯊꯥꯖꯅꯔꯒ ꯑꯩꯈꯣꯏꯒꯤ ꯃꯣꯏ ꯄꯨꯟꯁꯤꯟꯕ ꯉꯝꯗꯕ ꯑꯃ ꯑꯣꯏꯅ ꯂꯩꯔꯦꯕ꯫ ꯑꯗꯨꯅꯤ ꯃꯁꯤꯗꯅꯤ ꯑꯩꯈꯣꯏꯒꯤ ꯃꯣꯏꯒꯤ ꯁꯤꯗ ꯑꯩꯈꯣꯏꯒꯤ ꯀꯩꯅꯣ ꯂꯤꯗꯔ ꯑꯣꯏꯔꯤꯕ, ꯀꯩꯅꯣ ꯑꯣꯄꯣꯖꯤꯁꯟ ꯂꯤꯗꯔ ꯑꯣꯏꯕ ꯏꯕꯣꯕꯤꯅ ꯐꯣꯡꯗꯣꯛꯈꯤꯕꯁꯦ꯫ ꯑꯗꯨꯅ ꯃꯁꯤ ꯑꯩꯈꯣꯏꯒꯤ ꯊꯥꯖꯅꯕ ꯂꯩꯔꯕ ꯃꯅꯤꯄꯨꯔꯁꯦ ꯑꯩꯈꯣꯏ ꯑꯃꯠꯇꯅꯤ꯫ ꯃꯅꯤꯄꯨꯔꯗ ꯑꯩꯅ ꯍꯥꯏꯖꯕꯗꯣ, ꯀꯨꯀꯤꯒꯤ ꯂꯝꯅꯤ ꯍꯥꯏꯕ, ꯃꯩꯇꯩꯒꯤ ꯂꯝꯅꯤ ꯍꯥꯏꯕ, ꯅꯥꯒꯥꯒꯤ ꯂꯝꯅꯤ ꯍꯥꯏꯕ, ꯃꯩꯇꯩ ꯄꯥꯉꯜꯒꯤ ꯂꯝꯅꯤ ꯍꯥꯏꯕ ꯑꯃꯠꯇ ꯂꯩꯇꯦ꯫ ꯄꯨꯝꯅꯃꯛ ꯂꯩꯉꯥꯛꯀꯤꯅꯤ, ꯃꯌꯥꯝꯒꯤꯅꯤ ꯍꯥꯏꯕ ꯊꯥꯖꯅꯕ ꯂꯩꯔꯕ ꯑꯩꯈꯣꯏ ꯑꯁꯦ ꯃꯤꯌꯥꯝꯒꯤ ꯃꯤꯍꯨꯠꯅꯤ꯫ ꯑꯩꯈꯣꯏ ꯏꯂꯦꯛꯁꯟꯗ ꯃꯤꯌꯥꯝ ꯊꯥꯒꯠꯂꯛꯄꯅꯤ꯫ ꯑꯗꯣ ꯃꯤꯌꯥꯝꯒꯤ ꯃꯤꯍꯨꯠꯃꯛ ꯑꯣꯏꯕꯒꯤ ꯚꯥꯔꯠ ꯁꯪꯕꯤꯙꯥꯟꯅ ꯄꯤꯔꯤꯕ ꯃꯊꯧ ꯆꯞ ꯆꯥꯅ ꯄꯥꯡꯊꯣꯛꯀꯅꯤ꯫ ꯃꯅꯤꯄꯨꯔ ꯑꯄꯨꯟꯕ ꯁꯛꯇꯝ ꯀꯥꯏꯍꯜꯂꯣꯏ ꯍꯥꯏꯕꯗꯨ ꯆꯞ ꯆꯥꯅ ꯑꯗꯨ ꯈꯟꯕ ꯉꯝꯃꯒ ꯂꯩꯉꯥꯛꯃꯤꯟꯅꯔꯒꯗꯤ ꯑꯩꯈꯣꯏꯒꯤ ꯑꯃꯒ ꯑꯃꯒ ꯊꯥꯖꯅꯕ ꯑꯗꯨ ꯂꯩꯔꯒꯗꯤ ꯏꯪ ꯇꯞꯄ ꯁꯥꯟꯇꯤ ꯑꯣꯏꯕ ꯂꯝ ꯑꯗꯨ ꯍꯤꯔꯝ ꯑꯣꯏꯒꯅꯦꯕ꯫ ꯑꯗꯨꯅꯅꯤ ꯑꯩꯈꯣꯏꯒꯤ ꯏꯕꯣꯕꯤꯅ ꯍꯥꯏꯔꯤꯕꯁꯦ꯫ ꯑꯗꯨꯅ ꯑꯦꯁꯦꯝꯕ꯭ꯂꯤ ꯁꯦꯁꯟ ꯐꯝꯕ ꯐꯥꯎꯕꯗ, ꯑꯦꯁꯦꯝꯕ꯭ꯂꯤ ꯁꯦꯁꯟ ꯐꯝꯕꯗ ꯁꯔꯨꯛ ꯌꯥꯕ ꯍꯥꯏꯕꯁꯦ MLA ꯑꯃꯗꯨꯒꯤ ꯃꯥꯒꯤ ꯗ꯭ꯌꯨꯇꯤꯅꯤ, ꯇꯉꯥꯏ ꯐꯗꯅ ꯇꯧꯗ ꯌꯥꯗ꯭ꯔꯕꯅꯤ ꯍꯥꯏꯕ ꯐꯥꯎꯗ ꯑꯗꯨꯐꯥꯎꯗ ꯌꯥꯎꯕ ꯉꯝꯗ꯭ꯔꯦ꯫ ꯌꯥꯎꯕ ꯇꯥꯔꯒꯁꯨ ꯚꯔꯆꯨꯋꯦꯜꯒꯤ ꯈꯨꯠꯊꯥꯡꯗ ꯌꯥꯎꯔꯦ꯫ ꯃꯁꯥꯃꯛ ꯌꯥꯎꯅ ꯄ꯭ꯔꯖꯦꯟ ꯇꯧꯔ ꯌꯥꯎꯕ ꯉꯝꯗ꯭ꯔꯦ꯫ ꯑꯗꯨꯅꯗꯤ ꯑꯩꯈꯣꯏ ꯑꯃꯒ ꯑꯃꯒ ꯊꯥꯖꯅꯕꯗꯨ ꯂꯩꯔꯕ꯭ꯔꯥ ꯂꯩꯇꯕ꯭ꯔꯥ ꯍꯥꯏꯕꯁꯦ ꯄꯕ꯭ꯂꯤꯛ ꯗꯣꯃꯦꯟꯗ ꯏꯟꯗꯤꯌꯥ ꯒꯣꯔꯃꯦꯟꯒꯤ ꯃꯃꯥꯡꯗ ꯏꯐꯣꯡ ꯐꯣꯡꯅ ꯎꯠꯂꯦ꯫ ꯃꯁꯤꯃꯛꯇꯤ ꯑꯩꯈꯣꯏꯒꯤ ꯐꯖꯕ ꯅꯠꯇꯦ꯫ ꯑꯗꯨꯅ ꯑꯩꯈꯣꯏ ꯑꯃꯒ ꯑꯃꯒ ꯊꯥꯖꯅꯕ ꯂꯩꯍꯟꯁꯤ꯫ ꯃꯅꯤꯄꯨꯔꯗ ꯂꯩꯔꯤꯕ ꯑꯩꯈꯣꯏ ꯏꯟꯗꯤꯖꯤꯅꯁ ꯄꯤꯄꯜꯁꯤꯡꯁꯦ ꯀꯅꯥꯅꯣ ꯍꯥꯏꯕꯗ ꯃꯁꯛ ꯈꯪꯗꯣꯛꯁꯤ꯫ ꯏꯟꯗꯤꯖꯤꯅꯁ ꯄꯤꯄꯜ ꯅꯠꯇꯕꯁꯤꯡ ꯄꯨꯝꯅꯃꯛꯁꯤꯡꯗꯣ ꯂꯣꯒꯤ ꯃꯇꯨꯡ ꯏꯟꯅꯀꯣ ꯃꯣꯏ ꯗꯤꯄꯣꯔꯠ ꯇꯧꯊꯣꯛꯁꯤ, ꯃꯁꯥꯒꯤꯗ ꯃꯣꯏ ꯍꯟꯗꯣꯛꯍꯟꯒꯦꯁꯤ ꯍꯥꯏꯕꯁꯤ ꯑꯩꯈꯣꯏꯒꯤ ꯑꯆꯨꯝꯕ ꯈꯣꯡꯊꯥꯡ ꯑꯃꯅꯦꯕ꯫ ꯑꯗꯣ ꯃꯁꯤ ꯄꯨꯝꯅꯃꯛꯁꯦ ꯑꯩꯈꯣꯏꯒꯤ ꯃꯤꯌꯥꯝꯒꯤ ꯃꯤꯍꯨꯠ ꯑꯣꯏꯔꯤꯕꯁꯤꯡꯁꯤꯅ ꯋꯥꯈꯜ ꯇꯥꯕ ꯇꯥꯏ꯫ ꯂꯩꯉꯥꯛ ꯁꯥꯁꯟꯒꯤ ꯄꯥꯏꯅꯕ ꯍꯣꯠꯅꯕ ꯃꯇꯝꯗ ꯏꯟꯗꯤꯌꯥꯟ ꯀꯟꯁꯇꯤꯇ꯭ꯌꯨꯁꯟꯗ MLA ꯑꯃꯃꯝꯅ ꯄꯤꯔꯤꯕ ꯃꯣꯏꯒꯤ ꯃꯊꯧ ꯃꯉꯝꯗꯣ ꯐꯖꯅ ꯃꯁꯛ ꯈꯪꯕ ꯇꯥꯏ꯫ ꯑꯗꯣ ꯃꯤꯌꯥꯝ ꯍꯥꯏꯕꯁꯤ ꯏꯁꯣꯔꯅꯤ꯫ ꯃꯤꯌꯥꯝꯒꯤ ꯈꯣꯜꯂꯥꯎꯁꯤ ꯏꯁꯣꯔ ꯈꯣꯜꯂꯥꯎꯅꯤ꯫ ꯃꯤꯌꯥꯝꯅ ꯑꯩꯈꯣꯏꯕꯨ ꯏꯂꯦꯛꯁꯟ ꯃꯇꯝꯗ ꯚꯣꯠ ꯊꯥꯗꯔꯒ ꯑꯩꯈꯣꯏꯗ ꯃꯤꯌꯥꯝꯒꯤ ꯃꯤꯍꯨꯠ ꯑꯣꯏꯅ ꯄꯤꯔꯛꯈꯤꯕꯅꯤ꯫ ꯃꯤꯌꯥꯝꯒꯤ ꯃꯤꯍꯨꯠ ꯑꯣꯏꯕ ꯑꯩꯈꯣꯏꯅ ꯂꯣꯠꯇꯅ ꯈꯣꯠꯇꯅ ꯑꯃꯒ ꯑꯃꯒ ꯎꯅꯕ ꯌꯥꯗ꯭ꯔꯒꯗꯤ ꯀꯃꯥꯏꯅ ꯇꯧꯗꯅ ꯃꯤꯌꯥꯝꯒꯤ ꯃꯤꯍꯨꯠ ꯑꯃ ꯑꯣꯏꯗꯣꯔꯤꯕꯅꯣ? ꯀꯃꯥꯏꯅ ꯇꯧꯗꯅ ꯑꯩꯈꯣꯏꯒꯤ ꯑꯐꯕ ꯂꯩꯉꯥꯛ ꯑꯃ ꯑꯣꯏꯗꯣꯔꯤꯕꯅꯣ? ꯃꯤꯌꯥꯝꯒꯤ ꯃꯤꯍꯨꯠ ꯑꯦꯁꯦꯝꯕ꯭ꯂꯤ ꯐꯥꯎꯕ ꯌꯥꯎꯕ ꯉꯝꯗꯃꯛꯇꯕ ꯍꯥꯏꯕꯁꯦ ꯀꯔꯝꯕ ꯊꯥꯛꯅꯣ ꯍꯥꯏꯕꯗꯣ ꯃꯣꯏ ꯃꯁꯥ ꯃꯁꯥꯅ ꯃꯣꯏꯅ ꯋꯥꯍꯪ ꯊꯣꯛꯑꯦꯕꯀꯣ꯫ ꯁꯤꯅꯤ꯫ ꯑꯗꯨꯅ ꯑꯩꯈꯣꯏ ꯍꯧꯖꯤꯛ ꯍꯧꯖꯤꯛ ꯑꯩꯈꯣꯏꯒꯤ ꯑꯦꯁꯦꯝꯕ꯭ꯂꯤ ꯁꯦꯁꯟꯗ ꯌꯥꯎꯕꯤꯔꯤꯕ ꯑꯩꯈꯣꯏ ꯏꯀꯥꯏ ꯈꯨꯝꯅꯖꯔꯤꯕ ꯑꯩꯈꯣꯏꯒꯤ ꯀꯣ ꯂꯦꯖꯤꯁꯂꯦꯆꯔ ꯀꯣ ꯃꯌꯥꯝ ꯄꯨꯝꯅꯃꯛ ꯑꯁꯦ ꯁꯤꯅ ꯑꯩꯈꯣꯏꯒꯤ ꯐꯖꯅ ꯑꯩꯈꯣꯏꯒꯤ ꯁꯦꯁꯟ ꯑꯁꯤ ꯄꯥꯡꯊꯣꯛꯅꯕ, ꯑꯗꯨꯒ ꯑꯩꯈꯣꯏꯒꯤ ꯃꯤꯌꯥꯝꯒꯤ ꯃꯤꯍꯨꯠꯅꯤ, ꯃꯤꯌꯥꯝꯅ ꯑꯩꯈꯣꯏ ꯁꯛꯇꯤ ꯄꯤꯕꯅꯤ, ꯗꯦꯃꯣꯀ꯭ꯔꯦꯁꯤꯒꯤ ꯁꯦꯡꯂꯕ ꯑꯩꯈꯣꯏ ꯂꯥꯏꯁꯪꯅꯤ ꯀꯣ, ꯑꯦꯁꯦꯝꯕ꯭ꯂꯤ ꯇꯧꯕꯁꯦ ꯍꯥꯏꯕ ꯈꯪ ꯌꯥꯏ꯫ ꯑꯗꯨ ꯅꯠꯇꯅ ꯑꯩꯈꯣꯏꯒꯤ ꯃꯌꯥꯝ ꯑꯃꯅ ꯋꯥ ꯉꯥꯡ ꯂꯣ ꯑꯦꯟ ꯑꯣꯔꯗꯔ ꯐꯤꯕꯝ ꯐꯒꯠꯂꯦ, ꯅꯣꯡꯃꯩ ꯀꯥꯞꯄꯒꯤ ꯃꯈꯣꯟ ꯇꯥꯈꯤꯗ꯭ꯔꯦ, ꯑꯗꯨ ꯇꯧꯕ ꯌꯥꯔꯦ, ꯑꯗꯥ ꯇꯧꯕ ꯌꯥꯔꯦꯅ ꯍꯥꯏꯅ ꯂꯥꯎꯕꯗꯨꯅꯗꯤ ꯀꯥꯟꯅꯔꯣꯏ꯫ ꯑꯗꯨꯅ ꯑꯗꯨꯒꯤ ꯂꯣ ꯑꯦꯟ ꯑꯣꯔꯗꯔ ꯐꯤꯕꯝ ꯐꯩ ꯑꯃꯁꯨꯡ ꯐꯠꯇꯦ ꯍꯥꯏꯕꯁꯦ ꯀꯔꯤꯅꯣ ꯍꯥꯏꯕꯗ, ꯑꯦꯁꯦꯝꯕ꯭ꯂꯤ ꯁꯦꯁꯟꯗ ꯑꯗꯨꯃꯛ ꯃꯌꯦꯛ ꯁꯦꯡꯅ ꯇꯥꯛꯑꯦ꯫ ꯑꯩꯅ ꯍꯥꯏꯖꯕꯗꯤ, ꯑꯦꯁꯦꯝꯕ꯭ꯂꯤ ꯁꯦꯁꯟ ꯐꯥꯎꯕꯗ ꯃꯤꯌꯥꯝꯒꯤ ꯃꯤꯍꯨꯠ ꯑꯣꯏꯔꯤꯕ ꯑꯩꯈꯣꯏꯒꯤ ꯀꯌꯥꯅ ꯌꯥꯎꯕ ꯉꯝꯗꯕ, ꯚꯔꯆꯨꯋꯦꯜꯒꯤ ꯈꯨꯠꯊꯥꯡꯗ ꯌꯥꯎꯕꯒꯤ ꯁꯔꯨꯛ ꯌꯥꯔꯤꯕ, ꯃꯔꯝꯗꯝꯒꯤ ꯀꯦꯄꯤꯇꯦꯜ ꯑꯣꯏꯔꯕ ꯏꯝꯐꯥꯜ ꯐꯥꯎꯕ ꯂꯥꯛꯄ ꯉꯝꯗꯕ, ꯑꯦꯁꯦꯝꯕ꯭ꯂꯤꯒꯤ ꯗꯦꯃꯣꯀ꯭ꯔꯦꯁꯤ ꯁꯦꯝꯕ ꯂꯥꯏꯁꯪ ꯐꯥꯎꯕꯗꯨꯗ ꯆꯪꯉꯀꯥꯟꯗ ꯑꯦꯁꯦꯝꯕ꯭ꯂꯤ ꯁꯦꯁꯟ ꯌꯥꯎꯕ ꯉꯝꯗꯕ ꯍꯥꯏꯁꯦ ꯑꯗꯨꯝ ꯈꯟꯕꯤꯔꯣ꯫ ꯑꯗꯨꯅ ꯃꯁꯤ ꯑꯃꯨꯛ ꯍꯟꯅ ꯊꯣꯛꯍꯟꯒꯨꯝꯁꯤ꯫ ꯑꯗꯨꯅ ꯑꯣꯏꯕ ꯑꯣꯏꯕꯤ ꯍꯥꯟꯅꯒꯤ ꯆꯤꯐ ꯃꯤꯅꯤꯁꯇꯔꯅ ꯍꯥꯏꯕꯤꯔꯤꯕꯗꯣ, ꯑꯩꯈꯣꯏ ꯃꯁꯦꯟꯒꯤ ꯃꯔꯛꯇ ꯊꯥꯖꯅꯕꯗꯨ ꯑꯃꯒ ꯑꯃꯒ ꯂꯩꯔꯒꯗꯤ ꯏꯪ ꯇꯞꯄ ꯃꯅꯤꯄꯨꯔ ꯑꯃ ꯑꯣꯏꯔꯛꯀꯅꯤ꯫ ꯊꯥꯖꯅꯕꯁꯦ ꯁꯣꯏꯗꯅ ꯍꯟꯖꯤꯜꯂꯛꯀꯅꯤ ꯍꯥꯏꯕꯁꯤꯒꯤ ꯊꯥꯖꯕꯗꯤ ꯂꯩ ꯍꯥꯏꯕꯁꯦ, ꯃꯥꯏ ꯄꯥꯛꯄ ꯑꯃꯁꯨꯡ ꯑꯆꯨꯝꯕ ꯑꯣꯏꯁꯅꯨ ꯍꯥꯏꯕꯁꯦ ꯑꯩ ꯊꯝꯖꯒꯦ꯫ ꯍꯣꯏ, ꯊꯥꯒꯠꯆꯔꯤ ꯑꯣꯖꯥ꯫ ꯑꯗꯨꯒ ꯃꯈꯥ ꯇꯥꯅ ꯂꯥꯛꯆꯅꯤꯡꯕꯗ, ꯑꯩꯈꯣꯏꯒꯤ ꯅꯥꯎꯔꯤꯌꯥ ꯄꯥꯈꯪꯂꯥꯛꯄꯒꯤ ꯀꯦꯟꯗ꯭ꯔꯒꯤ MLA ꯀꯦꯕꯤꯅ ꯐꯣꯡꯗꯣꯛꯈꯤꯕ ꯋꯥꯐꯝꯗ, ꯅꯨꯄꯤꯅ ꯅꯨꯄꯤꯕꯨ ꯑꯣꯠꯄ, ꯅꯨꯄꯥ ꯑꯣꯏꯕꯁꯤꯡꯅ ꯅꯨꯄꯤꯒꯤ ꯃꯊꯛꯇ ꯆꯠꯊꯕ ꯀ꯭ꯔꯥꯏꯝꯁꯤꯡ ꯂꯝꯗꯝ ꯑꯁꯤꯗ ꯊꯣꯛꯍꯟꯗꯅꯕ ꯍꯣꯠꯅꯁꯤ ꯍꯥꯏꯅ ꯑꯩꯈꯣꯏꯒꯤ ꯅꯨꯄꯤꯒꯤ ꯃꯥꯂꯦꯝꯒꯤ ꯊꯥꯛꯇ ꯅꯨꯄꯤꯒꯤ ꯏꯟꯇꯔꯅꯦꯁꯅꯦꯜ ꯋꯤꯃꯦꯟꯁ ꯗꯦ ꯄꯥꯡꯊꯣꯛꯄꯗ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯋꯥꯐꯝ ꯑꯁꯤꯗ ꯍꯧꯖꯤꯛ ꯃꯔꯤ ꯂꯩꯅꯅ ꯂꯥꯛꯆꯅꯤꯡꯂꯤꯕꯁꯦ, ꯑꯩꯈꯣꯏꯒꯤ ꯍꯧꯖꯤꯛ ꯍꯧꯖꯤꯛ ꯃꯅꯤꯄꯨꯔꯗ ꯂꯩꯔꯤꯕ ꯅꯨꯄꯤꯁꯤꯡꯒꯤ ꯁ꯭ꯇꯦꯇꯁꯁꯦ ꯀꯃꯥꯏꯅ ꯑꯣꯖꯥꯅ ꯐꯣꯡꯗꯣꯛꯄꯤꯅꯤꯡꯉꯤ, ꯑꯗꯨꯒ ꯃꯍꯥꯛꯅ ꯐꯣꯡꯗꯣꯛꯂꯤꯕ ꯋꯥꯐꯝ ꯑꯁꯤꯗꯅ ꯀꯔꯤ ꯋꯥꯐꯝ ꯊꯝꯕꯤꯅꯤꯡꯉꯤ? ꯍꯣꯏ, ꯍꯟꯗꯛ ꯄꯥꯡꯊꯣꯛꯈꯤꯕ ꯏꯟꯇꯔꯅꯦꯁꯅꯦꯜ ꯋꯨꯃꯦꯟ ꯗꯦ ꯀꯣ, ꯍꯣꯏ꯫ ꯑꯩꯈꯣꯏꯒꯤ ꯃꯥꯂꯦꯝꯒꯤ ꯂꯩꯕꯥꯛꯁꯤꯡꯒꯤ ꯃꯐꯝꯗ ꯄꯥꯡꯊꯣꯛꯏ, ꯑꯗꯨꯕꯨ ꯃꯅꯤꯄꯨꯔꯗꯁꯨ ꯑꯩꯈꯣꯏꯒꯤ ꯄꯥꯡꯊꯣꯛꯏ꯫ ꯑꯣꯅꯔꯦꯕꯜ ꯑꯩꯈꯣꯏꯒꯤ ꯆꯤꯐ ꯃꯤꯅꯤꯁꯇꯔꯅ ꯂꯨꯆꯤꯡꯉꯒ ꯄꯥꯡꯊꯣꯛꯏ꯫ ꯑꯗꯨꯒꯨꯝꯕ ꯃꯤꯐꯝ ꯑꯗꯨꯗ ꯑꯩꯈꯣꯏꯒꯤ ꯅꯥꯎꯔꯤꯌꯥ ꯄꯥꯈꯪꯂꯥꯛꯄ ꯀꯣ, ꯍꯣꯏ꯫ ꯀꯟꯁꯇꯤꯇ꯭ꯋꯦꯟꯁꯤꯒꯤ, ꯑꯦꯁꯦꯝꯕ꯭ꯂꯤ ꯀꯟꯁꯇꯤꯇ꯭ꯋꯦꯟꯁꯤꯒꯤ ꯑꯩꯈꯣꯏꯒꯤ ꯃꯤꯌꯥꯝꯒꯤ ꯃꯤꯍꯨꯠ ꯑꯣꯏꯔꯤꯕ ꯑꯩꯈꯣꯏꯒꯤ ꯁꯣꯔꯥꯏꯁꯦꯝ ꯀꯦꯕꯤ ꯑꯣꯅꯔꯦꯕꯜ ꯀꯣ, ꯍꯣꯏ꯫ ꯃꯥ ꯃꯁꯥꯃꯛꯁꯨ ꯁꯔꯨꯛ ꯌꯥꯏ, ꯅꯨꯡꯉꯥꯏ꯫ ꯑꯗꯨꯒꯨꯝꯕ ꯏꯟꯇꯔꯅꯦꯁꯅꯦꯜ ꯋꯨꯃꯦꯟ ꯗꯦꯗ ꯅꯨꯄꯤꯒꯤ ꯃꯤꯍꯨꯠꯁꯤꯡꯅ ꯌꯥꯎꯔꯒ ꯁꯔꯨꯛ ꯌꯥꯕ, ꯑꯗꯨꯒ ꯑꯗꯨꯗ ꯃꯥꯅ ꯃꯥꯒꯤ ꯄꯨꯛꯅꯤꯡꯗ ꯐꯥꯎꯔꯤꯕ ꯋꯥꯐꯝ ꯀꯌꯥ ꯑꯗꯨ ꯃꯥꯅ ꯐꯣꯡꯗꯣꯛꯄ ꯑꯃ ꯇꯧꯕ ꯍꯥꯏꯕꯁꯦ ꯌꯥꯝꯅ ꯑꯩꯈꯣꯏꯒꯤ ꯊꯥꯒꯠꯅꯤꯡꯉꯥꯏ ꯑꯣꯏꯌꯦꯕ꯫ ꯑꯗꯨꯕꯨ ꯑꯩꯅ ꯍꯥꯏꯖꯅꯤꯡꯕꯗꯤ ꯑꯩꯈꯣꯏꯒꯤ ꯅꯨꯄꯤꯒꯤ ꯑꯋꯥꯕꯗꯤ ꯑꯩꯈꯣꯏ ꯅꯨꯄꯤꯅ ꯈꯪꯒꯅꯦꯕ꯫ ꯃꯅꯤꯄꯨꯔꯗ ꯂꯩꯔꯤꯕ ꯅꯨꯄꯤꯒꯤ ꯑꯣꯏꯔꯤꯕ ꯄꯨꯟꯁꯤ ꯃꯍꯤꯡ ꯊꯥꯛꯁꯦ ꯀꯔꯝꯕ ꯐꯤꯕꯝꯗ ꯂꯩꯔꯤ ꯍꯥꯏꯕꯁꯦ MLA, ꯑꯩꯈꯣꯏꯒꯤ ꯑꯣꯅꯔꯦꯕꯜ MLA ꯀꯦꯕꯤ ꯈꯪꯉꯝꯒꯅꯤ꯫ ꯃꯅꯤꯄꯨꯔꯗ ꯅꯨꯄꯤꯁꯤꯡꯁꯦ ꯀꯔꯝꯕ ꯊꯥꯛꯇ ꯂꯩꯔꯤꯒꯦ? ꯅꯨꯄꯤꯒꯤ ꯁꯤꯟꯐꯝ ꯀꯅꯥꯅ ꯃꯨꯟꯕꯤꯈ꯭ꯔꯦ? ꯍꯥ? ꯃꯅꯤꯄꯨꯔꯗ ꯅꯨꯄꯤꯒꯤ ꯁꯤꯟꯐꯝꯁꯤ ꯑꯩꯈꯣꯏꯒꯤ ꯀꯅꯥꯅ ꯃꯨꯟꯕꯤꯈ꯭ꯔꯦ? ꯑꯩꯈꯣꯏ ꯚꯥꯔꯠ ꯂꯩꯉꯥꯛꯅ ꯕꯦꯇꯤ ꯕꯆꯥꯑꯣ, ꯕꯦꯇꯤ ꯄꯔꯥꯑꯣꯅ ꯍꯥꯏꯅ ꯇꯧꯕꯗꯣ, ꯑꯗꯨ ꯃꯄꯨꯡ ꯐꯥꯅ ꯑꯩꯈꯣꯏ ꯆꯠꯂꯒ ꯉꯝꯃꯤꯕ꯭ꯔꯥ? ꯑꯗꯒꯤ ꯅꯨꯄꯤꯗ ꯃꯤꯑꯣꯠ ꯃꯤꯅꯩ ꯃꯌꯥꯝ ꯑꯃ ꯆꯠꯊꯔꯤꯕ ꯃꯇꯝ ꯑꯁꯤꯗ ꯃꯇꯝ ꯆꯥꯅ ꯑꯩꯈꯣꯏꯒꯤ ꯂꯩꯉꯥꯛꯅ, ꯑꯗꯒꯤ ꯑꯥꯏꯟ ꯂꯩꯔꯤꯕ ꯂꯩꯉꯥꯛ, ꯆꯠꯂꯤꯕ ꯂꯩꯕꯥꯛꯅꯤ, ꯔꯨꯜꯁ ꯑꯣꯐ ꯂꯣ ꯆꯠꯂꯤꯕ ꯂꯩꯕꯥꯛꯅꯤ ꯍꯥꯏꯗꯅ ꯊꯦꯡꯅꯕ ꯉꯝꯗꯅ, ꯑꯗꯨꯒꯤ ꯑꯥꯏꯟꯒꯤ ꯃꯇꯨꯡ ꯏꯟꯅ ꯆꯩꯔꯥꯛ ꯄꯤꯕ ꯉꯝꯕꯒꯤ ꯊꯕꯛꯇꯨ ꯂꯧꯈꯠꯄ ꯉꯝꯈ꯭ꯔꯥ ꯍꯥꯏꯕꯁꯦ MLA ꯑꯩꯈꯣꯏ ꯑꯣꯅꯔꯦꯕꯜ KB ꯃꯁꯥꯃꯛꯅ ꯈꯪꯉꯝꯒꯅꯤ꯫ ꯈꯨꯗꯝ ꯑꯣꯏꯅ ꯍꯥꯏꯕ ꯃꯇꯝꯗ, 2023ꯒꯤ ꯃꯦ 3ꯗꯒꯤ ꯆꯨꯔꯆꯥꯟꯄꯨꯔꯗ ꯏꯄꯤꯁꯦꯟꯇꯔ ꯑꯣꯏꯔꯒ ꯊꯣꯛꯂꯛꯈꯤꯕ ꯑꯗꯨꯒꯨꯝꯕ ꯏꯔꯥꯡ ꯑꯗꯣ BJPꯒꯤꯀꯣ ꯂꯩꯉꯥꯛꯀꯤ ꯃꯇꯝꯗꯅꯤ꯫ ꯑꯗꯨꯗ ꯏꯟꯖꯤꯟ ꯅꯝꯕꯔ 1 ꯑꯩꯈꯣꯏꯒꯤ ꯗꯤꯜꯂꯤꯒꯤ BJPꯒꯤ ꯂꯩꯉꯥꯛ, ꯑꯗꯒꯤ ꯏꯟꯖꯤꯟ ꯅꯝꯕꯔ 2 ꯃꯅꯤꯄꯨꯔ ꯂꯩꯉꯥꯛ ꯍꯥꯏꯔꯝꯕꯅꯤ꯫ ꯑꯗꯨꯒꯨꯝꯕ ꯑꯩꯈꯣꯏꯒꯤ ꯏꯟꯖꯤꯟ ꯅꯝꯕꯔ 1, 2ꯒꯤ ꯂꯩꯉꯥꯛꯇꯨꯅ ꯑꯗꯨꯝꯕꯒꯤ ꯇꯦꯔꯣꯔꯤꯁꯁꯤꯡꯁꯤꯅ ꯃꯩ ꯊꯥꯗꯅ ꯇꯥꯟꯅꯔꯛꯄ ꯃꯌꯥꯝꯗꯣ ꯑꯗꯣ ꯂꯥꯛꯅꯕ ꯑꯗꯣ ꯑꯩꯈꯣꯏ ꯀꯟꯇ꯭ꯔꯣꯜ ꯇꯧꯕ ꯉꯝꯈꯤꯗ꯭ꯔꯕꯅꯤ꯫ ꯑꯗꯨꯅꯅꯦ ꯅꯨꯄꯤ ꯀꯌꯥ ꯀꯌꯥ ꯑꯗꯒꯤ ꯃꯌꯥꯝ ꯀꯌꯥ ꯀꯌꯥ ꯑꯋꯥ ꯑꯅꯥ ꯅꯪꯗꯅ ꯂꯩꯔꯤꯕꯅꯤ꯫ ꯑꯗꯨ ꯃꯇꯝ ꯑꯗꯨꯗ, ꯑꯗꯨꯗꯒꯤ ꯃꯅꯨꯡꯗ ꯈ꯭ꯋꯥꯏꯗꯒꯤ ꯍꯦꯟꯅ ꯄꯟꯕ ꯌꯥꯕ ꯃꯐꯝꯗ ꯑꯩꯈꯣꯏꯒꯤ ꯀꯩꯅꯣꯗ, ꯖꯤꯔꯤꯕꯥꯝꯒꯤ ꯆꯥꯀꯨꯔꯥꯙꯣꯔꯗꯀꯣ, ꯄꯤꯛꯏꯕ ꯊꯥꯗꯛꯀꯤ ꯑꯉꯥꯡ ꯑꯍꯨꯝꯒ ꯅꯨꯄꯤ ꯑꯍꯨꯝꯒ ꯅꯩꯈꯥꯏꯕꯤꯗꯅ, ꯏꯖꯠ ꯃꯥꯡꯍꯟꯕꯤꯗꯅ ꯂꯣꯏ ꯇꯧꯔꯀꯥꯟꯗ ꯃꯣꯏꯁꯦ ꯕꯔꯥꯛ ꯇꯨꯔꯦꯟꯗ ꯊꯥꯗꯔꯛꯈꯤꯕꯅꯦꯕ꯫ ꯍꯣꯏ꯫ ꯃꯇꯝ ꯑꯗꯨꯗ ꯑꯩꯈꯣꯏꯒꯤ ꯑꯣꯏꯔꯤꯕ, ꯑꯩꯈꯣꯏꯒꯤ ꯃꯤꯌꯥꯝꯒꯤ ꯃꯤꯍꯨꯠ ꯑꯣꯏꯔꯕ MLA KB, ꯑꯗꯒꯤ ꯑꯩꯈꯣꯏ ꯏꯇꯩꯃ ꯑꯩꯈꯣꯏꯒꯤ ꯅꯂꯤꯅꯤ, ꯑꯗꯩ ꯑꯣꯂꯤꯁ, ꯑꯗꯒꯤ ꯅꯦꯝꯆꯥ ꯀꯤꯞꯖꯦꯟ, ꯀꯦꯃꯤꯌꯣ ꯍꯣꯡꯆꯤꯟ ꯀꯥꯏꯅ ꯃꯣꯏ ꯂꯩꯔꯤꯕ꯫ ꯃꯣꯏ ꯃꯌꯥꯝꯁꯤꯡꯅ ꯆꯠꯊꯔꯤꯕ ꯃꯌꯥꯝ ꯄꯨꯝꯅꯃꯛꯇꯣ ꯑꯃꯠꯇ ꯑꯣꯏꯅ ꯑꯩꯈꯣꯏꯒꯤ ꯍꯥꯏꯕ ꯉꯝꯗꯦ ꯃꯣꯏꯅ꯫ ꯍꯥ? ꯅꯨꯡꯉꯥꯏꯇꯕ, ꯚꯥꯔꯠꯀꯤ ꯄ꯭ꯔꯥꯏꯝ ꯃꯤꯅꯤꯁꯇꯔ ꯅꯨꯡꯉꯥꯏꯇꯕ ꯐꯣꯡꯗꯣꯛꯈꯤꯗꯦ꯫ ꯑꯗꯨ ꯇꯧꯗꯦ꯫ ꯃꯣꯏꯅꯁꯨ ꯑꯗꯨꯛ ꯅꯨꯄꯤꯒꯤꯗꯃꯛꯇ ꯑꯩꯈꯣꯏ ꯂꯩꯔꯤ ꯈꯣꯠꯂꯤ ꯍꯥꯏꯕ ꯋꯥꯗꯣ ꯍꯥꯏꯕ ꯉꯝꯗꯦꯕ꯫ ꯍꯣꯏ꯫ ꯌꯦꯡꯕꯤꯌꯨ, ꯁꯤ ꯌꯦꯡꯉꯣꯕ꯫ ꯑꯗꯨꯅ ꯍꯧꯖꯤꯛꯀꯤ ꯅꯨꯄꯤꯕꯨ ꯗꯣꯃꯦꯁꯇꯤꯛ ꯚꯥꯏꯑꯣꯂꯦꯟꯁꯇ ꯂꯩꯔꯕ, ꯀꯣ, ꯂꯩꯔꯕ, ꯑꯗꯒꯤ ꯍꯧꯖꯤꯛ ꯍꯧꯖꯤꯛ ꯃꯅꯤꯄꯨꯔꯗ ꯄꯟꯅꯤꯡꯗꯕꯗ ꯍꯧꯖꯤꯛ ꯑꯩꯈꯣꯏ ꯃꯁꯥ ꯃꯁꯥꯅ ꯑꯩꯈꯣꯏ ꯀꯃꯔꯁꯤꯌꯦꯜ ꯁꯦꯛꯁ ꯋꯥꯔꯀꯔ ꯍꯥꯏꯔꯦꯀꯣ, ꯃꯁꯥꯅ ꯃꯁꯥꯕꯨ ꯇꯧ ꯁꯦꯟꯗꯥꯟ ꯂꯝꯕꯤ ꯆꯠꯆꯕ ꯍꯥꯏꯕꯁꯦ ꯑꯗꯨꯛꯀꯤ ꯃꯇꯤꯛ 2000ꯒꯤ ꯃꯔꯛꯇ ꯂꯩꯔꯦꯅ ꯍꯥꯏꯔꯤꯕꯅꯦꯕ꯫ ꯅꯨꯄꯤ ꯀꯌꯥ ꯑꯃ ꯑꯩꯈꯣꯏꯒꯤ ꯗꯣꯃꯦꯁꯇꯤꯛ, ꯑꯩꯈꯣꯏꯒꯤ ꯍꯦꯜꯄꯔ ꯑꯣꯏꯗꯅ ꯃꯤꯒꯤ ꯃꯌꯨꯝꯗ ꯆꯥꯛ ꯊꯣꯡꯗꯅ ꯆꯠꯇꯅ ꯌꯥꯎꯔꯤ, ꯀꯣꯟꯆꯥꯛ ꯊꯤꯕ ꯆꯠꯇꯅ ꯌꯥꯎꯔꯤ, ꯑꯗꯒꯤ ꯑꯩꯈꯣꯏꯒꯤ ꯆꯦꯛꯀꯣꯟ ꯀꯌꯥꯗꯀꯣ ꯑꯩꯈꯣꯏꯒꯤ ꯇꯧꯗꯅ ꯆꯦꯛ ꯍꯣꯟꯗꯅ ꯑꯃ ꯇꯧꯗꯅ ꯌꯥꯎꯔꯤ꯫ ꯑꯗꯒꯤ ꯅꯨꯄꯤ ꯑꯩꯈꯣꯏꯒꯤ ꯑꯣꯏꯔꯤꯕ ꯑꯩꯈꯣꯏꯒꯤ ꯁꯤ ꯑꯩꯈꯣꯏꯒꯤ ꯏꯁꯇ꯭ꯔꯤꯠ ꯚꯦꯟꯗꯔ ꯃꯌꯥꯝ ꯑꯃꯀꯣ ꯒꯥꯔꯤ ꯒꯨꯔꯨꯡ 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 ꯆꯦꯜꯂꯤꯕ ꯃꯐꯝ ꯑꯗꯨꯗ ꯃꯁꯥ ꯊꯥꯛ ꯉꯝꯅꯕꯒꯤ ꯐꯝꯃꯤꯅꯦ꯫ ꯄꯨꯂꯤꯁꯅ ꯂꯥꯎ ꯈꯣꯠꯇꯅ ꯍꯣꯡꯗꯣꯛꯇꯅ ꯀꯧꯈꯥꯏꯗꯅ ꯇꯥꯟꯊꯣꯛꯄꯤꯔꯤꯕ꯫ ꯑꯗꯣ ꯃꯣꯏꯒꯤꯗꯃꯛꯇ ꯉꯁꯤ ꯐꯥꯎꯕ ꯅꯨꯄꯤꯒꯤ MLAꯁꯤꯡ ꯃꯔꯛꯇ ꯄꯨꯈꯠꯇꯅ ꯃꯣꯏꯒꯤꯗꯃꯛꯇ ꯀꯩꯊꯦꯜ ꯑꯃ ꯁꯥꯕ ꯉꯝꯃꯝꯕ꯭ꯔꯥ? ꯅꯨꯄꯤꯒꯤ ꯐꯤꯁꯥ ꯀꯣꯟꯒꯤ ꯃꯈꯣꯜ ꯂꯦꯞꯈ꯭ꯔꯦ ꯀꯣ꯫ ꯃꯄꯥꯟꯒꯤ ꯂꯣꯏ ꯃꯍꯨꯠ ꯁꯤꯟꯈ꯭ꯔꯦ꯫ ꯍꯥꯏꯗꯤ ꯃꯣꯏꯒꯤꯗꯤ ꯀꯔꯤ ꯀꯔꯤꯒꯤ ꯃꯣꯏꯒꯤ ꯈꯨꯠꯁꯨꯃꯟ ꯀꯔꯤ ꯀꯔꯤ ꯇꯧꯕ ꯃꯣꯏ ꯐꯪꯅꯕ ꯂꯩꯔꯤꯒꯦꯕ? ꯉꯁꯤꯕꯨ ꯁꯦꯟꯁꯪ ꯑꯃꯗ ꯅꯨꯄꯤ 15 ꯆꯪꯉꯀꯥꯟꯗ ꯑꯩꯈꯣꯏꯒꯤ ꯐꯤ ꯁꯨꯕ ꯌꯥꯕꯒꯤ ꯂꯩꯔꯕ꯭ꯔꯥꯕ? ꯅꯨꯄꯤ ꯍꯥꯏꯕꯁꯤ ꯏꯃꯥꯅꯤꯅꯦ꯫ ꯅꯨꯄꯤꯁꯤ ꯏꯃꯥꯅꯦꯕ꯫ ꯈꯨꯟꯅꯥꯏꯁꯤꯒꯤ ꯌꯥꯡꯂꯦꯟ ꯁꯔꯨꯅꯦ꯫ ꯑꯗꯨꯅ ꯍꯥꯏꯔꯤꯅꯦ, ꯑꯐꯕ ꯅꯨꯄꯥꯒꯤ ꯃꯔꯨꯝꯗ ꯑꯐꯕ ꯅꯨꯄꯤ ꯑꯃ ꯂꯦꯞꯄꯤ꯫ ꯍꯦꯛꯇ ꯄ꯭ꯔꯤꯊꯤꯕꯤꯗ ꯐꯥꯎꯔꯤꯕ ꯃꯤ ꯃꯌꯥꯝ ꯄꯨꯝꯅꯃꯛꯇ ꯑꯐꯕ ꯃꯤꯁꯦ ꯃꯃꯥ ꯂꯣꯏ ꯐꯔꯝ, ꯃꯥꯏ ꯅꯨꯄꯤ ꯂꯣꯏꯅ ꯐꯔꯝꯒꯅꯤ꯫ ꯏꯃꯥꯅꯤꯅꯦ, ꯏꯃꯥꯒꯤ ꯄꯤꯄꯨꯅꯨꯗꯒꯤ ꯊꯣꯛꯂꯛꯄ ꯉꯥꯛꯇꯅꯦ ꯑꯩꯈꯣꯏꯅ꯫ ꯑꯗꯨꯕꯨ ꯅꯨꯄꯤꯅ ꯅꯨꯄꯤꯒꯤ ꯑꯗꯨꯗꯤ ꯑꯩꯈꯣꯏꯗꯤ ꯑꯗꯨꯒꯤꯗꯤ ꯈꯪꯗ꯭ꯔꯦꯕ꯫ ꯑꯗꯨꯅ ꯃꯤꯌꯥꯝꯒꯤ ꯂꯨꯆꯤꯡꯕ ꯑꯣꯏꯔꯤꯕꯁꯤꯡ ꯑꯗꯨꯒꯤ ꯑꯣꯏꯔꯤꯕ ꯀꯥꯡꯕꯨꯗ ꯇꯥꯍꯩꯗꯕ ꯇꯥꯅꯤꯡꯗꯕ ꯋꯥ ꯀꯌꯥ ꯑꯃ ꯇꯥꯕ ꯉꯝꯃꯤ, ꯂꯩꯔꯤꯅꯦꯀꯣ꯫ ꯑꯗꯨꯅ ꯑꯩꯈꯣꯏꯒꯤ ꯅꯨꯄꯤꯅ ꯍꯧꯖꯤꯛ ꯃꯅꯤꯄꯨꯔꯗ ꯑꯣꯏꯔꯤꯕ ꯅꯨꯄꯤꯒꯤ ꯐꯤꯕꯝꯁꯦ ꯀꯔꯤꯅꯣ ꯍꯥꯏꯕꯁꯤ ꯌꯥꯝ ꯃꯨꯟꯅ ꯈꯪꯒꯗꯕꯅꯤ꯫ ꯌꯥꯝꯅ ꯅꯨꯄꯤꯒꯤ ꯐꯤꯕꯝꯗ ꯑꯩꯈꯣꯏ ꯊꯥꯛꯁꯦ ꯌꯥꯝ ꯍꯟꯊꯅ ꯂꯩꯈ꯭ꯔꯕꯅꯤ꯫ ꯅꯨꯄꯤꯒꯤ ꯑꯣꯏꯅ ꯂꯩꯔꯤꯕ ꯋꯨꯃꯦꯟ ꯀꯃꯤꯁꯟ ꯀꯥꯏ ꯍꯥꯏꯔꯤꯕꯁꯦ ꯃꯃꯤꯡꯒꯤ ꯑꯣꯏꯅ ꯊꯝꯕꯤꯕꯒꯤ ꯐꯤꯕꯝꯗ ꯂꯩꯔꯝꯕ ꯂꯩ꯫ ꯄꯥꯞ ꯆꯥꯎꯅ ꯃꯥꯒꯤ ꯂꯩꯐꯝ ꯊꯣꯛꯄ ꯏꯁꯇꯦꯡ ꯂꯩꯍꯟꯒꯗꯕꯅꯤ꯫ ꯑꯗꯨ ꯐꯖꯅ ꯇꯧꯒꯗꯕꯅꯤ꯫ ꯍꯦꯛꯇ ꯅꯨꯄꯤꯒꯤ ꯑꯣꯏꯕ, ꯑꯗꯒꯤ ꯈꯨꯗꯝ ꯑꯣꯏꯅ ꯍꯥꯏꯕꯗ ꯁꯔꯀꯥꯔꯒꯤ ꯑꯣꯏꯔꯤꯕ ꯍꯥꯏ ꯁ꯭ꯀꯨꯜ ꯑꯃ ꯐꯥꯎꯗ ꯑꯗꯨꯗ ꯆꯪꯉꯒ ꯌꯦꯡꯕ, ꯅꯨꯄꯤ ꯅꯨꯄꯥ ꯀꯣ-ꯏꯗꯨꯀꯦꯁꯟ ꯇꯝꯕ ꯑꯃꯗ ꯊꯝꯕꯗ ꯅꯨꯄꯤꯒꯤ ꯑꯣꯏꯕ ꯄ꯭ꯔꯥꯏꯚꯦꯠꯀꯤ ꯇꯣꯏꯂꯦꯠ, ꯌꯨꯔꯤꯅꯦꯜ ꯑꯃꯐꯥꯎ ꯊꯝꯕꯤꯗꯕ ꯂꯩꯔꯤꯑꯕ꯫ ꯌꯦꯡꯉꯣꯕ, ꯁꯤ ꯌꯦꯡꯉꯨꯅꯦ꯫ ꯅꯨꯄꯤꯒꯤ ꯍꯧꯖꯤꯛꯄꯨ ꯏꯝꯐꯥꯜ ꯃꯅꯨꯡꯁꯤꯗ ꯂꯩꯔꯤꯕꯁꯤꯗ ꯑꯁꯤꯗ ꯌꯨꯔꯤꯅꯦꯜ ꯑꯗꯩ ꯇꯣꯏꯂꯦꯠ ꯐꯥꯎꯕꯗ ꯑꯩꯈꯣꯏꯒꯤ ꯏꯃꯥ ꯀꯩꯊꯦꯜ ꯉꯔꯥꯡ ꯉꯥꯛꯇ ꯅꯠꯇ꯭ꯔꯣ? ꯂꯩꯇꯦ, ꯌꯦꯡꯉꯣꯕ꯫ ꯆꯥꯛꯂꯤ ꯐꯤꯅꯤꯗ ꯂꯝꯕꯤ ꯊꯠꯂꯒ ꯌꯣꯜꯂꯤꯗꯨꯗꯤ, ꯄꯣꯠ ꯆꯩ ꯃꯌꯥꯝ ꯌꯣꯜꯂꯤꯗꯨꯗꯤ, ꯑꯝꯇ ꯂꯩꯕꯤꯌꯨ, ꯑꯝꯇ ꯂꯩꯕꯤꯌꯨ ꯍꯥꯏꯅ꯫ ꯁꯤ ꯅꯨꯄꯤ ꯌꯦꯡꯉꯨꯅꯦ꯫ ꯔꯤꯂꯤꯐ ꯀꯦꯝꯞꯇ ꯂꯩꯔꯤꯕ ꯑꯩꯈꯣꯏꯒꯤ ꯅꯨꯄꯤ ꯃꯌꯥꯝ ꯄꯨꯝꯅꯃꯛꯅ IDP ꯃꯌꯥꯝꯅ ꯀꯞꯇꯅ ꯊꯣꯛꯂꯛꯇꯅ ꯑꯩꯈꯣꯏꯕꯨ ꯀꯩꯗꯧꯕ ꯍꯜꯍꯟꯒꯗꯒꯦ ꯍꯥꯏꯕꯗ, ꯃꯣꯏ ꯅꯨꯄꯤꯒꯤ MLA ꯑꯣꯏꯔꯤꯕ ꯃꯣꯏꯅꯁꯨ ꯑꯆꯧꯕ ꯔꯣꯜ ꯂꯧꯔꯀꯥꯟꯗ ꯀꯩꯗꯧꯕ ꯉꯝꯒꯦ? ꯑꯗꯨꯅ ꯅꯨꯄꯤꯒꯤ ꯐꯤꯕꯝꯁꯤ ꯑꯩꯈꯣꯏꯒꯤ ꯌꯦꯡꯉꯨ, ꯑꯩꯈꯣꯏ ꯁꯥꯟꯅꯕꯗ ꯌꯦꯡꯉꯨꯅ, ꯑꯥꯔꯠ ꯑꯦꯟ ꯀꯜꯆꯔꯗꯀꯣ, ꯁꯥꯟꯅꯕꯗ ꯑꯗꯒꯤ ꯇꯧꯕ ꯃꯌꯥꯝꯗ ꯅꯨꯄꯤ ꯃꯌꯥꯝꯅ ꯄꯨꯈꯠꯂꯛꯏꯕ, ꯑꯣꯂꯦꯝꯄꯤꯌꯥꯟ ꯊꯣꯛꯂꯛꯏꯕ, ꯑꯗꯒꯤꯀꯣ ꯖꯒꯣꯏ ꯏꯁꯩ ꯊꯥꯡ ꯇꯥꯗ ꯑꯁ ꯂꯣꯏꯔꯦꯅꯦ ꯑꯩꯈꯣꯏꯒꯤ ꯃꯅꯤꯄꯨꯔꯒꯤ ꯑꯩꯈꯣꯏ ꯅꯨꯄꯤ ꯏꯃꯥ ꯑꯣꯏꯕ ꯃꯌꯥꯝꯁꯦ꯫ ꯑꯗꯨ ꯍꯧꯖꯤꯛ ꯂꯥꯏꯔꯤꯛ ꯍꯩꯕꯤ ꯑꯗꯒꯤ ꯏꯗꯨꯀꯦꯁꯅꯤꯁ ꯑꯗꯒꯤ ꯂꯩꯔꯤꯕꯀꯣ, ꯑꯗꯨ ꯃꯌꯥꯝ ꯂꯩꯔꯦ, ꯑꯦꯀꯥꯗꯃꯤꯛ ꯁꯥꯟꯗ ꯅꯨꯄꯤ ꯌꯥꯝꯅ ꯌꯥꯎꯔꯤ ꯌꯥꯎꯔꯤ ꯈꯣꯠꯂ ꯂꯣꯏꯅ ꯂꯩꯔꯤꯑꯕ꯫ ꯑꯗꯨꯅ ꯃꯣꯏꯒꯤ ꯃꯔꯛꯇꯒꯤꯗꯤ ꯑꯩꯈꯣꯏꯒꯤ ꯅꯨꯄꯤ ꯁꯤꯠ 60 ꯂꯩꯔꯤꯕꯁꯤꯗꯒꯤ ꯅꯨꯄꯤ ꯃꯣꯏ ꯃꯔꯤ ꯃꯉꯥꯗꯤ, ꯃꯣꯏ ꯃꯉꯥ ꯅꯠꯇ꯭ꯔꯥ? ꯃꯣꯏ ꯀꯥꯔꯛꯏꯕꯀꯣ꯫ ꯃꯣꯏ ꯃꯁꯦꯟꯁꯦ ꯆꯞ ꯃꯥꯟꯅꯅ ꯎꯅꯔꯀꯥꯟꯗ, ꯑꯩꯈꯣꯏ ꯃꯁꯦꯟ ꯎꯅꯔꯀꯥꯟꯗ ꯃꯥꯅ ꯀꯦꯕꯤꯅꯁꯨ ꯑꯩꯈꯣꯏ ꯑꯣꯂꯤꯁꯀ ꯅꯦꯝꯆꯥ ꯀꯤꯞꯖꯦꯟꯒꯀꯣ, ꯀꯤꯝꯌꯣ ꯀꯩ ꯅꯠꯇ꯭ꯔꯥ? ꯍꯣꯏ꯫ ꯃꯣꯏꯁꯤ ꯎꯅꯗꯅ, ꯏꯆꯦ ꯃꯟꯗꯂꯤꯅꯤ, ꯃꯣꯏ ꯃꯌꯥꯝ ꯐꯝꯃꯤꯟꯅꯗꯅ, ꯃꯣꯏ ꯅꯨꯄꯤ ꯀꯩꯗꯧꯁꯤꯒꯦ ꯍꯥꯏꯅ, ꯃꯣꯏ ꯃꯁꯦꯟꯁꯨ ꯎꯅꯔꯀꯥꯟꯗ ꯃꯅꯤꯄꯨꯔꯗ ꯁꯥꯟꯇꯤ ꯄꯨꯔꯛꯅꯕ, ꯅꯨꯄꯤꯒꯤ ꯐꯤꯕꯝ ꯐꯒꯠꯅꯕ ꯋꯥ ꯈꯟꯅꯕ ꯉꯝꯗꯦꯕ꯫ ꯑꯗꯨꯅ ꯑꯩꯈꯣꯏꯒꯤ ꯏꯟꯇꯔꯅꯦꯁꯅꯦꯜ ꯗꯦ, ꯑꯩꯈꯣꯏꯒꯤ ꯋꯨꯃꯦꯟ ꯗꯦ ꯍꯥꯏꯕꯗꯨꯗ ꯂꯥꯛꯄ ꯃꯇꯝꯗꯗꯤ ꯑꯩꯈꯣꯏꯅ ꯑꯗꯨꯅ ꯑꯗꯨ ꯇꯧꯏ, ꯑꯃ ꯇꯧꯏꯅ ꯑꯩꯈꯣꯏ ꯉꯥꯡꯕꯗꯨꯒꯤꯗꯤ ꯌꯥꯝ ꯐꯩ, ꯊꯥꯒꯠꯅꯤꯡꯉꯥꯏꯅꯤ꯫ ꯉꯥꯡꯊꯣꯛꯈꯤꯕ ꯋꯥꯗꯣ ꯄꯥꯁꯇꯅ ꯀꯔꯤꯅꯣ? ꯍꯧꯈꯤꯕꯗ ꯅꯣꯏꯅ ꯀꯔꯤ ꯑꯣꯏꯅ ꯌꯦꯡ ꯂꯩ? ꯄ꯭ꯔꯖꯦꯟꯗꯅ ꯑꯩꯈꯣꯏꯒꯤ ꯍꯧꯖꯤꯛ ꯀꯩꯗꯧꯔꯤ? ꯅꯨꯄꯤꯒꯤ ꯐꯤꯕꯝ ꯐꯅꯕ꯫ ꯐ꯭ꯌꯨꯆꯔꯗꯅ ꯅꯨꯄꯤꯒꯤ ꯐꯤꯕꯝ ꯐꯒꯠꯅꯕ ꯅꯣꯏꯅ ꯀꯔꯤ ꯌꯥꯠꯂꯝꯒꯗꯧꯔꯤ ꯍꯥꯏꯕꯗꯣ ꯊꯕꯛꯅ ꯇꯥꯛꯑꯣꯕ ꯍꯥꯏꯗꯤ꯫ ꯑꯗꯩ ꯍꯥꯏꯔꯤꯕ ꯃꯌꯥꯝꯗꯣ ꯑꯥꯏꯗꯤꯌꯦꯜ ꯋꯨꯃꯦꯟ ꯑꯣꯏꯍꯜꯂꯣꯕ꯫ ꯑꯐꯕ ꯅꯨꯄꯤꯅꯤ ꯃꯣꯏꯗ ꯑꯥꯏꯗꯤꯌꯦꯜꯗꯤ ꯁꯦꯡꯈ꯭ꯔꯕ ꯂꯝꯆꯠ ꯁꯥꯖꯠ ꯃꯑꯣꯡ ꯑꯃ, ꯃꯄꯨꯔꯣꯏꯕ ꯅꯤꯡꯕ, ꯂꯩꯀꯥꯏ ꯑꯗꯒꯤ ꯃꯌꯥꯝ ꯅꯨꯡꯁꯤꯕ ꯃꯃꯥ ꯑꯃ ꯑꯣꯏꯕ ꯅꯨꯄꯤꯅꯤ꯫ ꯍꯦꯛꯇ ꯀꯣꯟꯁꯤꯜꯂꯤ ꯃꯌꯥꯝꯕꯨ꯫ ꯍꯦꯛꯇ ꯑꯥꯏꯗꯤꯌꯦꯜ ꯑꯣꯏꯕꯅꯤ ꯍꯥꯏꯕꯗꯣ ꯑꯩꯈꯣꯏꯒꯤ ꯑꯣꯏꯔꯕ ꯅꯨꯄꯤꯁꯦ ꯑꯣꯏꯍꯟꯕꯤꯌꯣꯕ꯫ MLA ꯑꯣꯏꯔꯤꯕ ꯃꯌꯥꯝꯁꯤ ꯃꯣꯏꯒꯤ ꯇꯝꯖꯒꯦꯕ꯫ ꯄꯨꯔꯥ ꯑꯩꯈꯣꯏ ꯀꯔꯞꯁꯟ ꯐ꯭ꯔꯤꯅꯤ ꯃꯣꯏꯗꯀꯣ, ꯍꯥ? ꯑꯗ ꯑꯩꯈꯣꯏꯒꯤ ꯒꯦꯃꯔ ꯋꯥꯔꯜꯗ ꯂꯩꯇꯦꯀꯣ꯫ ꯑꯆꯝꯕ ꯐꯤꯖꯦꯠ, ꯑꯆꯝꯕ ꯆꯥꯛꯆꯥ, ꯃꯤꯌꯥꯝꯕꯨ ꯍꯦꯛ ꯇꯧꯁꯤꯟꯕ, ꯑꯩꯈꯣꯏꯒꯤ ꯃꯥꯒꯤ ꯇꯝꯄꯥꯛꯇ ꯃꯃꯥꯅ ꯃꯆꯥ ꯄꯝꯕꯗꯣ, ꯑꯗꯨꯃꯥꯏꯅ ꯂꯣꯏꯅ ꯉꯥꯛꯇꯅꯤ꯫ ꯑꯉꯛꯄꯅꯤ ꯑꯩꯈꯣꯏ ꯃꯅꯤꯄꯨꯔꯒꯤ ꯅꯨꯄꯤ MLAꯁꯤꯡ ꯑꯁꯤꯗꯤꯀꯣ, ꯍꯥꯏꯕꯒꯤ ꯃꯑꯣꯡꯗ ꯑꯃꯨꯛꯇ ꯇꯔꯪ ꯇꯔꯪ ꯊꯕꯛꯅ, ꯍꯥ, ꯊꯥꯗꯅ ꯊꯋꯥꯟꯅ ꯉꯥꯟꯕꯒꯨꯝ, ꯅꯨꯃꯤꯠꯅ ꯉꯥꯟꯕꯒꯨꯝ ꯃꯣꯏ ꯉꯥꯜꯍꯜꯂꯒ, ꯏꯃꯥꯅꯤ, ꯑꯁꯦꯡꯕ ꯑꯥꯏꯗꯤꯌꯦꯜ ꯑꯗꯨꯅꯤ ꯍꯥꯏꯕꯗꯣ, ꯅꯦꯄꯣꯂꯤꯌꯟ ꯕꯣꯅꯥꯄꯥꯔꯠꯅ ꯍꯥꯏꯕꯗꯣ, ꯑꯩꯉꯣꯟꯗ ꯏꯃꯥ ꯄ꯭ꯔꯤꯊꯤꯕꯤ ꯖꯣꯏ ꯇꯧꯒꯦ ꯍꯥꯏꯕꯗꯣ, ꯅꯥꯎꯁꯨꯝ ꯍꯥꯏꯔꯤꯕ ꯈꯨꯠꯁꯤ ꯄ꯭ꯔꯤꯊꯤꯕꯤ ꯁꯥꯁꯟ ꯇꯧꯔꯤꯕꯁꯦ ꯑꯅꯤ ꯍꯥꯏꯕꯗꯣ, ꯑꯗ ꯑꯉꯥꯡ ꯑꯃ ꯍꯨꯝ ꯍꯨꯝ ꯍꯥꯏꯅ ꯁꯦꯝꯃꯤꯕꯁꯦ, ꯃꯃꯥꯅ ꯁꯦꯝꯃꯤꯁꯦ ꯑꯔꯥꯏꯕ ꯅꯠꯇꯦꯕ꯫ ꯑꯐꯕ ꯑꯉꯥꯡ ꯑꯣꯏꯅꯕ, ꯑꯗꯨꯅ ꯄ꯭ꯔꯤꯊꯤꯕꯤ ꯁꯥꯁꯟ ꯇꯧꯕꯒꯤ ꯑꯗꯨꯒ ꯑꯉꯥꯡ ꯑꯃꯅꯦꯕ꯫ ꯑꯐꯕ ꯏꯃꯥ ꯍꯥꯏꯗꯤ ꯑꯥꯏꯗꯤꯌꯦꯜ ꯃꯥꯗꯔ ꯍꯥꯏꯁꯤꯅꯤꯅꯦ꯫ ꯏꯃꯥ ꯍꯥꯏꯁꯤꯅꯦꯕ꯫ ꯑꯗꯨꯅ ꯀꯞꯄꯗꯁꯨ ꯀꯩꯅꯣ, "ꯕꯕꯥ" ꯍꯥꯏꯅ ꯀꯞꯇꯦꯅ, "ꯏꯃꯥ" ꯍꯥꯏꯅ ꯀꯞꯄꯦꯕ꯫ ꯍꯣꯏ꯫ ꯑꯗ ꯑꯩꯈꯣꯏꯒꯤ ꯃꯥꯗꯔꯂꯦꯟ ꯍꯥꯏꯔꯤꯅꯦꯀꯣ, ꯐꯥꯗꯔꯂꯦꯟ ꯍꯥꯏꯕꯁꯨ ꯂꯩꯔꯦꯅꯀꯣ꯫ ꯁꯤ ꯏꯃꯥ ꯂꯩꯕꯥꯛ ꯍꯥꯏꯔꯤꯁꯤꯅꯦꯕ꯫ ꯑꯗꯨꯅ ꯑꯩꯈꯣꯏꯒꯤ ꯅꯍꯥꯟ ꯉꯥꯡꯕꯤꯈꯤꯕ ꯑꯩꯈꯣꯏꯒꯤ ꯏꯟꯇꯔꯅꯦꯁꯅꯦꯜ ꯋꯨꯃꯦꯟ ꯗꯦꯗ ꯑꯩꯈꯣꯏꯒꯤ ꯑꯣꯅꯔꯦꯕꯜ ꯑꯩꯈꯣꯏꯒꯤ MLA, ꯑꯩꯒꯤꯗꯤ ꯀꯩꯅꯣꯅꯤꯍꯦ, ꯑꯩꯈꯣꯏꯗꯤ ꯀꯦꯟꯗ꯭ꯔꯅꯤꯅꯦ, ꯅꯧꯂꯦꯟ ꯂꯥꯛꯄꯝ ꯀꯦꯟꯗ꯭ꯔꯗꯣ, ꯑꯗꯨꯒꯤ ꯃꯅꯨꯡꯗ ꯂꯩꯖꯔꯤꯕ ꯑꯗꯨꯒꯨꯝꯕ ꯑꯩꯁꯨ ꯀꯩꯅꯣꯅꯤꯅꯦ, ꯑꯩꯈꯣꯏ ꯚꯣꯇꯔ ꯑꯃꯅꯤꯅꯦ꯫ ꯑꯗꯨꯅꯦ ꯑꯩꯁꯨ ꯇꯥꯖꯩ, ꯑꯩꯁꯨ꯫ ꯑꯩ ꯈꯕꯔ, ꯑꯩꯈꯣꯏꯒꯤ ꯄꯥꯎꯆꯦ ꯇꯧꯖꯔꯛꯄꯁꯦꯀꯣ, ꯆꯍꯤ 45ꯃꯨꯛ ꯇꯧꯖꯔꯛꯄꯁꯦ, ꯍꯣꯏ꯫ ꯎꯖꯩ꯫ ꯑꯗꯨ ꯉꯥꯏꯍꯥꯛ ꯇꯥꯕ ꯌꯥꯝ ꯅꯨꯡꯉꯥꯏ꯫ ꯑꯩꯈꯣꯏꯒꯤ ꯑꯣꯅꯔꯦꯕꯜ ꯑꯃꯨꯛ ꯍꯥꯏꯖꯒꯦ, ꯑꯣꯅꯔꯦꯕꯜ ꯍꯥꯏꯖꯒꯦ, ꯑꯣꯅꯔꯦꯕꯜ ꯑꯩꯈꯣꯏꯒꯤ SKBꯅ ꯉꯥꯡꯕ ꯇꯥꯏ, ꯌꯥꯝ ꯅꯨꯡꯉꯥꯏ꯫ ꯃꯥꯅ ꯉꯥꯡꯕꯁꯤꯡꯗꯣ, ꯃꯥꯅ ꯉꯥꯡꯈꯤꯕ ꯋꯥꯐꯝꯁꯤꯡ ꯑꯗꯣ ꯊꯕꯛ ꯑꯣꯏꯅ ꯄꯥꯡꯊꯣꯛꯅꯕꯀꯣ ꯍꯣꯠꯅꯕꯤꯌꯨ꯫ ꯃꯃꯥꯡꯗꯅ ꯀꯔꯤ ꯑꯣꯏꯅ ꯑꯩꯅ ꯅꯨꯄꯤꯒꯤꯗꯃꯛꯇ ꯌꯥꯏꯐꯅꯕ, ꯅꯨꯄꯤꯒꯤ ꯑꯋꯥ ꯑꯅꯥ ꯇꯥꯔꯛꯄꯗ ꯑꯩꯅ ꯆꯣꯡꯊꯣꯛꯑꯒ ꯀꯩꯗꯧꯕ ꯂꯦꯞꯈ꯭ꯔꯒꯦ ꯍꯥꯏ꯫ ꯑꯗꯣ ꯍꯧꯖꯤꯛ ꯍꯧꯖꯤꯛ ꯃꯇꯝꯗ ꯌꯦꯡꯉꯨ, ꯍꯥꯏꯖꯅꯤꯡꯕꯗꯤ MLAꯁꯤꯡꯒꯤ ꯃꯃꯥꯡꯗ ꯑꯩꯈꯣꯏ ꯀꯩꯅꯣꯒꯤ, ꯀꯩꯅꯣ, ꯖꯣꯕ ꯀꯥꯔꯗ ꯍꯥꯏꯅ ꯑꯃ ꯂꯩꯗꯅ, ꯍꯣꯏ꯫ ꯖꯣꯕ ꯀꯥꯔꯗꯀꯤ ꯊꯕꯛ ꯁꯨꯕ ꯃꯌꯥꯝ ꯆꯍꯤ ꯑꯃꯒꯤ ꯅꯨꯃꯤꯠ 100ꯅꯤ ꯊꯕꯛ ꯁꯨꯒꯗꯕꯅꯤ ꯍꯥꯏꯕꯁꯤꯗ, ꯖꯣꯕ ꯀꯥꯔꯗꯀꯤ ꯊꯕꯛ ꯁꯨꯕ ꯃꯌꯥꯝꯁꯦ MLAꯁꯤꯡꯒꯤ ꯃꯃꯥꯡꯗ ꯖꯣꯕ ꯀꯥꯔꯗ ꯁꯨꯔꯤꯕ ꯑꯩꯈꯣꯏꯒꯤ ꯊꯕꯛ ꯁꯨꯕ ꯅꯨꯄꯤꯁꯤꯡ ꯃꯌꯥꯝꯁꯤꯅ ꯌꯥꯎꯔꯒ ꯌꯣꯠꯄꯥꯛ ꯊꯥꯡꯖꯧ ꯄꯥꯏꯔꯒ ꯑꯥꯏꯕ꯭ꯔꯨ ꯌꯦꯛꯑꯒ ꯊꯣꯛꯂꯛꯑꯒꯅ ꯐꯣꯇꯣ ꯅꯝꯃꯀꯥꯟꯗ ꯊꯥꯒꯠꯂꯒ ꯊꯕꯛ ꯁꯨꯗꯦꯅ ꯆꯠꯈꯤꯌꯦ꯫ ꯑꯗꯨ ꯍꯩꯅꯕꯤ ꯑꯃ ꯂꯩꯔꯦ꯫ ꯕ꯭ꯂꯣꯛꯀꯤ ꯑꯣꯏꯔꯤꯕ ꯑꯣꯐꯤꯁꯥꯔꯁꯤꯡ ꯑꯗꯒꯤ MLA ꯃꯌꯥꯝ ꯄꯨꯝꯅꯃꯛꯅ ꯑꯔꯥꯟꯕ ꯊꯕꯛ ꯇꯧꯔꯦ, ꯊꯕꯛ ꯁꯨꯅꯤꯡꯗꯕ ꯂꯥꯟꯅ ꯂꯧꯗꯣꯔꯦ ꯍꯥꯏꯕ ꯇꯥꯔꯒꯗ MLA ꯑꯃꯠꯇꯅ ꯃꯣꯏ ꯃꯌꯥꯝꯗꯣ ꯄꯥꯅꯤꯁ ꯇꯧꯅꯤ, ꯗꯟꯗꯤ ꯄꯤꯒꯅꯤ ꯑꯥꯏꯟꯒꯤ ꯃꯇꯨꯡ ꯏꯟꯅ ꯍꯥꯏꯕ ꯉꯝꯗꯦꯕ꯫ ꯑꯗꯨ ꯍꯥꯏꯔꯨꯔꯒ ꯚꯣꯠ ꯐꯪꯉꯣꯏ ꯊꯥꯗꯔꯛꯎꯔꯦꯅ꯫ ꯑꯗ ꯑꯔꯥꯟꯕ ꯃꯌꯥꯝ ꯄꯨꯝꯅꯃꯛꯁꯦ ꯂꯣ ꯃꯦꯀꯔ ꯑꯣꯏꯔꯤꯕ ꯑꯩꯈꯣꯏ MLAꯁꯤꯡꯒꯤ ꯃꯃꯥꯡꯗ ꯂꯣꯏ ꯇꯧꯍꯜꯂꯦꯕ꯫ ꯉꯁꯥꯏꯅ ꯀꯣꯟꯕꯁꯤꯗ ꯑꯩꯈꯣꯏꯒꯤ ꯖꯣꯕ ꯀꯥꯔꯗ ꯁꯨꯔꯤꯅꯤ ꯍꯥꯏ ꯆꯠꯄ ꯃꯇꯝꯁꯤꯗ ꯐꯣꯇꯣ ꯁꯦꯁꯟ ꯃꯈꯤ ꯁꯦꯝꯃ ꯂꯥꯛꯑꯅꯤ, ꯊꯥꯡꯒꯣꯜ ꯑꯃ ꯄꯥꯏꯔꯅꯤ, ꯊꯥꯡꯖꯧ ꯑꯃ ꯄꯥꯏꯔꯅꯤ, ꯄꯔꯦꯡ ꯄꯔꯦꯡ ꯂꯦꯞꯄꯅꯤ꯫ ꯕ꯭ꯂꯣꯛ ꯗꯤꯕꯂꯞꯃꯦꯟ ꯑꯣꯐꯤꯁꯥꯔ ꯂꯩꯔꯤꯕ ꯑꯇꯩ ꯃꯌꯥꯝ, ꯄꯟꯆꯥꯌꯠꯀꯤ ꯂꯩꯔꯤꯕ ꯃꯔꯤ ꯂꯩꯔꯤꯕ ꯄꯨꯂꯞ ꯃꯣꯏꯅ ꯌꯥꯔꯦ꯫ ꯐꯣꯡꯅ ꯁꯒꯨꯟ ꯇꯧꯔꯦ꯫ ꯑꯗꯨ ꯈꯪꯅ ꯈꯪꯅ ꯂꯣ ꯃꯦꯀꯔ ꯑꯣꯏꯔꯤꯕ MLA ꯈꯪꯅ ꯈꯪꯅ ꯑꯗꯨ ꯆꯣꯡꯊꯣꯛꯄ ꯉꯝꯗꯦ꯫ ꯑꯗꯨꯅꯗꯤ ꯑꯥꯏꯗꯦꯜ MLA ꯑꯣꯏꯔꯤꯕ꯭ꯔꯥ, ꯑꯥꯏꯟꯕꯨ ꯑꯩꯈꯣꯏꯒꯤ ꯏꯀꯥꯏ ꯈꯨꯝꯅꯕ MLA ꯑꯣꯏꯔꯤꯕ꯭ꯔꯥ ꯍꯥꯏꯕꯁꯤ ꯃꯁꯛ ꯇꯥꯛꯏ꯫ ꯑꯗꯨꯅ ꯍꯥꯏꯔꯤꯕ ꯊꯕꯛ ꯑꯁꯦ ꯑꯗꯨꯝ ꯑꯩꯈꯣꯏꯒꯤ ꯅꯨꯄꯤ MLAꯁꯤꯡ ꯂꯩꯔꯤꯕ ꯃꯌꯥꯝ, ꯑꯇꯩ ꯃꯌꯥꯝ ꯑꯩꯈꯣꯏ ꯄꯟꯆꯥꯌꯠꯀꯨꯝꯕ ꯑꯗꯨꯝ ꯊꯣꯛꯏꯕ꯫ ꯑꯁꯤꯃꯛꯁꯤ ꯌꯥꯔꯣꯏꯅ ꯅꯣꯡꯃꯇ MLA ꯑꯝꯇ ꯍꯥꯏ ꯆꯣꯡꯊꯣꯛ ꯍꯥꯏꯔꯣ, ꯈꯨꯕꯥꯛ ꯈꯨꯒꯦ, ꯃꯅꯥ ꯄꯤꯒꯦ꯫ ꯅꯪꯗꯅꯤ ꯑꯆꯨꯝꯕ ꯊꯕꯛ ꯇꯧꯕ MLA, ꯁꯤ ꯇꯧꯕ ꯌꯥꯗꯦ꯫ ꯑꯗꯨꯕꯨ ꯊꯕꯛ ꯖꯣꯕ ꯀꯥꯔꯗ ꯁꯨꯔꯦ ꯆꯠꯂꯒ ꯊꯕꯛ ꯁꯨꯗꯅ ꯐꯣꯇꯣ ꯀꯥꯞꯄꯒ ꯐꯣꯇꯣ ꯅꯝꯃꯒ ꯍꯜꯂꯛꯏꯅꯦ ꯌꯦꯡꯉꯨꯅꯦ꯫ ꯑꯗꯨꯁꯨ ꯃꯔꯤ ꯂꯩꯅꯕ ꯃꯦꯝꯕꯔꯁꯤꯡ ꯑꯇꯩ ꯃꯌꯥꯝꯁꯨ ꯁꯔꯨꯛ ꯌꯥꯔꯤꯕ꯫ ꯑꯗꯨꯒꯤ ꯄꯥꯎꯗꯣ ꯀꯅꯥꯅ ꯇꯥꯔꯤ? ꯕ꯭ꯂꯣꯛ ꯗꯤꯕꯂꯞꯃꯦꯟ ꯑꯣꯐꯤꯁꯥꯔ ꯀꯣ, ꯑꯗꯒꯤ ꯂꯣꯏ ꯃꯔꯤ ꯂꯩꯅꯕ ꯇꯥꯔꯤ, ꯑꯗꯒꯤ MLA ꯇꯥꯔꯤ, MLAꯒꯤ ꯊꯣꯡꯒꯥꯟ ꯃꯌꯥꯗ ꯑꯗꯨꯋꯥꯏꯗ ꯐꯣꯇꯣ ꯁꯦꯁꯟ ꯇꯧꯕ ꯃꯇꯝꯗ ꯀꯔꯤꯝꯇ ꯍꯥꯏꯗꯦꯕ꯫ ꯍꯦ, ꯂꯥꯜꯂꯤ, ꯑꯩ ꯂꯩ, ꯑꯩꯁꯦ ꯂꯣ ꯃꯦꯀꯔꯅꯤ, ꯑꯩꯅ ꯁꯦꯝꯕꯤꯕꯅꯤ, ꯑꯩꯈꯣꯏ ꯃꯥꯡꯗ ꯁꯨꯃꯥꯏꯅ ꯊꯕꯛ ꯁꯨ ꯍꯥꯏꯕꯗ ꯍꯥꯏꯕ ꯉꯝꯗꯦꯕ꯫ ꯑꯗꯨꯅꯗꯤ ꯕꯥꯕꯥ ꯕ꯭ꯔꯦꯛꯁꯤꯞ ꯍꯥꯏꯗꯣ, ꯍꯦꯞ ꯑꯦꯅꯤ ꯋꯨꯜ ꯑꯗꯨꯗ ꯂꯣꯏ ꯂꯩꯔꯦꯕ꯫ ꯑꯁꯨꯃꯥꯏꯅ ꯂꯩꯉꯥꯛ ꯉꯥꯛꯄ ꯇꯧꯕꯤꯒꯅꯨ꯫ ꯑꯗꯨꯅ ꯑꯩꯈꯣꯏꯒꯤ MLA KBD ꯃꯔꯩꯕꯥꯛ ꯅꯨꯡꯁꯤꯕ, ꯑꯗꯨ ꯅꯨꯄꯤꯕꯨ ꯌꯥꯝ ꯅꯨꯡꯁꯤꯕꯅꯦꯅ ꯍꯥꯏꯖꯔꯤ, ꯍꯥꯏꯔꯤꯀꯣ꯫ ꯑꯗꯨꯅ ꯅꯨꯡꯁꯤꯕꯤꯌꯨ꯫ ꯑꯗꯣ MLA KBꯅ ꯍꯤꯡꯉꯤꯕ ꯄꯨꯟꯁꯤ ꯃꯍꯤꯡꯀꯣ, ꯋꯥꯠꯇ ꯄꯥꯗꯕ ꯂꯩꯔꯤꯕ ꯑꯩꯈꯣꯏꯒꯤ ꯂꯩꯔꯤꯕ ꯃꯌꯥꯝ ꯄꯨꯝꯅꯃꯛ ꯑꯩꯈꯣꯏꯒꯤ ꯅꯤꯡꯊꯧ ꯀꯣꯟꯗ ꯂꯩꯕꯗꯧꯅꯀꯣ, ꯅꯨꯡꯉꯥꯏꯅ ꯂꯩꯖꯔꯤꯕ ꯃꯤꯀꯞ ꯃꯤꯔꯥꯎꯈꯣꯟ ꯑꯋꯥ ꯑꯅꯥ ꯌꯥꯎꯗ꯭ꯔꯤꯕ ꯑꯗꯨꯃꯥꯏꯅ ꯃꯅꯤꯄꯨꯔꯒꯤ ꯅꯨꯄꯤ ꯃꯌꯥꯝꯁꯤꯡꯁꯨ ꯌꯥꯎꯍꯟꯕꯤꯒꯅꯨ꯫ ꯃꯋꯥ ꯃꯄꯨꯔꯣꯏꯕ ꯃꯆꯥ ꯃꯁꯨ ꯀꯥꯏꯅꯍꯟꯕꯤꯒꯅꯨ, ꯃꯤꯠꯀꯤ ꯄꯤ ꯇꯥꯍꯟꯕꯤꯒꯅꯨ꯫ ꯅꯨꯄꯤꯕꯨ ꯀꯣ, ꯋꯨꯃꯦꯟ ꯑꯦꯝꯄꯥꯋꯔꯃꯦꯟ, ꯅꯨꯄꯤꯗ ꯁꯛꯇꯤ ꯄꯤꯕ, ꯅꯨꯄꯤꯗ ꯐꯪꯐꯝ ꯊꯣꯛꯄ ꯃꯌꯥꯝ ꯄꯤꯔꯤꯕ, ꯚꯥꯔꯠꯀꯤ ꯄ꯭ꯔꯥꯏꯝ ꯃꯤꯅꯤꯁꯇꯔꯅ ꯂꯥꯎꯔꯤꯕ ꯕꯦꯇꯤ ꯕꯆꯥꯑꯣ, ꯕꯦꯇꯤ ꯄꯔꯥꯑꯣ ꯍꯥꯏꯔꯤꯕꯗꯣ ꯆꯞ ꯆꯥꯅ ꯑꯩꯈꯣꯏ ꯑꯗꯨ ꯐꯪꯍꯟꯅꯕ ꯍꯣꯠꯅꯕꯤꯌꯨ꯫ ꯉꯥꯡꯊꯣꯛꯈꯤꯕ ꯋꯥꯗꯣ, ꯅꯤꯡꯊꯧꯅ ꯉꯥꯡꯕ ꯋꯥ ꯂꯩꯕꯥꯛ ꯃꯈꯥ ꯇꯥꯍꯩꯗꯦ ꯍꯥꯏꯕ, ꯊꯛꯇ ꯀꯥꯍꯩꯗꯦ ꯍꯥꯏꯕꯗꯣ, ꯑꯗꯨꯅ ꯑꯩꯈꯣꯏ MLA, ꯑꯩꯈꯣꯏꯒꯤ ꯑꯣꯅꯔꯦꯕꯜ MLAꯅ, ꯀꯦꯕꯤꯅ ꯍꯥꯏꯈꯤꯕ ꯋꯥꯗꯣ ꯂꯩꯕꯥꯛ ꯃꯈꯥ ꯇꯥꯍꯟꯕꯤꯒꯅꯨ꯫ ꯊꯕꯛ ꯑꯣꯏꯅ ꯄꯥꯡꯊꯣꯛꯄꯤꯌꯨ꯫ ꯑꯥꯏꯗꯤꯌꯦꯜ MLA ꯅꯨꯄꯤ ꯑꯗꯣ ꯑꯣꯏꯍꯟꯕꯤꯌꯨ꯫ ꯍꯔꯥꯎꯖꯒꯦ꯫ ꯑꯩꯈꯣꯏꯒꯤ ꯑꯗꯨꯒ ꯀꯦꯟꯗ꯭ꯔꯒꯤ ꯑꯩꯈꯣꯏꯒꯤ ꯚꯣꯇꯔ ꯑꯃꯅꯤ ꯀꯥꯏꯅ ꯑꯩꯈꯣꯏꯁꯨ ꯆꯥꯎꯊꯣꯛꯅ ꯑꯩꯈꯣꯏꯒꯤ ꯍꯤꯡꯖꯒꯦ꯫ ꯃꯤꯌꯥꯝ ꯃꯃꯥꯡꯗ ꯑꯩꯈꯣꯏꯒꯤ MLAꯗꯤ ꯀꯌꯥꯗ ꯐꯈ꯭ꯔꯕꯅꯣ ꯍꯥꯏꯕꯗꯣ ꯏꯆꯤꯟ ꯄꯦꯟꯅ ꯍꯥꯏꯖꯒꯦ ꯍꯥꯏꯕꯁꯦ ꯑꯩ ꯍꯥꯏꯖꯒꯦ꯫ ꯍꯣꯏ, ꯊꯥꯒꯠꯆꯔꯤ ꯑꯣꯖꯥ꯫ ꯑꯣꯖꯥꯅ ꯃꯃꯜ ꯌꯥꯝꯂꯕ ꯋꯥꯐꯝ ꯀꯌꯥ ꯑꯃꯁꯨ ꯊꯝꯕꯤꯔꯦ꯫ ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯊꯧꯔꯝ ꯑꯁꯤꯗ ꯁꯔꯨꯛ ꯌꯥꯕꯤꯗꯨꯅ ꯃꯄꯨꯡ ꯐꯥꯍꯟꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ ꯑꯣꯖꯥ꯫ ꯃꯅꯤꯄꯨꯔꯒꯤ ꯑꯍꯥꯟꯕ ꯅ꯭ꯌꯨꯔꯣ ꯄꯦꯁꯦꯟꯠꯁꯤꯡꯒꯤ ꯑꯃꯠꯇ ꯉꯥꯏꯔꯕ specialise hospital, Neuro Emergency Trauma NET Multi Speciality Hospital, ꯁꯤꯡꯖꯃꯩ ꯃꯊꯛ ꯇꯣꯡꯊꯥꯝ ꯂꯩꯀꯥꯏꯗ ꯍꯥꯡꯗꯣꯛꯆꯔꯦ꯫ ꯍꯣꯁꯄꯤꯇꯥꯜ ꯑꯁꯤꯅ ꯃꯔꯨꯑꯣꯏꯅ BP stroke, brain tumour, ꯂꯝꯕꯤꯒꯤ ꯈꯨꯗꯣꯡꯊꯤꯕ, spinal disc prolapse, spinal tumour ꯑꯃꯗꯤ ꯃꯥꯏꯒ꯭ꯔꯦꯟꯅꯆꯤꯡꯕ ꯂꯥꯌꯦꯡꯂꯤ꯫ ꯍꯣꯁꯄꯤꯇꯥꯜ ꯑꯁꯤꯗ ꯅ꯭ꯌꯨꯔꯣꯒꯤ ꯂꯥꯌꯦꯡꯕꯗ ꯆꯪꯕ ꯑꯐꯕ ꯃꯈꯜꯒꯤ ꯈꯨꯠꯁꯨ ꯈꯨꯠꯂꯥꯏ ꯑꯃꯗꯤ ꯃꯦꯁꯤꯟ ꯃꯔꯥꯡ ꯀꯥꯏꯅ ꯂꯩ꯫ ꯃꯁꯤꯅ ꯀꯣꯛꯀ ꯃꯔꯤ ꯂꯩꯅꯕ ꯇꯣꯉꯥꯟ ꯇꯣꯉꯥꯟꯕ ꯃꯈꯜꯒꯤ ꯑꯅꯥꯕꯁꯤꯡ ꯅꯤꯡꯊꯤꯅ ꯂꯥꯌꯦꯡꯂꯤ꯫ ꯂꯝꯗꯝ ꯑꯁꯤꯗ ꯅ꯭ꯌꯨꯔꯣ ꯁꯔꯖꯟ ꯌꯥꯝꯅ ꯇꯥꯡꯅ ꯂꯩꯕ ꯃꯔꯝꯅ ꯆꯤꯡ ꯑꯃꯗꯤ ꯑꯔꯥꯞꯄ ꯃꯐꯝꯗꯒꯤ ꯂꯥꯛꯄ ꯑꯅꯥꯕꯁꯤꯡ ꯅ꯭ꯌꯨꯔꯣ ꯁꯔꯖꯟ ꯎꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯃꯁꯤꯗꯁꯨ ꯅꯠꯇꯅ ꯃꯇꯝ ꯊꯦꯡꯊꯅ ꯑꯅꯥꯕ ꯂꯥꯌꯦꯡꯕꯅ ꯃꯔꯝ ꯑꯣꯏꯔꯒ ꯈꯨꯗꯣꯡꯊꯤꯕ ꯀꯌꯥꯁꯨ ꯃꯥꯌꯣꯛꯅꯔꯤ꯫ ꯃꯁꯤ ꯄꯨꯝꯅꯃꯛꯇꯒꯤ ꯈꯔꯗ ꯑꯣꯏꯔꯕꯁꯨ ꯀꯟꯅꯅꯕ ꯗꯥꯛꯇꯔ ꯄ꯭ꯔꯀꯤꯟꯁꯟ ꯁꯤꯡ, MCS Neurosurgery, AIIMS New Delhiꯅ ꯃꯁꯥꯃꯛꯀꯤ ꯍꯣꯁꯄꯤꯇꯥꯜ ꯑꯁꯤꯗ ꯄꯨꯡ 24 ꯂꯩꯗꯨꯅ ꯑꯅꯥꯕꯁꯤꯡ ꯂꯥꯌꯦꯡꯂꯤ꯫ ꯍꯣꯁꯄꯤꯇꯥꯜ ꯑꯁꯤꯗ ꯑꯇꯥꯕ ꯃꯃꯜꯗ ꯂꯥꯌꯦꯡꯕꯇ ꯅꯠꯇꯅ OPD, general ꯑꯃꯗꯤ ICU bed, operation, medicine, X-ray ꯑꯃꯗꯤ ꯂꯦꯕꯀ ꯃꯔꯤ ꯂꯩꯅꯕꯁꯤꯡꯗꯁꯨ ꯑꯇꯥꯕ ꯃꯃꯜꯗ ꯐꯪꯍꯜꯂꯤ꯫ ꯉꯁꯤꯃꯛ ꯂꯦꯡꯁꯤꯟꯕꯤꯔꯛꯎ ꯑꯃꯗꯤ ꯈꯨꯗꯣꯡꯆꯥꯕꯁꯤꯡ ꯑꯁꯤ ꯂꯧꯕꯤꯌꯨ꯫ ꯍꯦꯟꯅ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯇꯦꯂꯤꯐꯣꯟ ꯅꯝꯕꯔ 7005534166 ꯅꯠꯇ꯭ꯔꯒ 8974572154ꯗ ꯄꯥꯎ ꯐꯥꯎꯕꯤꯔꯛꯄ ꯌꯥꯒꯅꯤ꯫ ꯅꯣꯔꯠ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯗꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯗꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office North East Window TV Building, ꯍꯠꯇꯥ, new Checkon ꯔꯣꯗꯇ ꯂꯦꯡꯁꯤꯟꯕꯤꯔꯛꯎ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫